ꯂꯥꯛꯂꯦ, ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯏꯟꯁꯄꯦꯛꯇꯔ ꯇꯌꯥꯏ ꯇꯥꯕꯤꯔꯤꯕꯁꯤꯡꯕꯨ ꯖꯦꯝꯁ ꯁꯒꯣꯜꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯏꯟꯁꯄꯦꯛꯇꯔ ꯇꯌꯥꯏ ꯁꯟꯗꯣꯛꯆꯔꯤꯕ ꯇꯥꯡꯀꯛ ꯑꯁꯤꯅ ꯃꯤꯌꯥꯝꯗ ꯀ꯭ꯔꯥꯏꯝꯒꯤ ꯑꯦꯋꯥꯔꯅꯦꯁ ꯑꯃꯗꯤ ꯏꯃꯨꯡ ꯃꯅꯨꯡꯒꯤ ꯊꯧꯒꯜꯂꯣꯟ, ꯆꯠꯅꯔꯣꯟ, ꯑꯐ ꯐꯠꯇ ꯀꯌꯥ ꯃꯔꯨꯝ ꯅꯩꯅꯗꯨꯅ ꯃꯤꯌꯥꯝꯗ ꯄꯥꯎꯗꯝꯖꯔꯤ꯫ ꯑꯐꯕꯁꯤꯡ ꯂꯧꯁꯤꯟꯕꯤꯌꯨ, ꯐꯠꯇꯕꯗꯤ ꯅꯥꯀꯟꯗ ꯊꯝꯕꯤꯌꯨ꯫ ꯉꯁꯤꯁꯨ ꯄꯨꯗꯨꯅ ꯂꯥꯛꯆꯔꯤ ꯏꯟꯁꯄꯦꯛꯇꯔ ꯇꯌꯥꯏ 1266ꯁꯨꯕ ꯇꯥꯡꯀꯛ꯫ ꯉꯁꯤꯒꯤ ꯇꯥꯡꯀꯛ ꯑꯁꯤꯒꯤ ꯃꯃꯤꯡ ꯈꯣꯡꯊꯥꯡ ꯑꯃ꯫ ꯀꯔꯝꯕ ꯈꯣꯡꯊꯥꯡ ꯑꯣꯏꯒꯗꯧꯔꯤꯕ? ꯉꯁꯤꯒꯤ ꯑꯍꯥꯟꯕ ꯇꯥꯡꯀꯛꯇ ꯇꯥꯃꯤꯟꯅꯁꯤ, ꯑꯐꯕ ꯂꯧꯁꯤꯟꯃꯤꯟꯅꯁꯤ, ꯐꯠꯇꯕꯗꯤ ꯅꯥꯀꯟꯗ ꯊꯝꯃꯤꯟꯅꯁꯤ꯫ ꯈꯣꯡꯊꯥꯡ ꯑꯃ꯫ ꯍꯧꯒꯠꯇ꯭ꯔꯤꯕ꯭ꯔꯥ? ꯇꯥꯔꯤꯕ꯭ꯔꯣ? ꯇꯥꯔꯦ꯫ ꯍꯧꯒꯠꯂꯦ ꯉꯁꯥꯏꯅ ꯀꯩꯅꯣ꯫ ꯑꯩꯗꯤ ꯆꯥꯒ ꯂꯣꯟꯕ ꯂꯣꯏꯔꯕꯅꯦ꯫ ꯁꯦ, ꯆꯥꯁꯦ ꯊꯛꯆꯜꯂꯣꯁꯦ꯫ ꯁꯥꯔꯝꯈꯤꯅꯤꯗ꯫ ꯌꯥꯝ ꯀꯟꯅ ꯁꯥꯗ꯭ꯔꯕꯅꯦ꯫ ꯑꯩꯅ ꯈꯤꯇꯪ ꯏꯪꯍꯜꯂꯕꯅꯦ꯫ ꯁꯥꯅꯕ ꯑꯃꯨꯛ ꯂꯣꯟꯕ, ꯏꯪꯅꯕ ꯑꯃꯨꯛ ꯂꯣꯟꯕ ꯍꯥꯏꯕꯗꯨꯅꯤꯅꯦ꯫ ꯁꯦ, ꯊꯛꯆꯜꯂꯣ꯫ ꯍꯣꯏ, ꯍꯣꯏ, ꯌꯥꯔꯦꯁꯦ꯫ ꯊꯛꯀꯦꯁꯦ꯫ ꯑꯝꯇꯪ ꯊꯛꯑꯣꯕ꯫ ꯍꯥꯎꯏ ꯍꯥꯎꯇꯦ ꯑꯝꯇ ꯍꯥꯏꯔꯛꯎꯁꯦ꯫ ꯑꯁ, ꯌꯥꯔꯦ, ꯀꯩꯗꯧꯕꯒꯦ? ꯁꯦ, ꯑꯝꯇ ꯊꯛꯑꯣꯕ ꯁꯦ꯫ ꯏꯍꯦ, ꯃꯥꯒꯤ ꯑꯅꯝ ꯀꯟꯕꯤꯁꯦ ꯑꯃꯨꯛ ꯍꯧꯔꯕꯅꯤ꯫ ꯑꯁ, ꯍꯥꯎꯔꯦ, ꯍꯥꯎꯔꯦ꯫ ꯑꯁ, ꯌꯥꯝ ꯍꯥꯎꯈ꯭ꯔꯦ꯫ ꯉꯁꯤꯗꯤ ꯆꯠꯂꯗꯧꯕꯅꯤꯅ ꯍꯌꯦꯡꯗꯒꯤ ꯑꯗꯨꯝ ꯊꯛꯄ ꯐꯪꯉꯔꯣꯏ꯫ ꯑꯩꯗꯤꯅꯦ, ꯅꯪꯒꯤ ꯁꯤꯒꯨꯝꯕ ꯆꯥꯒꯤ ꯃꯍꯥꯎ, ꯅꯪꯒꯤ ꯏꯟꯁꯥꯡꯒꯤ ꯃꯍꯥꯎꯁꯦ ꯑꯩꯗꯤ ꯈꯪꯅꯤꯡꯗ꯭ꯔꯕꯅꯤ꯫ ꯀꯔꯤꯅꯣ ꯍꯥꯏꯗꯨꯕꯣ? ꯏꯟꯁꯥꯡ ꯃꯍꯥꯎ ꯈꯪꯅꯤꯡꯗ꯭ꯔꯦ ꯍꯥꯏꯕꯗꯤ, ꯑꯩꯅ ꯊꯣꯡꯕ ꯆꯥꯅꯤꯡꯗ꯭ꯔꯦ꯫ ꯑꯗꯨ ꯅꯠꯇ꯭ꯔꯕ? ꯑꯗꯨꯒꯤ ꯅꯠꯇꯦꯗ꯫ ꯉꯁꯤꯗꯒꯤꯗꯤ ꯅꯪꯕꯨ ꯊꯥꯗꯣꯛꯂꯒ ꯆꯠꯀꯗꯧꯔꯦ ꯈꯜꯂꯨꯕꯗꯅꯦ, ꯑꯁ, ꯏꯁꯥꯁꯦ ꯇꯨꯝꯐꯝ ꯆꯥꯐꯝꯒ ꯀꯔꯤꯃꯠꯇ ꯈꯪꯕ ꯅꯠꯇꯦꯗ꯫ ꯉꯁꯤꯅ ꯑꯍꯥꯟꯕꯁꯨ ꯅꯠꯇꯕꯗꯨꯕꯨ ꯑꯩꯕꯨ ꯍꯨꯟꯗꯣꯛꯂꯝꯃꯒ ꯆꯠꯈꯠꯂꯛꯏꯁꯦ ꯆꯍꯤ 5-6ꯇꯤ ꯁꯨꯔ ꯃꯥꯜꯂꯦ꯫ ꯈꯪꯍꯧꯗꯦꯀꯣ ꯃꯇꯝꯁꯦ꯫ ꯀꯔꯤꯗꯤ ꯎꯄꯥꯏ ꯂꯩ? ꯊꯕꯛꯁꯦ ꯇꯧꯁꯜꯂꯨꯔꯕꯅꯤꯅ ꯆꯠꯇꯕꯗꯤ ꯌꯥꯗꯦ꯫ ꯅꯪꯕꯨ ꯃꯐꯝ ꯑꯗꯨꯗ ꯄꯨꯕꯁꯨ ꯍꯧꯖꯤꯛꯃꯛꯀꯤꯗꯤ ꯌꯥꯗ꯭ꯔꯦ꯫ ꯑꯗꯣ ꯈꯔ ꯂꯩꯔꯒ ꯄꯨꯕ ꯍꯥꯏꯕꯗꯨꯅꯤ꯫ ꯃꯐꯝ ꯑꯁꯦ ꯚꯔꯥꯅꯤ꯫ ꯑꯗꯨꯒ ꯌꯦꯡꯉꯣ, ꯂꯩꯃꯤꯟꯅꯔꯤꯕ ꯃꯤꯁꯤꯡ ꯑꯁꯤꯅ ꯃꯤꯠ ꯅꯥꯕ ꯊꯕꯛ ꯑꯝꯇ ꯇꯧꯕ ꯌꯥꯕ ꯅꯠꯇꯦꯀꯣ꯫ ꯑꯩ ꯂꯣꯏꯅ ꯈꯪꯉꯤꯕ꯫ ꯉꯁꯤ ꯐꯥꯎꯕꯗ ꯂꯩꯃꯤꯟꯅꯔꯤꯕ ꯃꯌꯥꯝꯁꯤꯅ ꯑꯩꯉꯣꯟꯗ ꯀꯔꯤ ꯃꯤꯠ ꯅꯥꯕꯕꯨ ꯇꯧꯏ ꯍꯥꯏꯗꯅ ꯅꯉꯣꯟꯗ ꯇꯝꯃꯛꯄ ꯌꯥꯎꯔꯒꯦ? ꯑꯗꯨꯕꯨꯗꯤ ꯀꯅꯥꯝꯇ ꯇꯝꯃꯛꯇ꯭ꯔꯤꯗ꯫ ꯁꯤꯗ ꯂꯩꯔꯤꯕꯁꯤꯡ ꯃꯌꯥꯝꯁꯤꯅꯗꯤ ꯉꯁꯤ ꯐꯥꯎꯕ ꯀꯔꯤꯁꯨ ꯍꯥꯏꯔꯛꯇꯦꯗ꯫ ꯑꯗꯨꯒ ꯀꯔꯤ ꯆꯤꯡꯅꯔꯤꯅꯣꯕ? ꯅꯠꯇ꯭ꯔꯒ ꯀꯥ ꯈꯨꯗꯤꯡꯃꯛꯀꯤ ꯅꯣꯏ ꯍꯧꯖꯤꯛꯀꯥꯟꯒꯤ ꯋꯥꯏꯐꯥꯏꯒꯤ ꯀꯦꯃꯦꯔꯥꯗꯣ ꯑꯃꯃꯝ ꯂꯣꯏꯅ ꯄꯥꯜꯂꯒꯦꯔꯥ? ꯑꯩꯅ ꯇꯨꯝꯕ ꯐꯥꯎꯕ ꯂꯣꯏꯅ ꯀꯦꯃꯦꯔꯥ ꯑꯃꯃꯝ ꯄꯥꯜꯂꯗꯤ ꯐꯔꯦꯗꯅ꯫ ꯑꯁ, ꯑꯗꯨꯒꯤ ꯋꯥ ꯅꯠꯇꯦꯗ꯫ ꯑꯩ ꯅꯉꯣꯟꯗ ꯊꯥꯖꯗꯕ ꯀꯔꯤꯁꯨ ꯂꯩꯇꯦ꯫ ꯅꯪꯒ ꯑꯩꯒ ꯅꯨꯡꯁꯤꯅꯗꯨꯅ ꯏꯁꯥ ꯌꯥꯅꯕꯗꯒꯤ ꯃꯐꯝ ꯑꯁꯤꯗ ꯂꯥꯛꯈꯤꯕꯅꯤ꯫ ꯑꯗꯣ ꯑꯩꯁꯨ ꯈꯪꯉꯦ ꯂꯣꯏꯅꯃꯛ꯫ ꯑꯗꯣ ꯌꯨꯝꯒꯤ ꯑꯍꯜ ꯂꯃꯟꯅꯗꯤ ꯌꯥꯕ ꯍꯥꯏꯕꯗꯨꯗꯤ ꯑꯣꯏꯗ꯭ꯔꯦ꯫ ꯑꯁ, ꯌꯥꯔꯦꯁꯦ, ꯇꯣꯛꯑꯁꯤ꯫ ꯃꯇꯝ ꯈꯔ ꯂꯩꯔꯒ ꯑꯗꯨꯝ ꯌꯥꯖꯔꯛꯆꯅꯤ꯫ ꯍꯧꯈ꯭ꯔꯕꯗꯤ ꯂꯣꯏꯅ ꯍꯧꯈ꯭ꯔꯦ꯫ ꯃꯈꯣꯏꯅ ꯄꯥꯝꯗꯦ ꯍꯥꯏꯗꯨꯅꯕꯨ ꯀꯌꯥꯝ ꯀꯨꯏꯅ ꯏꯟꯊꯣꯛꯀꯗꯣꯏꯅꯣ? ꯃꯇꯝ ꯑꯃ ꯁꯣꯏꯗꯅ ꯂꯥꯛꯀꯅꯤ꯫ ꯑꯩꯁꯨ ꯏꯃꯥꯅꯤ ꯏꯄꯥꯅꯤ꯫ ꯑꯩ ꯃꯈꯣꯏꯕꯨꯗꯤ ꯅꯨꯡꯁꯤ꯫ ꯑꯗꯣ ꯑꯩꯕꯨꯗꯤ ꯌꯨꯝꯒꯥꯏꯕꯤꯅꯤ ꯍꯥꯏꯗꯨꯅ ꯁꯣꯏꯗꯅ ꯏꯃꯥꯒ ꯄꯥꯕꯨꯡꯒꯅ ꯍꯥꯏꯔꯝꯃꯅꯤ꯫ ꯀꯔꯤꯒꯤ ꯍꯥꯏꯗꯣꯏꯕ? ꯑꯩꯅ ꯄꯨꯔꯒ ꯆꯠꯈ꯭ꯔꯦ ꯍꯥꯏꯗꯅ ꯁꯣꯏꯗꯅ ꯍꯥꯏꯔꯝꯃꯣꯏꯗ꯭ꯔꯅꯦ? ꯑꯁ, ꯌꯥꯔꯦꯁꯦ, ꯅꯪ ꯆꯥꯁꯦ꯫ ꯁꯦ, ꯄꯨꯁꯜꯂꯣꯁꯦ꯫ ꯑꯩꯅ ꯍꯥꯏꯕꯗꯨꯗꯤ ꯈꯨꯝꯕꯤꯗꯦ꯫ ꯀꯔꯤꯅꯣ ꯈꯨꯝꯗꯣꯏꯕꯣ? ꯑꯍꯜ ꯂꯃꯟꯁꯤꯡꯅ ꯅꯪꯕꯨ ꯌꯨꯝꯒꯥꯏꯕꯤꯅꯤ ꯀꯔꯤꯒꯤ ꯍꯥꯏꯒꯗꯧꯔꯤꯒꯦꯕ? ꯑꯩꯅ ꯅꯪꯕꯨ ꯄꯥꯝꯕꯗꯒꯤ ꯅꯪꯒ ꯑꯩꯒ ꯃꯔꯤ ꯂꯩꯅꯔꯒ ꯏꯁꯥ ꯏꯁꯥ ꯌꯥꯅꯔꯒꯅꯤ꯫ ꯍꯣꯏ, ꯏꯃꯥ ꯄꯥꯕꯨꯡꯅ ꯍꯥꯏꯕ ꯑꯃꯗꯤ ꯂꯩ꯫ ꯑꯩ ꯊꯕꯛ ꯑꯁꯤ ꯍꯦꯛ ꯇꯧꯈꯤꯕ ꯃꯇꯨꯡꯗꯒꯤ ꯃꯈꯣꯏꯅ ꯑꯩꯕꯨ ꯌꯨꯝ ꯄꯥꯟꯕꯗꯨꯗꯤ ꯈꯖꯤꯛꯇꯪ ꯄꯥꯝꯈꯤꯗꯕ꯫ ꯆꯨꯝꯃꯤ꯫ ꯅꯪꯒ ꯑꯩꯒ ꯂꯩꯅꯔꯤꯕ ꯃꯔꯤꯗꯨꯅꯁꯨ ꯑꯩꯅ ꯅꯪꯕꯨ ꯄꯨꯔꯛꯇ꯭ꯔꯕꯗꯤ ꯀꯝꯗꯧꯒꯅꯤ? ꯑꯩ ꯅꯪꯕꯨ ꯅꯨꯡꯁꯤ꯫ ꯅꯪꯒ ꯀꯥꯏꯅꯕꯗꯤ ꯑꯩꯗꯤ ꯈꯛ ꯉꯝꯂꯣꯏ꯫ ꯑꯗꯨꯃꯛꯅ ꯑꯩꯁꯨ ꯈꯣꯡꯊꯥꯡ ꯑꯁꯤ ꯌꯧꯔꯛꯈꯤꯕꯅꯤ꯫ ꯑꯗꯨ ꯋꯥꯔꯤ ꯄꯨꯝꯅꯃꯛꯇꯤ ꯏꯃꯥ ꯍꯣꯏꯅ ꯈꯪꯂꯕꯁꯨ ꯃꯅꯨꯡꯒꯤ ꯋꯥꯗꯤ ꯈꯪꯗꯕꯅꯤꯅ ꯄꯨꯝꯅꯃꯛꯁꯦ ꯑꯩꯅ ꯑꯔꯥꯟꯕ ꯍꯥꯏꯕꯗꯨ ꯑꯗꯨꯃꯛ ꯇꯥꯔꯦ꯫ ꯌꯥꯔꯦ, ꯇꯣꯛꯑꯁꯤ ꯀꯩꯗꯧꯕꯒꯤ? ꯅꯪꯅ ꯂꯥꯟꯕ ꯂꯥꯟꯗꯕꯒꯤ ꯋꯥ ꯅꯠꯇꯦ꯫ ꯊꯣꯛꯈ꯭ꯔꯕꯗꯤ ꯄꯨꯝꯅꯃꯛ ꯊꯣꯛꯈ꯭ꯔꯦ꯫ ꯍꯧꯖꯤꯛ ꯃꯈꯣꯏ ꯑꯁꯥꯎꯕꯒꯤ ꯃꯩꯔꯤꯅ ꯆꯥꯛꯂꯕꯁꯨ ꯃꯇꯝ ꯈꯔ ꯂꯩꯔꯕꯗꯤ ꯁꯣꯏꯗꯅ ꯏꯪꯊꯔꯛꯀꯅꯤ꯫ ꯑꯗꯨꯕꯨ ꯃꯈꯣꯏꯅ ꯋꯥꯔꯧꯈꯤꯕ ꯍꯥꯏꯕꯗꯣ ꯅꯣꯡꯃ ꯅꯤꯅꯤꯗ ꯐꯒꯗꯕ ꯅꯠꯇꯦ꯫ ꯇꯉꯥꯏꯐꯗꯅ ꯑꯩꯁꯨ ꯊꯕꯛ ꯇꯣꯛꯄ ꯌꯥꯗꯦ꯫ ꯐꯤꯕꯝ ꯑꯗꯨꯗ ꯅꯪꯅ ꯌꯨꯝꯗ ꯂꯩꯍꯧꯕ ꯍꯥꯏꯕꯗꯨ ꯃꯗꯨ ꯄꯥꯝꯗꯕꯗꯒꯤꯅꯤ ꯃꯐꯝ ꯑꯁꯤꯗ ꯄꯨꯗꯨꯅ ꯂꯥꯛꯂꯤꯅꯤ꯫ ꯑꯗꯨ ꯁꯤꯗꯒꯤꯗꯤ ꯈꯔ ꯂꯩꯔꯒ ꯏꯃꯥꯈꯣꯏꯒꯤ ꯃꯑꯣꯡ ꯌꯦꯡꯉꯒ ꯌꯨꯝꯗ ꯍꯜꯂꯁꯨ ꯍꯟꯅꯕ ꯇꯧꯁꯤ꯫ ꯑꯩꯁꯨ ꯀꯩꯁꯨ ꯅꯨꯡꯉꯥꯏꯕ ꯅꯠꯇꯦ꯫ ꯏꯃꯥꯒ ꯄꯥꯕꯨꯡꯒ ꯑꯩꯁꯨ ꯅꯨꯡꯁꯤꯔꯤꯕꯅꯤ꯫ ꯑꯩꯈꯣꯏꯅꯤꯒꯤ ꯑꯣꯏꯔꯤꯕ ꯃꯑꯣꯡ ꯃꯇꯧꯁꯤꯗ ꯍꯧꯖꯤꯛꯇꯤ ꯃꯈꯣꯏꯅ ꯄꯦꯟꯕ ꯀꯔꯤꯁꯨ ꯂꯩꯒꯗꯕ ꯂꯩꯇꯦ꯫ ꯌꯥꯔꯦꯁꯦ, ꯑꯩꯁꯨ ꯄꯨꯡ 11ꯒꯤ ꯐ꯭ꯂꯥꯏꯠ꯫ ꯃꯇꯝꯁꯦ ꯈꯤꯇꯪ ꯉꯟꯅ ꯑꯥꯗ ꯌꯧꯁꯟꯗ꯭ꯔꯕꯗꯤ ꯐ꯭ꯂꯥꯏꯠꯀꯤ ꯊꯕꯛꯁꯤꯗꯤꯅꯦ, ꯑꯩꯒꯤꯗꯃꯛꯇ ꯉꯥꯏꯕꯤꯌꯣꯅ ꯀꯩꯁꯨ ꯌꯥꯒꯗꯕ ꯅꯠꯇꯦ꯫ ꯍꯣꯏꯕ, ꯌꯥꯔꯦ꯫ ꯑꯗꯣ ꯑꯩꯅ ꯃꯣꯕꯥꯏꯜꯗ ꯚꯤꯗꯤꯑꯣ ꯑꯃ ꯑꯩ ꯁꯤꯌꯥꯔ ꯇꯧꯈꯤꯕꯗꯣ, ꯅꯪꯅ ꯁꯤꯌꯥꯔ ꯇꯧꯕꯗꯣ ꯎꯔꯦ꯫ ꯑꯗꯣ ꯁꯨꯔꯕꯂꯥ, ꯃꯇꯝꯁꯦ ꯌꯥꯝꯅ ꯐꯠꯇꯦ꯫ ꯍꯧꯖꯤꯛꯀꯥꯟꯁꯦ ꯅꯨꯄꯤ ꯃꯆꯥ ꯏꯟꯈꯠꯂꯛꯂꯤꯕꯁꯤꯡꯅ ꯃꯣꯕꯥꯏꯜꯗ ꯃꯈꯣꯏꯅ ꯖꯒꯣꯏ ꯁꯥꯔ ꯁꯥꯔ ꯊꯥꯒꯠꯄ꯫ ꯐꯖꯕ ꯅꯨꯄꯤ ꯃꯆꯥ ꯑꯃꯅ ꯃꯔꯥꯁꯤ ꯂꯩꯅ ꯐꯅ ꯌꯥꯝꯅ ꯍꯣꯠꯅꯔꯕꯁꯨꯅꯦ, ꯃꯥꯅ ꯆꯦꯛꯁꯤꯟ ꯇꯥꯁꯤꯟꯅ ꯍꯦꯛ ꯃꯥꯅ ꯇꯧꯊꯣꯔꯛꯂꯤꯕ ꯊꯕꯛ ꯑꯗꯨꯗ ꯉꯥꯡꯕ ꯆꯩꯕ ꯀꯔꯤꯒꯨꯝꯕ ꯑꯃꯠꯇ ꯌꯥꯎꯅꯤꯡꯗ꯭ꯔꯕꯁꯨ, ꯃꯁꯛꯇꯅꯤ ꯈꯪꯗꯦ, ꯐꯤꯕꯝꯗꯅꯤ ꯈꯪꯗꯦ, ꯐꯤꯖꯦꯠꯇꯅꯤ ꯈꯪꯗꯦ, ꯇꯧꯊꯣꯔꯛꯂꯤꯕꯗꯨꯗ ꯉꯥꯡꯒꯗꯧꯕꯒꯤ ꯑꯗꯨꯃꯛ ꯂꯩꯔꯕ ꯃꯤ ꯀꯌꯥ ꯃꯔꯨꯝꯅ ꯄꯤꯛ ꯊꯜꯂꯕꯅꯤ꯫ ꯃꯗꯨꯒꯤ ꯃꯊꯛꯇꯨꯗ ꯑꯃꯨꯛ ꯃꯃꯥ ꯃꯄꯥꯅ ꯋꯥꯔꯛꯇꯦ ꯍꯥꯏꯗꯨꯅ ꯑꯃꯕꯨ ꯑꯣꯏꯔꯦ, ꯑꯃꯕꯨ ꯑꯣꯏꯔꯦ, ꯇꯧꯊꯣꯔꯛꯂꯤꯕ ꯊꯕꯛ ꯑꯗꯨꯗ ꯄꯛꯏ ꯄꯛꯇꯦ ꯍꯥꯏꯕꯅꯆꯤꯡꯕ ꯇ꯭ꯔꯣꯜ ꯇꯧꯅꯅꯕ ꯃꯤ ꯄꯨꯝꯅꯃꯛ ꯂꯩꯔꯕꯅꯤ꯫ ꯑꯗꯨꯒ ꯃꯧꯅ ꯑꯃꯨꯛ ꯇꯧꯕꯁꯦ ꯃꯁꯤꯅ ꯑꯃꯨꯛ ꯈꯔ ꯍꯦꯜꯂꯤ꯫ ꯇꯁꯦꯡꯅ ꯍꯥꯏꯔꯕꯗꯤ ꯑꯩꯒꯤꯗꯤ ꯊꯣꯏꯗꯣꯛꯄ ꯀꯔꯤꯁꯨ ꯀꯥꯏꯕ ꯂꯩꯇꯦ꯫ ꯑꯗꯣ ꯑꯩ ꯀꯔꯤꯃꯠꯇ ꯊꯥꯒꯠꯀꯅꯣ ꯍꯥꯏꯔꯕ? ꯌꯨꯝꯁꯤꯗ ꯁꯨꯝ ꯇꯧꯐꯝ ꯈꯪꯗꯕꯒꯤ ꯁꯨꯝ ꯐ꯭ꯔꯦꯟ ꯈꯔ, ꯑꯗꯨꯒ ꯃꯔꯨꯞ ꯃꯄꯥꯡ ꯈꯔ ꯁꯨꯝ ꯀꯝꯄꯦꯅꯤ, ꯍꯥꯏꯕꯗꯤ ꯅꯨꯄꯥ ꯅꯠꯇꯦꯀꯣ, ꯅꯨꯄꯤ ꯏꯃꯥꯟꯅꯕꯤ, ꯃꯈꯣꯏꯗꯒ ꯁꯨꯝ ꯁꯤꯌꯥꯔ ꯇꯧꯕꯒꯤ ꯋꯥꯅꯤ꯫ ꯈꯪꯉꯤ꯫ ꯉꯁꯤ ꯐꯥꯎꯕꯗ ꯅꯪꯅ ꯀꯔꯤꯒꯨꯝꯕ ꯑꯃꯠꯇ ꯑꯔꯥꯟꯕ ꯇꯧꯔꯛꯇ꯭ꯔꯤ꯫ ꯅꯪꯅ ꯀꯔꯤꯒꯨꯝꯕ ꯑꯃꯠꯇ ꯑꯔꯥꯟꯕ ꯇꯧꯔꯣꯏ ꯍꯥꯏꯕ ꯑꯩ ꯈꯪꯉꯤ꯫ ꯀꯩꯁꯨ ꯀꯥꯏꯗꯦ꯫ ꯇꯧꯕꯗꯗꯤꯅꯦ, ꯖꯒꯣꯏ ꯁꯥꯕꯕꯨ ꯑꯣꯏꯔꯣ, ꯏꯁꯩ ꯁꯛꯄꯕꯨ ꯑꯣꯏꯔꯣ, ꯇꯧꯊꯣꯔꯛꯄ ꯃꯇꯝꯗ ꯃꯤꯅ ꯉꯥꯡ ꯆꯩꯗꯅꯕ ꯍꯣꯠꯅꯧ꯫ ꯃꯔꯨꯑꯣꯏꯅ ꯐꯤꯖꯦꯠ ꯆꯥꯛꯆꯥ ꯌꯥꯝꯅ ꯆꯦꯛꯁꯤꯜꯂꯨ꯫ ꯀꯥ ꯍꯦꯟꯅ ꯀꯦꯁꯜꯂꯨꯅꯨ꯫ ꯑꯗꯨꯒ ꯌꯦꯡꯕ ꯌꯥꯕ ꯃꯑꯣꯡꯗ ꯏꯆꯝ ꯆꯝꯅ ꯇꯧꯕꯗꯨꯗꯤ ꯀꯔꯤꯁꯨ ꯀꯥꯏꯗꯦ꯫ ꯐꯔꯦ, ꯊꯦꯡꯈ꯭ꯔꯦ꯫ ꯑꯗꯣ ꯋꯥꯐꯝ ꯑꯃꯇꯪꯗꯤ꯫ ꯀꯔꯤꯅꯣ? ꯀꯩ ꯂꯩꯔꯒꯦ? ꯌꯨꯝ ꯄꯥꯜꯂꯛꯏꯁꯦ ꯐꯅ ꯌꯥꯝ ꯀꯨꯏꯔꯦ꯫ ꯍꯧꯖꯤꯛ ꯐꯥꯎꯕꯗꯤ ꯏꯃꯤꯠꯇ ꯏꯆꯥ ꯑꯃꯐꯥꯎ ꯎꯕ ꯅꯠꯇ꯭ꯔꯤ꯫ ꯑꯗꯨꯅ ꯃꯣꯏ ꯇꯥꯃꯣꯅ ꯑꯩꯒꯤ ꯅꯨꯡꯁꯤꯕꯕꯨ ꯃꯤꯔꯥꯏꯔꯒ, ꯀꯩꯅꯣ ꯅꯪ ꯍꯥꯏꯗꯨꯕꯨ? ꯑꯝꯇ ꯍꯥꯏꯌꯨꯅꯦ꯫ ꯀꯔꯤꯅꯣꯕ ꯅꯪ ꯍꯥꯏꯗꯨ? ꯑꯗꯨꯒꯨꯝꯕ ꯋꯥꯐꯝ ꯑꯃꯇ ꯑꯩꯅ ꯅꯣꯡꯃꯇ ꯅꯉꯣꯟꯗ ꯍꯥꯏꯈꯤꯕ ꯂꯩꯕ꯭ꯔꯣ? ꯍꯥ? ꯀꯔꯤꯒꯤꯅꯣꯕ ꯅꯪꯅ ꯑꯗꯨ ꯋꯥꯐꯝꯗꯣ ꯍꯧꯗꯣꯔꯛꯏꯗꯣ? ꯍꯧꯗꯣꯛꯄ ꯅꯠꯇꯦ꯫ ꯁꯨꯝ ꯅꯩꯅꯕꯅꯦ꯫ ꯑꯉꯥꯡꯗꯨ ꯌꯥꯎꯗ꯭ꯔꯕꯅꯤꯅ ꯑꯃꯨꯛ ꯑꯇꯣꯞꯄ ꯑꯃꯨꯛ ꯌꯦꯡꯈ꯭ꯔꯕꯗꯤ ꯑꯩꯗꯤ ꯌꯨꯝꯗꯒꯤꯁꯨ ꯇꯥꯟꯊꯣꯔꯛꯑꯦ꯫ ꯑꯗꯨꯒ ꯁꯣꯝꯗꯁꯨ ꯅꯈꯣꯏꯒꯤ ꯌꯨꯝꯗꯁꯨ ꯆꯪꯍꯟꯗ꯭ꯔꯦ꯫ ꯑꯩꯗꯤ ꯀꯗꯥꯏꯗ ꯆꯪꯒꯅꯤ? ꯑꯩꯒꯤ ꯆꯪꯖꯐꯝ ꯂꯩꯇꯦ꯫ ꯑꯗꯨꯅ ꯑꯩꯕꯨꯗꯤ ꯃꯤꯔꯥꯏꯕꯤꯒꯅꯨ꯫ ꯁꯨꯔꯃꯤꯂꯥ, ꯀꯔꯤꯅꯣ ꯅꯪꯅ ꯍꯥꯏꯔꯤꯗꯨꯕꯨ? ꯉꯁꯤ ꯐꯥꯎꯕ ꯅꯪꯒ ꯑꯩꯒ ꯆꯍꯤ 6 ꯂꯩꯃꯤꯟꯅꯔꯛꯄꯗ ꯑꯩꯅ ꯑꯗꯨꯒꯨꯝꯕ ꯋꯥꯐꯝ ꯑꯃꯠꯇ ꯅꯉꯣꯟꯗ ꯍꯥꯏꯈꯤꯕ ꯂꯩꯕ꯭ꯔꯥ? ꯅꯪꯒ ꯑꯩꯒ ꯂꯩꯃꯤꯟꯅꯕꯗ ꯅꯉꯣꯟꯗ ꯉꯁꯤ ꯐꯥꯎꯕꯗ ꯑꯩꯅ ꯈꯣꯡꯄꯥꯛꯅ ꯁꯦꯠ ꯊꯥꯈꯤꯕ꯭ꯔꯣ? ꯊꯥꯗ꯭ꯔꯕꯁꯨ ꯀꯣꯟꯅ ꯊꯥꯔꯛꯑꯗꯤ ꯇꯝꯕ ꯉꯝꯕ꯭ꯔꯣ? ꯅꯨꯄꯤꯒ ꯅꯨꯄꯥꯒꯁꯦ ꯅꯨꯡꯁꯤꯅꯔꯒ ꯂꯩꯃꯤꯟꯅꯔꯛꯄ ꯍꯦꯛꯇꯃꯛꯇꯤ ꯅꯠꯇꯦꯗꯅ꯫ ꯈꯪꯅꯔꯛꯏꯅꯤ, ꯀꯣꯏꯅꯔꯛꯏꯅꯤ꯫ ꯀꯣꯏꯅꯔꯛꯄ ꯃꯇꯝꯗꯗꯤ ꯐꯨꯔꯣꯏ ꯆꯩꯔꯣꯏ꯫ ꯍꯌꯦꯡ ꯅꯪꯕꯨ ꯑꯩꯅ ꯂꯧꯔꯒ ꯅꯪꯕꯨ ꯑꯩꯅ ꯄꯪꯐꯨꯗ ꯐꯨꯒꯅꯤ, ꯄꯪꯉꯥꯡꯗ ꯉꯥꯡꯒꯅꯤꯒ ꯍꯥꯏꯕꯗꯨꯗꯤ ꯂꯧꯅ ꯂꯩꯅꯗ꯭ꯔꯤꯉꯩꯗꯗꯤ ꯀꯩꯁꯨ ꯍꯥꯏꯕ ꯅꯠꯇꯦꯕ꯫ ꯂꯧꯅ ꯂꯩꯅꯔꯀꯥꯟꯗꯗꯤ ꯍꯥꯏꯔꯤꯕꯁꯤꯡꯗꯣ, ꯐꯨꯕ ꯆꯩꯕ, ꯈꯔ ꯊꯛꯎꯔꯒ ꯆꯥꯔꯨꯔꯒ ꯍꯟꯖꯤꯟ ꯍꯟꯖꯤꯟ ꯃꯥꯒꯤ ꯅꯨꯄꯤꯕꯨ ꯑꯉꯥꯡ ꯈꯨꯗꯤꯡꯒꯤ ꯑꯗꯨꯝ ꯐꯨꯕ, ꯃꯄꯥꯝ ꯆꯠꯁꯤ ꯀꯗꯥꯏ, ꯑꯗꯨꯒ ꯍꯨꯟꯗꯣꯛꯁꯤ ꯀꯗꯥꯏ, ꯌꯥꯝꯅ ꯋꯥꯅ ꯈꯥꯡꯕ ꯅꯨꯄꯤ ꯌꯥꯝꯅ ꯂꯩꯗ꯫ ꯅꯪꯒꯤ ꯋꯥꯁꯤꯗꯤ ꯅꯣꯛꯀꯗꯧꯗ ꯉꯥꯏꯔꯦ꯫ ꯑꯩꯅ ꯅꯉꯣꯟꯗ, ꯉꯥꯏꯈꯣꯅꯦ, ꯉꯁꯤ ꯐꯥꯎꯕꯗ ꯑꯩꯅ ꯌꯨ ꯊꯛꯑꯒ ꯅꯉꯣꯟꯗ ꯈꯥꯏꯈꯤꯕ ꯂꯩꯕ꯭ꯔꯣ? ꯁꯨꯔꯃꯤꯂꯥ, ꯑꯩꯅ ꯍꯥꯏꯁꯤ ꯃꯨꯟꯅ ꯇꯥꯎ꯫ ꯑꯩ ꯑꯥꯔꯃꯤꯅꯤ, ꯑꯗꯨꯁꯨ ꯏꯟꯗꯤꯌꯟ ꯑꯥꯔꯃꯤ꯫ ꯑꯩꯁꯨ ꯑꯩꯒꯤ ꯊꯕꯛꯁꯤꯅ ꯊꯕꯛ ꯆꯪꯂꯨꯔꯕꯅꯤꯅ ꯉꯁꯤꯗꯤ ꯑꯩ ꯊꯕꯛ ꯃꯐꯝꯗ ꯆꯠꯇꯕ ꯌꯥꯗꯕꯅꯤ꯫ ꯑꯩ ꯐꯅ ꯌꯥꯝꯅ ꯑꯩꯅ ꯑꯥꯔꯃꯤ ꯑꯣꯏꯔꯒꯁꯨ ꯉꯁꯤ ꯐꯥꯎꯕꯗ ꯅꯉꯣꯟꯗ ꯊꯛꯆꯤꯟ ꯆꯥꯁꯤꯟꯗꯨꯅ ꯅꯪꯒꯤ ꯃꯥꯌꯣꯛꯇ ꯉꯁꯤ ꯐꯥꯎꯕ ꯑꯩ ꯀꯔꯤꯒꯨꯝꯕ ꯑꯃꯠꯇ ꯂꯩꯇ꯭ꯔꯤꯕ꯭ꯔꯥꯅ ꯈꯜꯂꯤ꯫ ꯍꯣꯏ, ꯌꯥꯔꯦꯕ ꯑꯗꯨꯕꯨꯗꯤ꯫ ꯑꯗꯣ ꯌꯥꯝꯅ ꯈꯟꯖꯜꯂꯨꯔꯅꯨ꯫ ꯊꯦꯡꯉꯅꯦꯕ ꯃꯇꯝ꯫ ꯅꯣꯡꯉꯥꯟꯗꯒꯤ ꯅꯨꯃꯤꯠ ꯇꯥ ꯐꯥꯎꯕ ꯑꯩꯅ ꯁꯤꯗ ꯇꯧꯕ ꯍꯥꯏꯕꯕꯨꯅꯦ, ꯑꯣꯟꯂꯥꯏꯟꯗ ꯆꯪꯉꯒ ꯑꯩꯅ ꯄꯥꯝꯕ, ꯌꯥꯝꯅ ꯇꯥꯡꯕ ꯅꯠꯇꯦꯀꯣ, ꯐꯗꯤꯒꯨꯝꯕ, ꯁꯥꯄꯣꯟ, ꯑꯗꯒꯤ ꯇꯉꯥꯏ ꯐꯗꯕ ꯁꯤꯖꯤꯟꯅꯅꯕ ꯀꯤꯆꯟ ꯑꯥꯏꯇꯦꯝ ꯃꯆꯥ ꯃꯆꯥ ꯈꯔ ꯀꯛꯄ, ꯑꯗꯨꯒ ꯊꯣꯡ ꯀ꯭ꯔꯛ ꯂꯣꯟꯁꯤꯜꯂꯒꯅꯦ, ꯃꯅꯨꯡꯁꯤꯗ ꯑꯃꯨꯛ ꯇꯤꯚꯤ ꯊꯥꯔꯒ ꯐꯤꯂꯝ ꯅꯠꯇ꯭ꯔꯒ ꯏꯁꯩ ꯌꯦꯡꯕ, ꯑꯗꯒꯤꯗꯤ ꯑꯃꯨꯛ ꯑꯩꯅ ꯈꯔ ꯏꯟꯇꯔꯦꯁ ꯂꯩꯔꯒꯅ ꯐꯖꯕ ꯏꯁꯩ ꯑꯃꯗ ꯃꯨꯠ ꯈꯔ ꯁꯥꯒꯠꯂꯒ ꯏꯁꯩ ꯃꯇꯦꯛ ꯑꯃ ꯑꯩꯅ ꯔꯤꯜꯁ ꯅꯝꯕ, ꯑꯗꯨꯒ ꯑꯩꯅ ꯃꯔꯨꯞ ꯃꯄꯥꯡꯗ ꯁꯤꯌꯔ ꯇꯧꯕ, ꯃꯁꯤ ꯈꯛꯇꯅꯦ ꯑꯩꯅ ꯇꯧꯕ ꯍꯥꯏꯕꯕꯨ꯫ ꯑꯗꯒꯤꯗꯤ ꯅꯨꯃꯤꯗꯥꯡ ꯑꯣꯏꯔꯛꯄꯒ ꯑꯃꯨꯛ ꯆꯥꯛ ꯏꯁꯤꯡꯗꯣ ꯈꯔ ꯑꯃꯨꯛ ꯊꯣꯡꯕ, ꯇꯜꯂꯒꯅ ꯑꯌꯨꯛꯀꯤꯗꯣ ꯑꯗꯨꯝ ꯁꯥꯍꯜꯂꯒ ꯀꯣꯛ ꯆꯥꯊꯣꯛꯑꯒ ꯑꯗꯨꯝ ꯉꯟꯅ ꯇꯨꯝꯈꯤꯕ꯫ ꯁꯨꯔꯃꯤꯂꯥ, ꯆꯥꯛ ꯏꯁꯤꯡ ꯊꯣꯡꯉꯒ ꯑꯗꯨꯝ ꯆꯥꯎ꯫ ꯆꯥꯛ ꯆꯥꯁꯤ ꯀꯔꯤꯒꯤ ꯆꯥꯗꯣꯏꯅꯣ? ꯑꯁꯤ ꯃꯇꯝ ꯁꯣꯏꯗꯅ ꯂꯥꯛꯀꯅꯤ꯫ ꯅꯪꯒ ꯑꯩꯒꯁꯨ ꯑꯗꯨꯃꯛ ꯏꯁꯣꯔ ꯈꯨꯔꯨꯝꯁꯤ꯫ ꯅꯪꯒ ꯑꯩꯒꯤ ꯑꯣꯏꯕ ꯏꯆꯥ ꯑꯃ ꯁꯣꯏꯗꯅ ꯂꯥꯛꯄ, ꯃꯗꯨ ꯑꯩꯈꯣꯏꯒꯤ ꯃꯪꯂꯥꯟ ꯑꯣꯏꯁꯤ꯫ ꯀꯔꯤꯒꯨꯝꯕ ꯅꯪ ꯑꯩꯒꯤ ꯃꯤꯠꯇ ꯀꯔꯤ ꯏꯆꯥ ꯎꯗ꯭ꯔꯦꯅ ꯍꯥꯏꯔꯒꯁꯨꯅꯦ, ꯑꯩꯈꯣꯏ ꯁꯤꯗꯒꯤꯗꯤ ꯃꯇꯝ ꯈꯔ ꯂꯩꯔꯒ ꯌꯨꯝꯗ ꯍꯜꯂꯁꯤ꯫ ꯑꯗꯨꯒ ꯏꯃꯥ ꯄꯥꯕꯨꯡꯁꯨ ꯊꯦꯝꯅꯕ ꯍꯣꯠꯅꯔꯁꯤ꯫ ꯁꯥꯒꯩꯒꯤ ꯑꯣꯏꯔꯕꯁꯨ, ꯑꯗꯨꯒ ꯁꯦ, ꯍꯧꯖꯤꯛꯇꯤ ꯍꯣꯁꯄꯤꯇꯥꯜꯗ ꯆꯠꯂꯒꯅꯦ, ꯀꯅꯥꯒꯨꯝꯕ ꯏꯃꯨꯡ ꯃꯅꯨꯡ ꯃꯁꯥꯒꯤꯗꯤ ꯃꯆꯥ ꯑꯅꯤ ꯑꯍꯨꯝ ꯂꯩꯔꯕ, ꯑꯗꯨꯒ ꯃꯆꯥ ꯑꯦꯕꯣꯔꯁꯟ ꯇꯧꯒꯗꯕ ꯂꯥꯛꯄ ꯌꯥꯎꯏ꯫ ꯃꯗꯨꯒꯨꯝꯕꯗꯣ ꯍꯣꯁꯄꯤꯇꯥꯜ ꯑꯃꯗ ꯅꯨꯄꯥ ꯑꯣꯏꯁꯅꯨ, ꯅꯨꯄꯤ ꯑꯣꯏꯁꯅꯨ, ꯗꯣꯛꯇꯔ ꯑꯃꯗ ꯐꯖꯅ ꯇꯥꯟꯅꯔꯒꯅꯦ, ꯑꯉꯥꯡꯗꯣ ꯂꯧꯊꯣꯛꯄꯤꯒꯅꯨ, ꯑꯩꯈꯣꯏ ꯑꯣꯏꯅ ꯌꯣꯛꯆꯔꯒꯦ, ꯑꯦꯗꯣꯞ ꯇꯧꯖꯔꯒꯦ ꯍꯥꯏꯗꯅꯅꯦ, ꯑꯩꯈꯣꯏ ꯍꯥꯏꯅꯕ ꯍꯧꯖꯤꯛꯇꯤ ꯌꯥꯔꯕꯅꯤ꯫ ꯁꯦ, ꯃꯤ ꯑꯃꯒꯤ ꯄꯨꯟꯁꯤꯁꯨ ꯀꯟꯕ, ꯑꯗꯨꯒ ꯑꯩꯈꯣꯏꯒꯤ ꯏꯆꯥꯁꯨ ꯐꯪꯕ꯫ ꯑꯩꯅ ꯍꯥꯏꯔꯤꯁꯦ, ꯑꯗꯨ ꯑꯣꯏꯔꯕꯁꯨ ꯇꯉꯥꯏ ꯐꯗꯅ ꯇꯧꯁꯤ꯫ ꯑꯩꯒꯤꯗꯤ ꯀꯩꯁꯨꯗꯤ ꯈꯟꯗꯦꯕ꯫ ꯑꯗꯣ ꯄꯨꯝꯅꯃꯛꯁꯤ ꯈꯜꯂꯨꯔꯒ ꯑꯩ ꯑꯃꯨꯛꯃꯨꯛꯇꯤ ꯌꯥꯝꯅ ꯅꯨꯡꯉꯥꯏꯇꯕ ꯌꯥꯎꯏ꯫ ꯀꯔꯤꯒꯤꯅꯣ ꯅꯪ ꯅꯨꯡꯉꯥꯏꯇ꯭ꯔꯤꯕꯣ? ꯅꯠꯇꯦ, ꯀꯔꯤꯒꯤꯅꯣ ꯍꯥꯏꯕ? ꯅꯨꯡꯉꯥꯏꯇꯕ ꯍꯥꯏꯕꯕꯨ ꯌꯦꯡꯉꯣꯗꯅ, ꯚꯥꯔꯥꯗ ꯂꯩꯔꯤꯕ ꯃꯌꯥꯝꯁꯦ ꯑꯉꯥꯡ ꯃꯈꯣꯟꯒ ꯇꯥꯔꯛꯄꯗꯅꯦ ꯏꯁꯥꯁꯦ ꯂꯩꯕ ꯌꯥꯗꯦ꯫ ꯑꯩꯈꯣꯏꯒꯤꯁꯨ ꯏꯆꯥ ꯑꯃꯇꯪ ꯂꯩꯔꯕꯗꯤ, ꯅꯨꯄꯤ ꯑꯣꯏꯁꯅꯨ, ꯅꯨꯄꯥ ꯑꯣꯏꯁꯅꯨ꯫ ꯑꯗꯨꯕꯨ ꯂꯥꯏꯕꯛꯇꯗꯤ ꯌꯥꯔꯦꯁꯦ꯫ ꯑꯩꯈꯣꯏ ꯀꯔꯤꯅꯣ ꯍꯥꯏꯕꯗꯨ ꯗꯣꯛꯇꯔꯒ ꯇꯥꯟꯅꯁꯤ, ꯐꯒꯗꯕ ꯑꯃ ꯌꯦꯡꯁꯦꯕ꯫ ꯑꯗꯨꯒꯅꯦ, ꯅꯪ ꯑꯩꯒ ꯁꯨꯝ ꯉꯁꯤ ꯁꯨꯃꯥꯏꯅ ꯇꯧꯗꯅꯅꯦ, ꯑꯣꯟꯁꯟꯅꯗꯅ, ꯌꯥꯝꯅ ꯁꯦꯟꯇꯤꯃꯦꯟ ꯑꯣꯏꯗꯅ ꯋꯥꯔꯤ ꯁꯥꯟꯅ ꯂꯩꯔꯗꯤ, ꯑꯩꯁꯦ ꯊꯥꯡꯉꯩ ꯁꯦꯡꯅ ꯈꯣꯡ ꯊꯥꯡꯗꯣꯛꯑꯒ ꯆꯠꯄ ꯉꯝꯃꯔꯣꯏ꯫ ꯅꯠꯇ꯭ꯔꯒ ꯑꯩ ꯍꯦꯗꯀ꯭ꯋꯥꯔꯇꯔꯗ ꯑꯩ ꯍꯧꯖꯤꯛ ꯆꯤꯊꯤ ꯊꯥꯖꯤꯜꯂꯒ ꯑꯩ ꯁꯨꯇꯤꯁꯤꯕꯨ ꯅꯣꯡꯃ ꯅꯤꯅꯤ ꯁꯥꯡꯗꯣꯛꯀꯣ ꯍꯥꯏꯕ꯭ꯔꯣ? ꯅꯠꯇꯦ, ꯅꯠꯇꯦ, ꯑꯗꯨꯒꯤ ꯅꯠꯇꯦ꯫ ꯅꯍꯥꯟ ꯃꯈꯩ ꯂꯩꯔꯛꯑꯁꯤꯗꯤ ꯐꯖꯅ ꯇꯦꯛꯇ ꯀꯥꯏꯗꯅ ꯆꯠꯅꯅꯕ ꯇꯧꯔꯁꯦ꯫ ꯑꯩꯅ ꯍꯥꯏꯖꯕꯗꯤ ꯁꯨꯝ ꯑꯩꯒꯤ ꯋꯥꯈꯜꯗ ꯐꯥꯎꯔꯛꯄ ꯈꯔꯗꯨꯒꯤ ꯍꯥꯏꯕꯒꯤ ꯋꯥꯅꯤꯗ꯫ ꯐꯔꯦ ꯁꯨꯔꯃꯤꯂꯥ, ꯊꯦꯡꯈ꯭ꯔꯦ, ꯂꯥꯛꯑꯣ꯫ ꯑꯩ ꯄꯣꯠ ꯆꯩꯁꯤ ꯂꯣꯏꯅꯕꯨꯗꯤ ꯌꯣꯝꯁꯟꯕ ꯂꯣꯏꯔꯕꯅꯤ꯫ ꯑꯗꯣ ꯀꯔꯤ ꯀꯔꯤ ꯆꯤꯊꯔꯤ? ꯅꯪꯁꯨ ꯑꯝꯇ ꯅꯤꯡꯁꯤꯡꯍꯧꯗꯅ꯫ ꯍꯣꯏ, ꯑꯩ ꯌꯦꯡꯉꯛꯑꯒꯦ꯫ ꯉꯥꯏꯈꯣꯀꯣ꯫ ꯑꯩ ꯑꯃꯨꯛꯇꯪ ꯁꯅꯥꯃꯍꯤ ꯈꯨꯔꯨꯝꯃꯛꯈꯤꯒꯦ꯫ ꯍꯣꯏ, ꯍꯣꯏ, ꯌꯥꯔꯦ꯫ ꯅꯪꯗꯤ ꯈꯨꯔꯨꯝꯃꯕꯣ? ꯑꯩꯗꯤ ꯉꯁꯥꯏ ꯐꯤꯖꯣꯜꯁꯦ ꯁꯦꯠꯇ꯭ꯔꯤꯉꯩꯗ꯫ ꯍꯣꯏ, ꯌꯥꯔꯦ ꯑꯗꯨꯗꯤ꯫ ꯑꯩ ꯑꯝꯇ ꯈꯨꯔꯨꯝꯈꯤꯒꯦꯀꯣ꯫ ꯍꯣꯏ, ꯍꯣꯏ꯫ ꯏꯃꯤꯠꯇ ꯏꯆꯥ ꯎꯗ꯭ꯔꯕꯅꯤꯅ ꯃꯥꯅꯗꯤ ꯅꯨꯡꯉꯥꯏꯖꯗ꯭ꯔꯤꯕꯅꯤ꯫ ꯄꯨꯝꯅꯃꯛꯁꯦ ꯌꯦꯡꯕ ꯇꯥꯕꯅꯤ, ꯍꯣꯠꯅꯕ ꯇꯥꯕꯅꯤ꯫ ꯑꯗꯨꯕꯨ ꯃꯐꯝ ꯑꯁꯤꯗ ꯃꯥꯒ ꯑꯩꯒ ꯂꯩꯔꯛꯂꯤꯕꯁꯤ ꯀꯨꯏꯔꯦ꯫ ꯌꯨꯝꯗꯁꯨ ꯏꯃꯥꯒ ꯄꯥꯕꯨꯡꯒꯅ ꯑꯩꯈꯣꯏꯕꯨ ꯀꯔꯤ ꯈꯜꯂꯝꯒꯅꯤ? ꯅꯨꯃꯤꯠ ꯑꯗꯣ ꯑꯩꯅꯗꯤ ꯏꯃꯥꯒ ꯄꯥꯕꯨꯡꯒꯗ ꯌꯥꯝꯅ ꯀꯟꯅ ꯍꯥꯏꯖꯈꯤ꯫ ꯑꯗꯨꯕꯨ ꯑꯩꯒꯤ ꯀꯔꯝꯕ ꯊꯧꯑꯣꯡꯗ, ꯑꯩꯒꯤ ꯀꯔꯝꯕ ꯋꯥꯍꯩꯗ ꯏꯃꯥꯒ ꯄꯥꯕꯨꯡꯒꯅ ꯑꯩꯕꯨ ꯈꯜꯂꯨꯕꯗ ꯑꯩ ꯅꯤꯡꯉꯝꯗꯦ꯫ ꯌꯥꯔꯦ, ꯌꯥꯔꯦ, ꯏꯕꯨꯡꯉꯣ꯫ ꯋꯥꯁꯤ ꯌꯥꯝꯅ ꯁꯥꯡꯊꯅ ꯉꯥꯡꯅꯔꯨꯕꯒꯤ ꯊꯣꯏꯗꯣꯛꯄ ꯂꯩꯇ꯭ꯔꯦ꯫ ꯃꯃꯥ ꯃꯄꯥꯅ ꯃꯆꯥꯒꯤꯗꯃꯛ ꯈꯟꯕ ꯍꯥꯏꯕꯁꯤꯗꯤ ꯍꯧꯅꯁꯥꯅꯤ꯫ ꯃꯥꯂꯦꯝ ꯑꯁꯤꯗ ꯂꯩꯔꯤꯕ ꯖꯤꯕ ꯄꯥꯟꯕ ꯄꯨꯝꯅꯃꯛ, ꯃꯔꯣꯟ ꯊꯣꯛꯇꯕ ꯎꯆꯦꯛ ꯐꯥꯎꯕꯅ ꯃꯆꯥꯗ ꯃꯕꯨꯛ ꯏꯟꯅꯤ ꯈꯪꯂꯤꯕꯅꯤ꯫ ꯑꯗꯨꯕꯨ ꯃꯆꯥꯗꯨꯅ ꯆꯥꯎꯔꯛꯂꯕ ꯃꯇꯨꯡꯗ ꯎꯆꯦꯛ ꯋꯥꯌꯥꯗ ꯃꯃꯥꯗꯨꯗ ꯃꯆꯤꯟꯖꯥꯛ ꯏꯟꯗꯦ ꯍꯥꯏꯕꯗꯨ, ꯃꯗꯨ ꯁꯥꯕꯨꯛ ꯉꯥꯕꯨꯛꯀꯤ ꯆꯠꯅꯕꯤ ꯀꯧꯏ꯫ ꯃꯃꯥ ꯑꯃꯅ ꯃꯃꯥꯒꯤ ꯊꯕꯛ ꯇꯧꯐꯝ ꯊꯣꯛꯄ ꯇꯧꯔꯕꯁꯨ, ꯃꯆꯥꯗꯨꯅ ꯃꯆꯥ ꯑꯣꯏꯕꯒꯤ ꯊꯧꯗꯥꯡ ꯑꯗꯨ ꯂꯧꯔꯛꯇ꯭ꯔꯕꯗꯤ, ꯎꯆꯦꯛꯀꯤ ꯁꯥꯕꯨꯛ ꯉꯥꯕꯨꯛꯇꯨ ꯑꯣꯏꯔꯛꯄ ꯇꯥꯕꯅꯤ꯫ ꯄꯥꯕꯨꯡ, ꯑꯩꯅꯗꯤ ꯄꯥꯕꯨꯡꯒ ꯏꯃꯥꯕꯨ ꯑꯩꯅ ꯀꯩꯗꯧꯅꯨꯡꯗ ꯏꯟꯊꯣꯛꯀꯦ ꯍꯥꯏꯅ ꯈꯟꯈꯤꯕ ꯂꯩꯇꯦ꯫ ꯑꯗꯨꯒ ꯄꯥꯕꯨꯡꯒ ꯏꯃꯥꯒꯅ ꯑꯩꯕꯨ ꯑꯁꯨꯝ ꯋꯥꯔꯧꯗꯨꯅ ꯂꯩꯔꯕꯗꯤ, ꯑꯩ, ꯏꯕꯨꯡ ꯑꯆꯧꯕ, ꯋꯥꯁꯤ ꯌꯥꯝꯅ ꯉꯥꯡꯅꯕꯒꯤ ꯃꯊꯧ ꯇꯥꯗꯦꯅꯦ꯫ ꯃꯤꯠꯅ ꯌꯦꯡꯕꯗ ꯈꯪꯅꯔꯕ ꯃꯇꯝꯅꯤꯅꯦ꯫ ꯃꯗꯨꯗ ꯅꯈꯣꯏꯅ ꯋꯥꯈꯜ ꯇꯥꯗꯗꯅ ꯑꯩꯒꯤ ꯃꯥꯌꯣꯛꯇ ꯂꯩꯔꯒ ꯑꯩꯉꯣꯟꯗ ꯌꯦꯠꯀꯅꯤ ꯍꯥꯏꯗꯨꯅ ꯂꯩꯕꯗꯨꯗꯤ, ꯏꯕꯨꯡꯉꯣ, ꯑꯩ, ꯃꯗꯨ ꯆꯠꯅꯗꯕ ꯋꯥꯅꯤ꯫ ꯅꯈꯣꯏ ꯍꯌꯦꯡ ꯅꯃꯤꯠꯇꯒꯤ ꯅꯄꯤ ꯇꯥꯔꯛꯀꯅꯤꯅꯦ꯫ ꯀꯣ, ꯅꯈꯣꯏ ꯅꯃꯤꯠꯇꯒꯤ ꯅꯄꯤ ꯇꯥꯔꯛꯀꯅꯤ ꯍꯥꯏꯔꯤꯕꯁꯤꯅꯤ꯫ ꯀꯥꯟꯅꯗꯕ ꯋꯥꯅꯤꯗ ꯃꯣꯏ ꯄꯥꯕꯨꯡ꯫ ꯀꯔꯤꯗꯧꯕꯒꯤ ꯉꯥꯡꯅꯖꯔꯨꯗꯒꯦ? ꯏꯆꯥꯅꯤ꯫ ꯃꯥꯗ ꯅꯠꯇꯦ ꯀꯩꯅꯣ ꯏꯆꯥ꯫ ꯂꯩꯔꯤ, ꯏꯆꯥ ꯌꯥꯏꯃꯁꯨ ꯂꯩꯔꯤ, ꯏꯆꯥ ꯅꯨꯄꯤ ꯑꯇꯣꯝꯕꯤꯁꯨ ꯂꯩꯔꯤ꯫ ꯅꯠꯇꯦ, ꯀꯔꯤꯅꯣ ꯍꯧꯖꯤꯛꯄꯣ? ꯀꯔꯤ ꯋꯥꯠꯂꯤꯒꯦ ꯍꯥꯏꯕ? ꯐꯅ ꯍꯥꯏꯗꯅ ꯌꯥꯗ꯭ꯔꯕꯅꯤꯅ ꯀꯩꯗꯧꯔꯨꯅꯤꯒꯦ? ꯃꯈꯣꯏꯁꯨ ꯃꯈꯣꯏꯅ ꯊꯣꯛꯄ, ꯑꯩꯈꯣꯏꯁꯨ ꯑꯩꯈꯣꯏꯅ ꯊꯣꯛꯄ꯫ ꯎꯆꯦꯛ ꯋꯥꯌꯥꯗꯁꯨꯅꯦ, ꯃꯕꯨꯛ ꯊꯟꯅ ꯄꯤꯖꯔꯒ ꯃꯆꯥꯗꯣ ꯃꯇꯨ ꯄꯥꯜꯂꯕ ꯃꯇꯨꯡꯗꯗꯤ ꯐꯗ꯭ꯔꯪ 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 ꯀꯠꯂꯒ ꯄꯥꯏꯈꯤꯕꯅꯦ, ꯑꯗꯨꯝ ꯄꯥꯏꯈꯤꯕꯅꯤ꯫ ꯑꯩꯈꯣꯏꯅ ꯍꯥꯏꯔꯤꯕꯁꯤꯗꯕꯨ ꯀꯔꯤ ꯑꯔꯥꯟꯕ ꯌꯥꯎꯔꯤꯒꯦꯅꯦ? ꯅꯨꯄꯤ ꯐꯪꯉꯤ, ꯑꯩꯈꯣꯏꯅ ꯌꯥꯗꯕ ꯑꯃ ꯂꯧꯁꯜꯂꯦ꯫ ꯃꯥꯕꯨ ꯁꯅꯥ ꯂꯨꯄꯥ ꯁꯤꯗꯦ, ꯃꯁꯛ ꯊꯤ, ꯑꯗꯨꯒ ꯃꯥꯕꯨ ꯑꯩꯈꯣꯏꯅ ꯌꯥꯅꯤꯡꯗꯕꯒꯤ ꯍꯥꯏꯕ ꯅꯠꯇꯦꯅꯦ꯫ ꯊꯕꯛ ꯆꯪꯕꯗ ꯉꯥꯏꯔꯤ, ꯃꯇꯝ ꯈꯖꯤꯛꯇꯁꯨ ꯉꯥꯏꯌꯨ ꯍꯥꯏꯕꯅꯤ꯫ ꯅꯪꯍꯧꯔꯣꯏꯗꯒꯨꯝꯕꯗꯒꯤ ꯇꯣꯂꯣꯞ ꯑꯍꯥꯟꯕ ꯑꯃꯨꯔꯛ ꯑꯅꯤꯔꯛ ꯐꯪꯕꯗ ꯉꯥꯏꯔꯤꯅꯦ꯫ ꯍꯦꯛꯇ ꯅꯪꯍꯧꯔꯔꯣꯏꯗꯧꯕꯅꯤ꯫ ꯏꯆꯥꯅꯨꯄꯥꯁꯦ ꯀꯧꯊꯣꯛꯑꯒ ꯁꯨꯇꯤ ꯂꯩꯕꯁꯨ ꯂꯩꯇꯕꯁꯨ ꯃꯗꯨ ꯀꯔꯤꯃꯠꯇ ꯌꯦꯡꯕ ꯅꯠꯇꯦ꯫ ꯌꯨꯝꯗ ꯅꯨꯄꯥꯅ ꯐꯥꯗꯣꯔꯦ, ꯅꯨꯄꯥꯅ ꯑꯩꯕꯨ ꯐꯥꯕꯤꯗꯧꯔꯦꯅ ꯀꯧꯊꯣꯛꯑꯒ ꯏꯆꯥꯅꯨꯄꯥꯁꯤꯗ ꯀꯣꯛ ꯆꯦꯟꯁꯤꯜꯂꯛꯄ ꯉꯝꯃꯤꯅꯦ꯫ ꯃꯗꯨꯕꯨ ꯀꯔꯝꯕ ꯊꯧꯑꯣꯡꯅꯣ ꯍꯥꯏꯕꯅꯤꯅꯦ? ꯀꯔꯝꯕ ꯊꯧꯑꯣꯡꯅꯣ? ꯏꯃꯥ, ꯄꯨꯝꯅꯃꯛ ꯍꯧꯈ꯭ꯔꯦ꯫ ꯃꯗꯨꯗ ꯍꯧꯖꯤꯛ ꯅꯤꯡꯁꯤꯡꯅꯔꯒ ꯀꯔꯤ ꯀꯥꯟꯅꯕ ꯂꯩꯒꯗꯧꯔꯤꯒꯦ, ꯏꯃꯥ? ꯑꯣ, ꯑꯩꯈꯣꯏꯗꯤ ꯌꯥꯝꯅ ꯆꯥꯛꯏꯌꯦ, ꯌꯥꯝꯅ ꯆꯥꯛꯏ꯫ ꯑꯩꯈꯣꯏꯗꯤ ꯏꯆꯥꯗꯣ ꯌꯥꯝꯅ ꯋꯥꯅ ꯑꯩꯈꯣꯏꯗꯤ ꯐꯪꯖꯔꯛꯄ꯫ ꯑꯥꯗꯅꯦ, ꯏꯁꯣꯔ ꯃꯌꯥꯝꯁꯦ ꯃꯊꯪ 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 ꯈꯨꯔꯨꯝꯃꯦ ꯍꯥꯏꯔꯒꯅꯦ, ꯏꯆꯥ ꯅꯨꯄꯥ ꯑꯃꯇꯪ ꯐꯪꯖꯒꯦ ꯍꯥꯏꯗꯅꯅꯦ, ꯃꯗꯨꯒꯤ ꯂꯥꯏꯁꯦ ꯅꯤꯡꯒꯩ ꯅꯤꯡꯉꯒ ꯈꯣꯡꯕꯥꯟꯗꯅꯦ ꯂꯐꯣꯏꯅ ꯇꯣꯡꯒꯩ ꯂꯥꯏ ꯈꯨꯔꯨꯝꯃꯒꯅꯦ ꯏꯆꯥ ꯅꯨꯄꯥꯗꯨ ꯐꯪꯖꯔꯛꯏꯕ꯫ ꯁꯨꯃꯥꯏꯅ ꯇꯧꯅꯤ ꯈꯪꯉꯝꯃꯗꯤ ꯏꯁꯣꯔꯗ ꯀꯔꯤꯒꯤ ꯏꯆꯥ ꯅꯤꯖꯔꯨꯅꯦꯒꯦ? ꯍꯥ? ꯏꯆꯥ ꯅꯨꯄꯤ ꯑꯣꯏꯅ ꯄꯣꯛꯑꯝꯕꯅꯕꯨ ꯍꯦꯟꯅ ꯐꯩꯅꯦ꯫ ꯍꯩ, ꯅꯈꯣꯏ ꯃꯔꯤꯅꯤ ꯑꯩꯅ ꯄꯣꯛꯂꯤꯕꯁꯤ ꯀꯣ꯫ ꯅꯈꯣꯏ ꯃꯔꯤ ꯄꯣꯛꯄꯁꯦ ꯅꯪꯅ ꯀꯣꯏꯍꯜꯂꯦ ꯍꯥꯏꯅꯤ꯫ ꯅꯪ ꯃꯪꯅ ꯐꯠꯇ꯭ꯔꯒ ꯃꯈꯥ ꯊꯪꯕꯁꯤ ꯀꯅꯥ ꯐꯒꯗꯧꯔꯤꯒꯦꯅꯦ? ꯍꯥ? ꯀꯅꯥ ꯐꯒꯗꯧꯔꯤꯒꯦ? ꯑꯍꯟ ꯍꯥꯏꯁꯤ ꯐꯒꯗꯕ, ꯀꯣꯍꯟ ꯍꯥꯏꯅꯁꯤ ꯃꯃꯥ ꯃꯄꯥꯅ ꯍꯥꯏꯕ ꯏꯟꯒꯗꯕ꯫ ꯂꯩꯔꯤꯕ ꯅꯆꯤꯟ ꯅꯅꯥꯎꯁꯤꯡ ꯑꯁꯤ ꯌꯦꯡꯉꯨꯅꯦ, ꯉꯥ ꯆꯥꯛ ꯑꯃꯇ ꯍꯥꯞꯄꯨꯔꯁꯨ ꯑꯩꯅ ꯏꯆꯥ ꯑꯍꯟꯅꯤꯀꯣꯅ ꯃꯇꯣꯡ ꯈꯜꯂꯒ ꯍꯥꯞꯄꯤꯕꯅꯤ꯫ ꯅꯅꯥꯎ ꯂꯩꯔꯤꯕ, ꯅꯆꯟ ꯂꯩꯔꯤꯕꯁꯤꯅ ꯃꯔꯨ ꯑꯔꯦꯝꯕ ꯈꯔ ꯄꯤꯖ, ꯈꯔ ꯄꯤꯖ꯫ ꯅꯪ ꯍꯥꯟꯅ ꯃꯤ ꯑꯣꯏꯔꯒ ꯍꯌꯦꯡ ꯅꯪꯅ ꯑꯩꯒꯤ ꯏꯇꯦꯡ ꯄꯥꯡꯒꯅꯤ, ꯑꯩꯈꯣꯏ ꯏꯃꯨꯡ ꯑꯁꯤꯒꯤ ꯅꯪꯅ ꯊꯧꯗꯥꯡ ꯂꯧꯔꯛꯀꯅꯤ ꯁꯤꯅꯤꯅꯦ ꯑꯩꯅ ꯍꯣꯠꯅꯈꯤꯕꯗꯣ꯫ ꯑꯩ ꯌꯥꯔꯦꯅꯦ ꯃꯃꯥ, ꯇꯥꯕꯗ ꯋꯥꯔꯦꯅꯦ꯫ ꯀꯔꯤꯁꯨ ꯀꯥꯟꯅꯔꯨꯔꯣꯏꯗꯧꯕꯗ ꯅꯨꯡꯗ ꯏꯁꯤꯡ ꯆꯥꯏꯔꯒ ꯀꯔꯝ ꯀꯥꯟꯗ ꯄꯦꯜꯂꯛꯈꯤꯒꯗꯒꯦ? ꯍꯧꯈ꯭ꯔꯕ ꯋꯥꯅꯤ꯫ ꯃꯁꯥꯅ ꯄꯥꯝꯗꯅ ꯂꯥꯛꯇꯅ ꯍꯧꯖꯤꯛꯇꯤ, ꯍꯥ, ꯊꯨꯡꯅꯔꯦ꯫ ꯑꯗꯨꯒ ꯍꯧꯖꯤꯛꯅ ꯑꯃꯨꯛ ꯅꯨꯄꯥꯒꯤ ꯃꯇꯨꯡ ꯏꯜꯂꯒ ꯆꯠꯀꯅꯤ꯫ ꯑꯗꯨꯁꯨ, ꯍꯥ, ꯑꯥꯗ ꯃꯤꯅ ꯀꯧꯔꯛꯄꯁꯨ ꯅꯠꯇꯕ, ꯑꯥꯗ ꯐꯦꯃꯤꯂꯤ ꯀ꯭ꯋꯥꯇꯔ ꯄꯤꯕꯁꯨ ꯅꯠꯇ꯭ꯔꯤꯕ꯫ ꯌꯥꯝꯅ ꯋꯥꯠꯂꯤ꯫ ꯆꯍꯤ ꯍꯌꯦꯡ 10 ꯍꯦꯟꯅ ꯊꯕꯛ ꯇꯧꯔꯀꯥꯟꯗ ꯀꯣꯟꯅ ꯄꯤꯔꯛꯀꯗꯧꯕ ꯃꯉꯥꯏ꯫ ꯍꯧꯖꯤꯛꯇꯤ ꯇ꯭ꯔꯦꯅꯤꯡ ꯕꯦꯁꯤꯁꯇ ꯃꯈꯜ ꯃꯈꯥ ꯀꯌꯥ ꯇꯧꯈꯤꯒꯗꯧꯔꯤꯕ꯫ ꯆꯪꯂꯤꯕ ꯊꯕꯛꯇꯨꯁꯨ ꯑꯩꯗꯤ ꯄꯥꯝꯕ ꯅꯠꯇꯦ꯫ ꯌꯨꯝ ꯑꯁꯤꯗ ꯊꯕꯛ ꯏꯪꯈꯥꯡ ꯇꯧꯗꯨꯅ ꯑꯗꯨꯃꯛ ꯂꯩꯌꯨ, ꯌꯨꯝ ꯑꯁꯤꯗ ꯂꯩꯔꯤꯕ ꯃꯆꯥ ꯃꯅꯥꯎꯁꯤꯡ ꯑꯁꯤ ꯌꯦꯡꯁꯤꯟꯗꯨꯅ ꯂꯩꯒꯗ꯭ꯔꯥ ꯍꯥꯏꯔꯒ ꯃꯥꯅ ꯄꯥꯝꯂꯤꯕꯅꯤ ꯍꯥꯏꯗꯅ ꯀꯣꯛ ꯌꯥꯎꯔꯨꯔꯦ꯫ ꯐꯔꯦ, ꯃꯥꯅ ꯑꯥꯔꯃꯤ ꯌꯥꯎꯕꯗꯨ ꯑꯩ ꯁꯥꯎꯗ꯭ꯔꯦꯅꯦ꯫ ꯑꯩ ꯑꯍꯥꯟꯕꯗ ꯌꯥꯅꯤꯡꯗ꯭ꯔꯕꯁꯨ ꯃꯥꯅ ꯄꯥꯝꯅꯕ ꯑꯣꯏꯔꯦꯀꯣ ꯈꯟꯗꯅ ꯂꯩꯔꯦ꯫ ꯊꯕꯛ ꯆꯪꯈꯤꯕꯒ ꯍꯦꯛꯇ ꯀꯨꯏꯍꯧꯗꯦ, ꯅꯨꯄꯤꯗ ꯊꯣꯛ ꯆꯦꯟꯁꯤꯜꯂꯒ ꯌꯦꯡꯉꯨ꯫ ꯑꯁꯣꯝꯗꯁꯨ ꯌꯥꯗ꯭ꯔꯦ꯫ ꯌꯥꯗ꯭ꯔꯕꯅꯤꯅ ꯀꯔꯤ ꯇꯧꯔꯦ? ꯍꯣꯡꯗꯕ ꯌꯥꯗꯕꯅꯤꯅ ꯀꯩꯔꯣꯜ ꯂꯩꯀꯥꯏꯁꯤꯗ ꯕꯥꯃꯣꯟ ꯃꯥꯟꯇꯣꯞꯇ ꯇꯧꯗꯨꯅ ꯂꯨꯍꯣꯡꯉꯦ꯫ ꯅꯠꯇ꯭ꯔꯣ? ꯍꯧꯖꯤꯛꯅ ꯑꯃꯨꯛ ꯂꯨꯍꯣꯡꯕꯁꯤ ꯂꯣꯏꯔꯦ ꯍꯥꯏꯔꯒ ꯅꯪ ꯆꯪꯈꯤꯕꯗ ꯅꯪ ꯅꯨꯄꯤ ꯄꯨꯗꯣꯔꯤ ꯀꯔꯤꯒꯤ? ꯍꯥ? ꯅꯨꯄꯤ ꯄꯨꯗꯣꯔꯤ ꯀꯔꯤꯒꯤꯅꯣ? ꯄꯥꯕꯨꯡ, ꯑꯣꯏꯔꯤꯕ ꯐꯤꯕꯝꯁꯤꯗ ꯄꯥꯕꯨꯡ, ꯃꯥꯅꯁꯨ ꯌꯨꯝ ꯑꯁꯤꯗ ꯂꯩꯕꯗ꯫ ꯑꯩꯈꯣꯏꯒꯤ ꯋꯥꯗꯤ ꯇꯥꯗꯗꯅ ꯅꯨꯄꯤ ꯈꯛꯀꯤ ꯋꯥ ꯇꯥꯕꯅꯤꯅꯦ꯫ ꯑꯩ, ꯏꯕꯣꯆꯧꯕ, ꯅꯪ ꯅꯨꯄꯥꯅꯤ꯫ ꯅꯪ ꯑꯩꯒꯤ ꯏꯆꯥꯅꯤꯅꯦꯍꯦ꯫ ꯑꯗꯨꯒꯨꯝꯕ ꯋꯥꯐꯝ ꯑꯗꯨ ꯅꯃꯥ ꯅꯄꯥꯗ ꯇꯝꯃꯒ ꯀꯔꯤ ꯇꯧꯁꯤꯒꯦ, ꯀꯔꯤ ꯇꯥꯟꯅꯁꯤꯒꯦ ꯍꯥꯏꯗꯅ ꯈꯟꯒꯗꯕꯅꯤꯅꯦ꯫ ꯅꯁꯥꯅ ꯐꯤꯔꯦꯞ ꯑꯃ ꯂꯧꯗ꯭ꯔꯤꯉꯩꯗ ꯑꯍꯜ ꯂꯃꯟ ꯄꯥꯟꯕ ꯑꯁꯤ ꯑꯍꯜ ꯂꯃꯟꯗ ꯍꯪꯒꯗꯕ ꯅꯠꯇ꯭ꯔꯣ? ꯃꯗꯨꯗꯤ ꯅꯠꯇꯗꯅ, ꯑꯦꯔꯥ, ꯃꯐꯝ ꯑꯃꯗ ꯑꯃꯨꯛ ꯚꯥꯔꯥꯗ ꯑꯃꯨꯛ ꯂꯩꯒꯗꯧꯔꯤꯕ? ꯍꯥ? ꯄꯥꯕꯨꯡ, ꯑꯗꯨꯕꯨꯗꯤ ꯄꯪꯂꯥꯞ ꯂꯥꯞꯄ ꯃꯐꯝ ꯅꯠꯇꯦ꯫ ꯑꯩ, ꯄꯪꯂꯥꯞ ꯂꯥꯞꯄ ꯃꯐꯝ ꯅꯠꯇꯦ ꯍꯥꯏꯔꯤꯕꯗꯨ ꯃꯇꯝ ꯈꯔꯗꯤ ꯂꯩꯔꯝꯕ ꯌꯥꯏꯅꯦ꯫ ꯍꯥ? ꯃꯗꯨꯗꯒꯤꯗꯤ ꯅꯪ ꯑꯃꯨꯛ ꯑꯇꯣꯞꯄ ꯃꯐꯝꯗ ꯄꯣꯁꯇꯤꯡ ꯂꯥꯛꯑꯕꯗꯤ ꯀꯝꯗꯧꯕ? ꯇꯝꯕ ꯉꯝꯕ꯭ꯔꯣ? ꯍꯥ? ꯁꯤꯐꯥꯏ ꯊꯅꯥꯒꯤ ꯊꯕꯛꯄꯨ ꯇꯝꯕ ꯉꯝꯕ꯭ꯔꯅꯦ? ꯍꯧꯖꯤꯛ ꯂꯥꯟ ꯂꯥꯛꯑꯦ ꯍꯥꯏꯔꯕꯗꯤ ꯅꯪꯅ ꯂꯩꯔꯤꯕ ꯄꯣꯁꯇꯨꯗ ꯅꯪ ꯂꯩꯃꯈꯣꯡꯗ ꯂꯩꯅꯦ ꯈꯟꯕ꯭ꯔꯣ? ꯃꯗꯒꯤꯗꯤ ꯅꯪ ꯑꯇꯣꯞꯄ ꯃꯐꯝꯗ ꯊꯥꯗꯣꯔꯛꯇꯅ ꯆꯠꯈꯤꯒꯗꯧꯔꯤꯕ, ꯃꯗꯨ ꯃꯇꯝꯗ ꯀꯝꯗꯧꯗꯧꯔꯤꯒꯦ? ꯍꯥ? ꯃꯐꯝ ꯑꯗꯨꯗꯁꯨ ꯅꯪ ꯚꯥꯔꯥ ꯂꯧꯔꯒ ꯅꯨꯄꯤ ꯊꯝꯒꯗꯧꯔꯤꯕ꯭ꯔꯣ? ꯍꯥ? ꯃꯐꯝ ꯑꯗꯨꯗ ꯅꯪ ꯚꯥꯔꯥꯗ ꯊꯝꯃꯦꯗꯅ ꯊꯣꯛꯂꯒ ꯅꯨꯄꯤꯗꯨꯒꯤ ꯃꯅꯥꯛꯇ ꯅꯪ ꯂꯩꯕ ꯌꯥꯒꯗꯧꯔꯤꯕ꯭ꯔꯣ? ꯃꯣꯏ ꯄꯥꯕꯨꯡ, ꯀꯥꯟꯅꯗꯕ ꯋꯥꯅꯤꯗ꯫ ꯕꯤꯄꯤ ꯒꯨꯂꯤꯗꯣ ꯉꯁꯤꯒꯤꯕꯨ ꯆꯥꯁꯟꯕꯤꯔꯕ꯭ꯔꯣ? ꯑꯃꯨꯛꯇ ꯆꯥꯁꯟꯕꯤꯌꯨꯁꯦ꯫ ꯑꯃꯨꯛꯅꯦ, ꯀꯟꯅ ꯉꯥꯡꯕꯗꯨꯗꯅꯦ, ꯚꯨꯛ ꯂꯥꯎꯅ ꯐꯨꯒꯠꯈ꯭ꯔꯒꯅꯦ, ꯑꯋꯥꯕ ꯇꯥꯅꯤꯁꯦ꯫ ꯅꯆꯥꯁꯤꯡ ꯌꯥꯝꯅ ꯂꯩꯍꯧꯔꯤꯌꯦ꯫ ꯑꯃ ꯁꯣꯏꯔꯒ ꯀꯩꯗꯧꯔꯒꯦ? ꯂꯩꯍꯧꯔꯤꯕ ꯃꯌꯥꯝꯁꯦ ꯃꯤ ꯑꯣꯏꯅꯕ ꯁꯦꯝꯃꯒ ꯂꯣꯏꯔꯦ꯫ ꯃꯥ ꯍꯥꯛꯇꯛꯇꯒꯤꯅꯦ, ꯃꯆꯤꯟ ꯃꯅꯥꯎꯁꯤꯡꯁꯨ ꯃꯃꯤꯠ ꯃꯅꯥ ꯂꯣꯏ ꯌꯨꯡꯈꯠꯇꯅ ꯂꯣꯏꯔꯕꯅꯤ꯫ ꯃꯥꯗꯧꯅꯗꯤ ꯇꯧꯔꯔꯣꯏ꯫ ꯐꯅ ꯑꯗꯨꯝ ꯐꯔꯕꯅꯤ꯫ ꯃꯥꯅ ꯄꯔꯥ ꯑꯃ ꯇꯝꯕꯤꯗꯅꯅꯦ꯫ ꯏꯃꯥꯏ, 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 ꯏꯃꯨꯡ ꯑꯁꯤꯗ ꯌꯦꯡꯉꯨꯅꯦ꯫ ꯃꯧꯅꯦꯅ ꯑꯃ ꯂꯥꯛꯑꯒ, ꯏꯁ, ꯀꯔꯤꯕꯨ ꯁꯨꯗꯅꯣꯅꯦ ꯃꯁꯤꯗꯩꯗ? ꯃꯥꯒꯤ ꯂꯩꯐꯝ ꯂꯩꯕꯁꯨ ꯅꯠꯇꯕ, ꯃꯄꯨꯔꯣꯏꯕꯁꯤ ꯃꯅꯥꯛꯇ ꯁꯪꯗꯣꯔꯤꯕꯅꯤꯅ ꯚꯥꯔꯥ ꯑꯃꯗ ꯇꯧꯔ ꯂꯩꯗꯣꯔꯤꯕ꯫ ꯏꯁ, ꯈꯔ ꯅꯛꯄꯗꯨꯒꯤ ꯍꯌꯦꯡ ꯌꯥꯕꯒꯤ ꯋꯥꯅꯤ꯫ ꯅꯄꯥꯕꯨꯡꯅ ꯍꯧꯖꯤꯛ ꯍꯥꯏꯔꯤꯗꯨꯅꯤ, ꯊꯕꯛꯇꯨꯒꯤ ꯄꯣꯁꯇꯤꯡ ꯄꯤꯔꯛꯄꯗꯗꯤ ꯏꯕꯦꯝꯃ ꯅꯪ ꯂꯩꯐꯝ ꯂꯩꯔꯣꯏꯅꯦꯍꯦ, ꯂꯩꯐꯝ ꯂꯩꯔꯣꯏꯅꯦ꯫ ꯏꯃꯥ, ꯅꯆꯥꯈꯣꯏꯕꯨ ꯑꯃꯨꯛꯇꯗꯤ ꯉꯥꯛꯄꯤꯌꯨ ꯀꯩꯗꯧꯕꯒꯤ? ꯄꯨꯝꯅꯃꯛ ꯑꯩꯈꯣꯏꯅ ꯂꯥꯟꯕ ꯉꯥꯛꯇꯅꯤ꯫ ꯍꯧꯖꯤꯛꯇꯤ ꯄꯨꯝꯅꯃꯛ ꯁꯤꯟꯖꯜꯂꯨꯔꯦ꯫ ꯍꯌꯦꯡ ꯊꯣꯛꯄ ꯊꯣꯛꯄ ꯑꯃꯨꯛ ꯇꯧꯔꯒ ꯑꯃꯨꯛ ꯍꯣꯡꯗꯣꯛ ꯍꯣꯡꯖꯤꯟ ꯇꯧꯔꯒ ꯂꯣꯏꯔꯦ ꯏꯃꯥ, ꯀꯩꯗꯧꯕꯒꯤ? ꯊꯥꯡꯉꯩ ꯁꯦꯡꯅꯗꯤ ꯂꯨꯍꯣꯡꯕꯁꯤꯁꯨ ꯃꯌꯥꯝꯅ ꯍꯣꯡꯅꯔꯤꯕ ꯑꯗꯨꯝꯅ ꯍꯣꯡꯕꯗꯤ ꯅꯠꯇ꯭ꯔꯦ꯫ ꯑꯗꯨꯝꯅ ꯍꯣꯡꯕ ꯑꯣꯏꯔꯝꯂꯕꯗꯤ ꯑꯩꯁꯨ ꯄꯨꯛꯅꯤꯡꯗ ꯌꯥꯝꯅ ꯅꯨꯡꯉꯥꯏꯖꯒꯗꯕꯅꯤ꯫ ꯍꯧꯖꯤꯛ ꯑꯣꯏꯔꯤꯕ ꯐꯤꯕꯝꯁꯤꯗꯁꯨ ꯏꯃꯥꯒ ꯄꯥꯕꯨꯡꯒꯅꯁꯨ ꯃꯍꯥꯛꯄꯨ ꯋꯥꯔꯧꯔꯦ꯫ ꯑꯗꯨꯒ ꯌꯨꯝ ꯑꯁꯤꯗ ꯑꯃꯨꯛ ꯂꯩꯍꯧꯕ ꯃꯇꯝꯗ ꯏꯃꯥ ꯍꯣꯏꯅꯁꯨ ꯃꯍꯥꯛꯄꯨ ꯅꯨꯡꯁꯤꯐꯝ ꯈꯪꯉꯔꯣꯏ꯫ ꯑꯗꯨꯒ ꯃꯍꯥꯛꯅꯁꯨ ꯏꯃꯥꯈꯣꯏꯒꯤ ꯊꯧꯒꯜ ꯇꯧꯔꯛꯄꯗ ꯃꯗꯨꯗ ꯑꯁꯣꯏ ꯑꯔꯥꯛ ꯌꯥꯎꯔꯛꯂꯕꯁꯨ, ꯏꯃꯥ, ꯑꯩ ꯇꯉꯥꯏ ꯐꯗꯅ ꯃꯥꯁꯨ ꯑꯉꯥꯡ ꯌꯥꯝꯅ ꯑꯣꯏꯔꯤ꯫ ꯑꯩ ꯆꯠꯅꯔꯣꯜ ꯑꯗꯨꯒ ꯆꯠꯅꯕꯤ ꯃꯌꯥꯝ ꯄꯨꯝꯅꯃꯛꯇꯣ ꯃꯇꯝ ꯈꯔ ꯃꯥꯒ ꯇꯥꯟꯅꯈꯤ꯫ ꯑꯁꯣꯏ ꯑꯔꯥꯛ ꯌꯥꯎꯗꯅꯕꯒꯤ, ꯏꯃꯥ꯫ ꯑꯩ ꯈꯔ ꯂꯩꯔꯒꯅꯤ, ꯏꯃꯥ꯫ ꯃꯥꯕꯨ ꯃꯐꯝ ꯑꯁꯤꯗ ꯑꯩ ꯄꯨꯔꯛꯂꯕꯁꯨ ꯑꯩ ꯁꯣꯏꯗꯅ ꯄꯨꯖꯔꯛꯀꯦ꯫ ꯑꯦ, ꯄꯨꯕꯤꯔꯛꯀꯅꯨ, ꯄꯨꯕꯤꯔꯛꯀꯅꯨ꯫ ꯑꯩ ꯃꯥ ꯂꯩꯍꯟꯅꯤꯡꯕꯒꯤ ꯅꯠꯇꯦꯅꯦ꯫ ꯑꯩꯈꯣꯏꯅ ꯉꯥꯡꯉꯤꯁꯤ ꯅꯪ ꯋꯥꯈꯜ ꯇꯥꯗ꯭ꯔ ꯃꯥꯜꯂꯦꯅꯦ꯫ ꯌꯨꯝ ꯑꯁꯤꯗ ꯃꯍꯥꯛ ꯑꯗꯨꯝ ꯂꯩꯍꯧꯕꯗ ꯀꯅꯥꯅ ꯀꯔꯤ ꯍꯥꯏꯒꯗꯧꯔꯤꯒꯦ? ꯍꯥ? ꯀꯅꯥꯅ ꯀꯔꯤ ꯍꯥꯏꯒꯗꯧꯔꯤꯕ? ꯍꯧꯖꯤꯛꯇꯒꯤ ꯍꯧꯅ ꯃꯥꯅ ꯌꯨꯝ ꯑꯁꯤ ꯊꯥꯗꯣꯛꯑꯒ ꯅꯪꯒꯤ ꯅꯇꯨꯡ ꯏꯅꯤꯡꯗꯅ ꯆꯠꯅꯤꯡꯉꯕꯅꯤ꯫ ꯑꯩ ꯂꯩꯀꯥꯏ ꯄꯥꯜꯂꯤꯀꯣ, ꯀꯩꯔꯣꯜ ꯂꯩꯀꯥꯏ ꯂꯣꯏꯅ ꯂꯩ꯫ ꯆꯠꯅꯕꯤ ꯀꯥꯡꯂꯣꯟ ꯄꯨꯝꯅꯃꯛꯁꯤ ꯅꯪꯅ ꯀꯥꯏꯍꯜꯂꯦꯅꯦ, ꯏꯕꯨꯡꯉꯣ꯫ ꯌꯥꯔꯦꯁꯦ ꯃꯃꯥ, ꯄꯨꯝꯅꯃꯛ ꯇꯣꯛꯑꯁꯤ꯫ ꯑꯩ ꯍꯥꯏꯒꯨꯝꯗꯅ ꯀꯣꯛꯁꯤ ꯕꯪ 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 ꯁꯥꯎꯒꯠꯂꯦ꯫ ꯆꯠꯀꯗꯕ ꯂꯩꯔꯕꯗꯤ ꯃꯈꯣꯏ ꯆꯠꯍꯟꯈ꯭ꯔꯣ꯫ ꯀꯔꯤꯒꯤ ꯑꯩꯈꯣꯏꯅ ꯑꯃꯨꯛ ꯌꯦꯠꯂꯨꯒꯗꯒꯦ? ꯃꯃꯥ ꯃꯄꯥ ꯑꯣꯏꯕꯒꯤ ꯍꯥꯏꯐꯝ ꯇꯧꯐꯝ ꯊꯣꯛꯄꯗꯨ ꯑꯩꯈꯣꯏꯁꯨ ꯍꯥꯏꯔꯦꯗꯅ꯫ ꯃꯈꯣꯏꯅ ꯏꯟꯕ ꯏꯟꯗꯕ ꯍꯥꯏꯕꯗꯨꯗꯤ ꯍꯧꯖꯤꯛꯄꯨ ꯃꯇꯝ ꯂꯣꯏꯅ ꯍꯦꯜꯂꯦ, ꯃꯇꯨꯡꯗ ꯈꯟꯅꯁꯤ, ꯄꯨꯝꯅꯃꯛ ꯂꯣꯏꯅ ꯄꯥꯡꯊꯣꯛꯂꯨꯔꯁꯤ꯫ ꯅꯨꯄꯤ ꯆꯦꯟꯕꯗꯨꯁꯨ ꯁꯣꯏꯈ꯭ꯔꯦ, ꯁꯣꯏꯈ꯭ꯔꯕꯅꯤꯅ ꯀꯔꯤꯁꯨ ꯀꯥꯟꯅꯔꯔꯣꯏꯁꯤꯅꯤ꯫ ꯌꯨꯝ ꯄꯥꯜꯂꯕ ꯃꯇꯨꯡꯗ ꯊꯣꯛꯂꯛꯏꯕ ꯊꯧꯗꯣꯛ ꯑꯁꯤꯁꯨ ꯍꯧꯖꯤꯛꯇꯤ ꯄꯨꯝꯅꯃꯛ ꯍꯧꯈ꯭ꯔꯦ, ꯁꯤꯜ ꯂꯥꯡꯈ꯭ꯔꯦ꯫ ꯍꯥ? ꯄꯨꯝꯅꯃꯛ ꯍꯧꯈ꯭ꯔꯦ ꯁꯤꯅꯦꯕ꯫ ꯃꯇꯝ ꯑꯃꯗ ꯁꯣꯏꯗꯅ ꯈꯪꯂꯛꯀꯅꯤ꯫ ꯏꯕꯨꯡꯉꯣ, ꯐꯔꯦ, ꯐꯔꯦ, ꯐꯔꯦ꯫ ꯅꯨꯡꯉꯥꯏ ꯌꯥꯏꯐꯅ ꯄꯥꯜꯂꯨ꯫ ꯅꯈꯣꯏꯅꯅꯦ, ꯃꯐꯝ ꯑꯁꯤꯗ ꯂꯩꯔꯒ ꯑꯩꯈꯣꯏꯗ ꯀꯣꯛ ꯁꯥꯒꯗꯒꯤ ꯁꯔꯨꯛꯄꯨꯗꯤ ꯅꯈꯣꯏ ꯆꯠꯈꯤꯕꯗꯅꯦ ꯀꯔꯤꯁꯨ ꯌꯦꯠꯂꯔꯣꯏꯀꯣ꯫ ꯌꯥꯔꯦ ꯃꯣꯏ ꯄꯥꯕꯨꯡ, ꯆꯠꯀꯦ ꯆꯠꯆꯈ꯭ꯔꯁꯅꯨꯁꯦ꯫ ꯏꯕꯨꯡꯉꯣ ꯑꯆꯧꯕ, ꯆꯠꯂꯣ, ꯆꯠꯂꯣ, ꯆꯠꯂꯣ꯫ ꯅꯨꯡꯉꯥꯏ ꯌꯥꯏꯐꯅꯅꯦ ꯅꯀꯣꯛ ꯐꯥꯎ ꯆꯤꯛꯇꯅꯅꯦ ꯂꯩꯌꯨ, ꯂꯩꯌꯨ꯫ ꯏꯃꯥ ꯍꯣꯏꯅ ꯍꯥꯏꯕ ꯏꯟꯗ꯭ꯔꯕꯅꯤꯅꯅꯦ, ꯅꯁꯥꯒꯤ ꯂꯝꯕꯤ ꯅꯁꯥꯅ ꯁꯦꯝꯖꯔꯕ ꯅꯠꯇ꯭ꯔꯣ? ꯍꯩ, ꯍꯩ, ꯑꯗꯨꯒꯅꯦ ꯏꯃꯥ ꯈꯣꯏꯅ ꯁꯨꯃꯥꯏꯅ ꯍꯥꯏ ꯀꯥꯏꯅ ꯅꯪꯒꯤ ꯊꯥꯒꯤ ꯐꯪꯕ ꯇꯣꯂꯣꯞꯇꯣ ꯑꯩꯈꯣꯏ ꯄꯥꯝꯕꯒꯤ ꯅꯠꯇꯦꯀꯣ꯫ ꯍꯧꯖꯤꯛ ꯐꯥꯎꯕꯗꯤꯅꯦ ꯅꯄꯥꯕꯨꯡꯒꯤ ꯄꯦꯟꯁꯟꯁꯨ ꯂꯩꯔꯤ, ꯂꯧ ꯏꯪꯈꯣꯜꯁꯨ ꯂꯩꯔꯤ꯫ ꯅꯅꯥꯎꯁꯤꯡ, ꯅꯆꯟꯁꯤꯡ ꯄꯨꯝꯅꯃꯛꯁꯤꯡ ꯑꯗꯨ ꯂꯣꯏꯅ ꯉꯝꯅꯕ ꯑꯗꯨꯝ ꯍꯣꯠꯅꯒꯅꯤ꯫ ꯅꯪꯅ ꯌꯨꯝ ꯑꯁꯤꯗꯅꯦ ꯄꯨꯝꯅꯃꯛ ꯄꯨ ꯍꯥꯏꯗꯅ ꯑꯩꯈꯣꯏꯅ ꯄꯨꯍꯟꯈꯤꯕ ꯀꯔꯤꯃꯠꯇ ꯂꯩꯇꯦꯀꯣ꯫ ꯆꯠꯂꯣ, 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 ꯆꯠꯂꯣ꯫ ꯏꯃꯥ, ꯄꯥꯕꯨꯡ, ꯅꯆꯥꯈꯣꯏꯕꯨ ꯑꯃꯨꯛꯇꯗꯤ ꯉꯥꯛꯄꯤꯌꯨ ꯀꯩꯗꯧꯕꯒꯦ? ꯑꯩꯈꯣꯏ ꯇꯉꯥꯏ ꯐꯗꯕꯒꯤꯅꯤ꯫ ꯌꯥꯔꯦ ꯏꯕꯣꯆꯧꯕ, ꯌꯥꯔꯦ꯫ ꯋꯥꯁꯦ ꯁꯨꯝ ꯉꯥꯡꯉ ꯉꯥꯡꯉꯒ ꯃꯀꯣꯛꯇꯒꯤ ꯁꯨꯝ ꯍꯟꯖꯤꯜꯂꯛꯄ ꯄꯥꯝꯗ꯭ꯔꯦ꯫ ꯌꯥꯔꯒꯗꯤ ꯏꯕꯨꯡꯉꯣ, ꯅꯪꯁꯨ ꯅꯪꯒꯤ ꯊꯣꯛꯄ ꯑꯗꯨꯝ ꯇꯧ꯫ ꯑꯩꯈꯣꯏꯁꯨ ꯅꯉꯣꯟꯗ ꯁꯨꯡꯉꯥꯡ ꯉꯥꯡꯉꯔꯣꯏ꯫ ꯑꯗꯨꯒꯅꯦ, ꯑꯩ ꯃꯐꯝ ꯑꯁꯤꯗꯅꯦ ꯅꯈꯣꯏ ꯑꯃꯨꯛ ꯍꯟꯅ ꯂꯥꯛꯇ꯭ꯔꯕꯁꯨ ꯌꯥꯔꯦ꯫ ꯑꯩꯈꯣꯏꯒꯤꯗꯤ ꯅꯈꯣꯏꯁꯤ ꯁꯤꯈ꯭ꯔꯦ ꯍꯥꯏꯅ ꯈꯜꯂꯒꯗꯕꯅꯤꯕꯣ꯫ ꯄꯥꯕꯨꯡ, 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 ꯀꯩꯗꯧꯔꯒꯦ ꯇꯧꯔꯤꯗꯨꯕꯣ? ꯄꯥꯕꯨꯡ, ꯄꯥꯕꯨꯡꯅ ꯀꯧꯔꯤꯗꯨꯕꯣ? ꯑꯩꯁꯦ ꯍꯧꯈ꯭ꯔꯕ ꯊꯧꯗꯣꯛ ꯑꯃꯃꯨꯛ ꯅꯤꯡꯁꯤꯡꯗꯨꯅ, ꯑꯁ, ꯇꯧꯔꯝꯃꯅꯤꯗꯣ꯫ ꯉꯁꯥꯏ ꯑꯩꯅ ꯌꯨꯝꯒꯤ ꯋꯥ ꯄꯜꯂꯨꯕꯗꯨꯒꯤ ꯑꯣꯏꯔꯝꯒꯅꯤ꯫ ꯑꯩꯁꯨꯅꯦ ꯆꯠꯂꯝꯗꯥꯏꯁꯤꯗꯅꯦ, ꯍꯥꯏꯅꯤ ꯍꯥꯏꯔꯣꯏ ꯈꯪꯗꯕ ꯋꯥ ꯃꯌꯥꯝ ꯑꯃ ꯄꯟꯁꯜꯂꯨꯔꯦ꯫ ꯂꯥꯏ ꯈꯨꯔꯨꯝꯃ ꯂꯣꯏꯔꯦ꯫ ꯁꯤ, ꯀꯔꯤꯅꯣ? ꯅꯃꯤꯠꯀꯗꯨ ꯉꯥꯡꯁꯪ ꯉꯥꯡꯕ ꯃꯈꯩ꯫ ꯑꯗꯨꯒꯤꯗꯃꯛ ꯊꯑꯣꯏꯅ ꯀꯞꯄꯤꯔꯣ ꯇꯧꯏꯗꯨꯕꯣ? ꯀꯞꯄ ꯅꯠꯇꯦ, ꯅꯤꯡꯁꯤꯡꯂꯛꯄꯅꯤ꯫ ꯃꯆꯥꯅ ꯊꯕꯛ ꯑꯃ ꯆꯠꯄ ꯃꯇꯝꯗ ꯃꯃꯥ ꯃꯄꯥꯒꯤ ꯃꯈꯣꯡ ꯁꯣꯛꯇꯨꯅ, "ꯏꯃꯥ, ꯄꯥꯕꯨꯡ, ꯅꯆꯥ ꯆꯠꯆꯔꯨꯈꯤꯒꯦ, ꯃꯥꯏ ꯄꯥꯛꯆꯔꯛꯀꯦ" ꯍꯥꯏꯗꯨꯅ ꯑꯩꯅ ꯀꯅꯥꯗ ꯍꯥꯏꯒꯗꯧꯔꯤꯕꯒꯦ? ꯅꯠꯇꯦ, ꯑꯩꯅ ꯍꯧꯖꯤꯛꯄꯨ ꯀꯗꯥꯏꯗ ꯆꯠꯂꯒ ꯍꯥꯏꯒꯗꯧꯔꯤꯕꯒꯦ? ꯑꯗꯨꯃꯥꯏꯅ ꯆꯠꯁꯦ ꯍꯥꯏꯔꯒꯅ ꯌꯨꯝꯗ ꯆꯠꯄ ꯇꯥꯔꯦꯗꯅ꯫ ꯌꯥꯔꯦꯁꯦ, ꯌꯥꯝꯅ ꯁꯣꯟꯊꯒꯅꯣꯕꯁꯦ꯫ ꯑꯩꯅ ꯀꯗꯥꯏꯗꯒꯤꯅꯣ ꯋꯥꯐꯝꯁꯦ ꯍꯧꯗꯣꯛꯎꯔꯦꯅꯦ꯫ ꯁꯨꯔꯕꯂꯥ, ꯑꯩꯈꯣꯏ ꯏꯃꯥꯒ ꯄꯥꯕꯨꯡꯒꯤ ꯃꯅꯥꯛꯇ ꯅꯣꯡꯃ ꯁꯣꯏꯗꯅ ꯆꯠꯁꯤꯀꯣ꯫ ꯍꯣꯏ, ꯆꯠꯁꯦꯕ꯫ ꯑꯩꯁꯨꯅꯦ, ꯃꯇꯝ ꯑꯗꯨꯗꯗꯤ ꯅꯪꯒꯤ ꯅꯇꯨꯡ ꯏꯟꯅꯤꯡꯗꯅ, ꯍꯥꯏꯕꯗꯤ ꯌꯥꯅꯔꯒ ꯍꯣꯡꯕ ꯅꯠꯇ꯭ꯔꯕꯅꯤꯅꯅꯦ, ꯏꯃꯥ ꯍꯣꯏꯗꯁꯨ ꯀꯤꯕ꯫ ꯑꯗꯨꯅ ꯄꯨꯝꯅꯃꯛ ꯍꯧꯈ꯭ꯔꯦꯁꯦ꯫ ꯍꯧꯖꯤꯛ ꯅꯤꯡꯁꯤꯡꯂꯒ ꯀꯩꯗꯧꯗꯣꯏꯅꯣ? ꯐꯥꯒꯤ ꯐꯥꯒꯤ ꯍꯧꯖꯤꯛꯇꯤ ꯑꯃꯨꯛ ꯆꯍꯤ 5-6 ꯐꯥꯖꯤꯜꯂꯦ꯫ ꯊꯕꯛꯇꯤ ꯄꯥꯕꯨꯡꯅ ꯍꯥꯏꯕꯗꯨꯅꯤ, ꯃꯐꯝ ꯑꯃꯗ ꯑꯗꯨꯝ ꯇꯥꯔꯣꯏ ꯍꯥꯏꯕꯗꯣ꯫ ꯉꯁꯤꯗꯤ ꯑꯃꯨꯛ ꯃꯄꯥꯟ ꯂꯝꯗ ꯑꯃꯨꯛ꯫ ꯑꯗꯨꯅꯤ, ꯑꯩꯅ ꯊꯕꯛ ꯆꯠꯈ꯭ꯔꯅꯤ, ꯅꯪꯅ ꯚꯔꯥꯁꯤꯗ ꯑꯃꯨꯛ ꯂꯩꯍꯧꯔꯅꯤ꯫ ꯑꯩ ꯈꯛꯇ ꯂꯩꯕꯁꯨ ꯅꯠꯇꯦ ꯀꯩꯅꯣ, ꯀꯥ ꯃꯊꯪ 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 ꯒꯦꯠ ꯄꯥꯟꯅꯔꯤ, ꯊꯣꯡ ꯂꯣꯏꯅ ꯄꯥꯟꯅꯔꯤ꯫ ꯁꯣꯁꯥꯏꯇꯤꯒꯤ ꯃꯌꯥꯝ ꯁꯤ ꯁꯦꯟꯅꯅꯕ ꯂꯩꯔꯤ꯫ ꯑꯗꯣ ꯑꯩꯉꯣꯟꯗ ꯊꯥꯖꯗ꯭ꯔꯤꯔꯥꯕ? ꯅꯪꯉꯣꯟꯗ ꯊꯥꯖꯗꯕꯒꯤ ꯅꯠꯇꯦ, ꯅꯪ ꯅꯊꯟꯗ ꯃꯐꯝꯁꯦ ꯂꯩꯍꯧꯕꯗꯨꯒꯤ ꯅꯨꯡꯉꯥꯏꯇꯕꯒꯤꯅꯤ꯫ ꯄꯥꯎꯁꯤ ꯏꯃꯥꯒ ꯄꯥꯕꯨꯡꯒꯁꯨ ꯁꯣꯏꯗꯅ ꯇꯥꯔꯝꯗ꯭ꯔꯕꯁꯨ ꯇꯥꯔꯛꯀꯅꯤ꯫ ꯑꯩꯅ ꯅꯪꯕꯨ ꯍꯨꯟꯗꯣꯛꯇꯨꯅ ꯆꯠꯈ꯭ꯔꯦ꯫ ꯅꯪꯅ ꯃꯐꯝ ꯑꯁꯤꯗ ꯂꯩ ꯍꯥꯏꯕ ꯃꯇꯝꯗ ꯏꯃꯥ ꯄꯥꯕꯨꯡꯅ ꯀꯔꯤ ꯈꯜꯂꯝꯒꯅꯤ? ꯑꯩꯈꯣꯏꯅ ꯏꯃꯥ ꯄꯥꯕꯨꯡꯒꯤ ꯃꯐꯝꯗ ꯑꯔꯥꯟꯕ ꯈꯔꯗꯤ ꯇꯧꯔꯦ꯫ ꯑꯗꯨꯕꯨ ꯑꯩꯈꯣꯏ ꯅꯣꯡꯃꯗꯤ ꯁꯣꯏꯗꯅ ꯌꯨꯝꯗ ꯍꯟꯁꯤꯀꯣ꯫ ꯍꯣꯏ, ꯍꯟꯁꯦ꯫ ꯑꯩꯅ ꯃꯗꯨꯗ ꯌꯥꯗꯕ ꯀꯩꯁꯨ ꯂꯩꯇꯦ꯫ ꯑꯗꯣ ꯁꯨꯝ ꯉꯥꯡꯗꯅ ꯂꯩꯔꯗꯤ ꯌꯥꯔꯣꯏꯌꯦ꯫ ꯉꯥꯏꯍꯥꯛ ꯂꯩꯔꯗꯤ ꯄꯨꯡ ꯇꯥꯁꯜꯂꯅꯤ꯫ ꯐꯥꯒꯤ ꯐꯥꯒꯤ ꯄꯨꯡ 9:30 ꯇꯥꯔꯕꯅꯤꯀꯣ꯫ ꯐꯔꯦ, ꯌꯥꯔꯦ꯫ ꯑꯩ ꯆꯠꯅꯅꯕ ꯇꯧꯔꯒꯦ꯫ ꯍꯣꯏ, ꯑꯗꯣ ꯍꯥꯏꯌꯧꯔꯒꯅꯦ, ꯅꯨꯃꯤꯗꯥꯡ ꯅꯨꯃꯤꯗꯥꯡ ꯀꯣꯜ ꯇꯧꯔꯛꯄꯗꯤ ꯀꯥꯎꯒꯅꯨꯀꯣ꯫ ꯀꯥꯎꯔꯣꯏ꯫ ꯑꯁꯨꯝꯅ ꯃꯇꯩ ꯃꯅꯥꯎ ꯑꯅꯤꯈꯛ, ꯅꯨꯄꯤꯒꯤ ꯃꯃꯤꯡꯅ ꯁꯨꯔꯕꯂꯥ, ꯃꯄꯨꯔꯣꯏꯕꯒꯤ ꯃꯃꯤꯡꯅ ꯕꯤꯀꯦꯟ꯫ ꯃꯍꯥꯛ ꯑꯥꯔꯃꯤꯅꯤ, ꯍꯥꯏꯕꯗꯤ ꯏꯟꯗꯤꯌꯥꯟ ꯑꯥꯔꯃꯤ꯫ ꯁꯨꯔꯕꯂꯥ ꯑꯃꯗꯤ ꯕꯤꯀꯦꯟ ꯃꯈꯣꯏꯅꯤ ꯍꯥꯟꯅꯗꯒꯤ ꯅꯨꯡꯁꯤꯅꯔꯛꯄꯅꯤ꯫ ꯑꯗꯨꯕꯨ ꯕꯤꯀꯦꯟꯅ ꯏꯟꯗꯤꯌꯥꯟ ꯑꯥꯔꯃꯤꯒꯤ ꯊꯕꯛ ꯑꯁꯤ ꯍꯦꯛ ꯖꯣꯏꯟ ꯇꯧꯈꯤꯕꯒ ꯏꯀꯨꯏ ꯀꯨꯏꯗꯅ ꯁꯨꯔꯕꯂꯥ ꯑꯃꯗꯤ ꯕꯤꯀꯦꯟ ꯃꯈꯣꯏ ꯑꯅꯤ ꯊꯨꯡꯅꯈꯤ꯫ ꯃꯃꯥ ꯃꯄꯥꯅ ꯌꯥꯝꯅ ꯌꯥꯅꯤꯡꯈꯤꯗꯦ꯫ ꯊꯕꯛ ꯇꯧꯕꯗ ꯉꯥꯏꯔꯤ, ꯅꯪꯍꯧꯔꯣꯏꯗꯕ ꯃꯇꯥꯒꯨꯝ ꯀꯔꯤꯒꯤꯗꯃꯛꯇ ꯅꯨꯄꯤ ꯆꯦꯟꯁꯤꯜꯂꯛꯂꯤꯕꯅꯣ ꯍꯥꯏꯅ ꯁꯥꯎꯈꯤ꯫ ꯃꯗꯨꯒꯤ ꯃꯊꯛꯇ ꯑꯃꯨꯛ ꯕꯤꯀꯦꯟꯗ ꯌꯨꯝ ꯄꯥꯟꯈꯤꯕꯒꯤ ꯑꯃꯨꯛ ꯁꯨꯔꯕꯂꯥꯒꯤ ꯏꯃꯨꯡ ꯃꯅꯨꯡꯅ ꯁꯨꯔꯕꯂꯥꯕꯨ ꯏꯟꯊꯣꯔꯛꯈꯤ꯫ ꯏꯃꯨꯡ ꯑꯅꯤꯁꯤ ꯑꯁꯨꯝꯅ ꯌꯥꯅꯗꯅ ꯂꯩꯔꯤꯉꯩ ꯆꯔꯛ ꯑꯁꯤꯗ ꯁꯨꯔꯕꯂꯥꯅ ꯑꯃꯨꯛ ꯃꯄꯨꯔꯣꯏꯕꯅ ꯊꯕꯛ ꯆꯠꯀꯗꯧꯔꯤꯕ ꯃꯐꯝ ꯑꯗꯨꯗ ꯑꯃꯨꯛ ꯃꯍꯥꯛ ꯏꯟꯅꯅꯕ ꯍꯣꯠꯅꯈꯤ꯫ ꯃꯁꯤꯒꯤ ꯃꯔꯝꯗꯤ ꯏꯃꯨꯡ ꯑꯗꯨꯗ ꯃꯅꯦꯝꯕꯣꯛ ꯃꯀꯨꯕꯣꯛ ꯄꯨꯟꯅ ꯂꯩꯃꯤꯟꯅꯕ ꯅꯨꯡꯉꯥꯏꯔꯣꯏ ꯈꯟꯈꯤ꯫ ꯂꯨꯍꯣꯡꯂꯛꯄꯗꯨ ꯃꯇꯝ ꯆꯥꯗꯅ ꯍꯣꯡꯕꯅꯤꯅ ꯏꯃꯨꯡ ꯃꯅꯨꯡꯅ ꯃꯍꯥꯛꯄꯨ ꯅꯨꯡꯁꯤꯔꯣꯏ ꯑꯃꯗꯤ ꯃꯍꯥꯛꯅꯁꯨ ꯌꯨꯝ ꯑꯗꯨꯗ ꯂꯩꯕ ꯅꯨꯡꯉꯥꯏꯔꯣꯏ ꯈꯟꯕꯗꯒꯤ ꯃꯇꯝ ꯈꯔ ꯃꯄꯨꯔꯣꯏꯕꯒꯤ ꯃꯅꯥꯛꯇ ꯏꯟꯅꯒꯦ ꯈꯟꯗꯨꯅ ꯑꯁꯨꯝꯅ ꯃꯄꯨꯔꯣꯏꯕꯅ ꯊꯕꯛ ꯇꯧꯔꯤꯕ ꯃꯐꯝ ꯑꯗꯨꯒꯤ ꯌꯥꯝꯅ ꯅꯛꯅ ꯂꯩꯕ ꯀꯥ ꯚꯔꯥ ꯑꯃꯗ ꯃꯍꯥꯛ ꯂꯩꯈꯤꯔꯝꯃꯤ꯫ ꯑꯗꯨꯕꯨ ꯃꯅꯤꯄꯨꯔꯒꯤ ꯃꯅꯨꯡꯗ ꯊꯕꯛ ꯇꯥꯔꯤꯉꯩꯗꯗꯤ ꯐꯔꯝꯃꯤ꯫ ꯇꯉꯥꯏ ꯐꯗꯅ ꯃꯄꯥꯟ ꯂꯝꯗ ꯑꯃꯨꯛ ꯊꯕꯛ ꯇꯥꯔꯛꯄꯗꯗꯤ ꯃꯍꯥꯛꯄꯨ ꯍꯨꯟꯗꯣꯛꯂꯒ ꯆꯠꯄ ꯇꯥꯈꯤ꯫ ꯑꯁꯨꯝꯅ ꯕꯤꯀꯦꯟ ꯃꯍꯥꯛ ꯃꯍꯥꯛꯀꯤ ꯄꯣꯁ ꯑꯅꯧꯕ ꯃꯐꯝ ꯑꯗꯨꯗ ꯆꯠꯈꯤ꯫ ꯃꯇꯝ ꯈꯔ ꯍꯧꯈꯤ꯫ ꯌꯨꯝ ꯑꯗꯨꯗ ꯌꯨꯝ ꯄꯥꯜꯂꯕꯤ ꯁꯨꯔꯕꯂꯥ ꯃꯍꯥꯛ ꯔꯤꯜꯁ ꯈꯔ ꯅꯝ, ꯇꯤꯚꯤ ꯈꯔ ꯌꯦꯡ, ꯆꯥꯛ ꯈꯔ ꯊꯣꯡ, ꯑꯗꯨꯃꯛ ꯃꯍꯥꯛ ꯃꯇꯝ ꯂꯦꯟꯗꯨꯅ ꯌꯨꯝ ꯑꯗꯨꯗ ꯅꯥꯏꯇꯣꯝ ꯂꯩꯔꯝꯃꯤ꯫ ꯃꯈꯣꯏ ꯑꯅꯤ ꯌꯨꯝ ꯄꯥꯟꯕ ꯆꯍꯤ 6ꯂꯣꯝ ꯐꯥꯈꯤ꯫ ꯑꯗꯨꯕꯨ ꯃꯃꯤꯠꯇ ꯃꯆꯥ ꯑꯃꯠꯇ ꯎꯔꯝꯗꯦ꯫ ꯃꯈꯣꯏ ꯑꯅꯤꯒꯤ ꯃꯆꯥ ꯎꯗꯕꯒꯤ ꯃꯔꯝꯁꯤ ꯕꯤꯀꯦꯟꯗ ꯑꯁꯣꯏꯕ ꯂꯩꯕꯒꯤꯅꯤ ꯍꯥꯏꯕ ꯋꯥꯐꯝ ꯃꯈꯣꯏꯅ ꯇꯦꯁ ꯇꯧꯕꯗꯗꯤ ꯈꯪꯈꯤ꯫ ꯑꯗꯨꯕꯨ ꯍꯤꯗꯥꯛ ꯒꯨꯂꯤ ꯆꯥꯔꯒ ꯑꯗꯨꯃꯛ ꯐꯔꯛꯀꯅꯤ ꯍꯥꯏꯗꯨꯅ ꯃꯈꯣꯏ ꯌꯥꯝꯅ ꯀꯟꯅꯗꯤ ꯍꯣꯠꯅꯔꯝꯃꯤ꯫ ꯋꯥꯔꯤ ꯑꯁꯤꯒꯤ ꯃꯈꯥ ꯑꯃꯨꯛ ꯍꯟꯅ ꯇꯥꯕꯤꯔꯁꯤ꯫ ꯀꯔꯤꯅꯣ ꯃꯁꯤ ꯅꯨꯄꯤꯅ ꯇꯧꯔꯤꯁꯤꯅ? ꯐꯣꯟꯁꯤ ꯁꯨꯡꯄꯥꯏ ꯄꯥꯏꯗꯦ꯫ ꯉꯔꯥꯡꯗꯒꯤ ꯐꯣꯟꯁꯤ ꯈꯤꯡꯉꯒ ꯀꯔꯤꯅꯣ ꯃꯥꯅ ꯇꯧꯔꯤꯁꯤꯕꯣ? ꯊꯕꯛ ꯆꯤꯟꯕꯒꯤ ꯈꯣꯏꯗꯧ ꯁꯥꯎꯒꯠꯇꯅꯅꯦ, ꯀꯣꯛ ꯐ꯭ꯂꯥꯏꯠ ꯇꯤꯀꯦꯠ ꯀꯛꯑꯒ ꯌꯨꯝꯗ ꯆꯠꯂꯒ ꯑꯃꯨꯛ ꯉꯥꯡꯊꯔꯨꯅꯤꯁꯦ꯫ ꯀꯔꯤ ꯇꯧꯕ? ꯑꯁ, ꯐꯣꯟꯁꯦ ꯔꯤꯡ ꯆꯠꯂꯒ ꯁꯨꯡꯄꯥꯏ ꯄꯥꯏꯗ꯭ꯔꯤ꯫ ꯀꯔꯤꯅꯣ ꯃꯥꯅ ꯇꯧꯔꯤꯁꯤꯕꯣ? ꯀꯅꯥꯗ ꯍꯪꯅꯤ ꯇꯧꯔꯤꯁꯤ? ꯑꯁ, ꯑꯃꯨꯛꯇꯪꯒ ꯇꯧꯁꯜꯂꯒꯦ꯫ The number you have called is currently switched off. ꯍꯩꯃꯥ, ꯉꯁꯥꯏ ꯍꯧꯖꯤꯛ ꯔꯤꯡ ꯆꯠꯂꯝꯃꯒ ꯑꯃꯨꯛ ꯁ꯭ꯋꯤꯆ ꯑꯣꯐ ꯊꯝꯖꯟꯈ꯭ꯔꯦꯅꯦ꯫ ꯀꯔꯤꯅꯣ ꯃꯥ ꯇꯧꯔꯤꯁꯤꯕꯣ? ꯃꯁꯤꯗꯤ ꯌꯥꯔꯔꯣꯏ꯫ ꯀꯥ ꯚꯔꯥꯗ ꯂꯩꯕ ꯇꯥꯏꯕꯣꯝꯆꯥꯗ ꯐꯣꯟ ꯇꯧꯔꯒ ꯑꯃꯨꯛꯇ ꯌꯦꯡꯒꯦꯁꯦ꯫ ꯑꯁ, ꯀꯔꯤꯅꯣ ꯈꯪꯗꯦꯅꯦ ꯇꯧꯔꯤꯁꯤꯕꯣ꯫ ꯑꯩ ꯊꯕꯛ ꯇꯧꯐꯝ ꯂꯥꯛꯐꯝ ꯑꯃ ꯈꯪꯗ꯭ꯔꯦꯅꯦ ꯇꯧꯔꯤꯁꯦ꯫ ꯑꯁ, ꯑꯣ, ꯆꯠꯂꯦ, ꯆꯠꯂꯦ꯫ ꯑꯣꯀꯦ꯫ ꯍꯜꯂꯣ, ꯍꯜꯂꯣ꯫ ꯀꯅꯥꯅꯣ? ꯀꯅꯥꯅꯣ ꯃꯤ? ꯇꯥꯏꯕꯨꯟꯆꯥ, ꯑꯩꯅꯦ ꯇꯥꯏꯕꯨꯟꯆꯥ꯫ ꯍꯩ, ꯀꯔꯤꯅꯣ, ꯀꯔꯤꯅꯣ? ꯐꯣꯟ ꯇꯧꯔꯛꯏꯁꯦ ꯀꯔꯤꯅꯣ? ꯊꯕꯛ ꯌꯥꯝ ꯆꯤꯜꯂꯦ꯫ ꯀꯔꯤꯅꯣ, ꯑꯩ ꯁꯣꯝꯗꯅꯦ ꯃꯤ ꯃꯌꯥꯝ ꯑꯃ ꯗꯨꯀꯥꯟꯗ ꯌꯣꯝꯁꯟꯗꯨꯅ ꯂꯩꯔꯤꯕꯅꯤꯁꯦ꯫ ꯀ꯭ꯋꯥ ꯇꯝꯅꯕꯒꯤꯅꯦ ꯑꯩ ꯊꯕꯛꯀ ꯁꯪꯗꯦꯁꯦ꯫ ꯀꯔꯤꯅꯣ? ꯑꯁ, ꯇꯥꯏꯕꯨꯟꯆꯥ, ꯑꯇꯩ ꯑꯝꯇ ꯅꯠꯇꯦꯕ꯫ ꯑꯩꯈꯣꯏ ꯌꯨꯝꯗ ꯑꯝꯇ ꯆꯠꯄꯤꯌꯣꯕ꯫ ꯍꯩ, ꯀꯔꯤꯅꯣꯅꯦ? ꯃꯣꯏ ꯌꯨꯝꯗ ꯆꯠꯂꯣꯅ ꯑꯩꯕꯣ? ꯗꯨꯀꯥꯟꯁꯤ ꯐꯝꯃꯤꯁꯤꯕꯨ ꯊꯥꯗꯣꯛꯑ ꯆꯠꯂꯗ꯭ꯔꯣ? ꯃꯁꯤ ꯍꯤꯡꯆꯥꯕꯁꯤꯗꯤ ꯀꯔꯤꯅꯣꯅꯦ? ꯍꯩ, ꯀꯔꯤꯅꯣ? ꯅꯪꯒꯤ ꯑꯃꯨꯛ ꯊꯕꯛ ꯇꯧꯕꯗꯣ ꯑꯗꯨꯝ ꯇꯧ ꯌꯥꯗ꯭ꯔꯣ? ꯅꯨꯄꯤꯗꯣ ꯑꯃꯨꯛ ꯅꯨꯡꯁꯤꯔꯛꯑꯕ꯭ꯔꯕ? ꯁꯤꯐꯥꯏ ꯊꯅꯥ ꯑꯣꯏꯕ ꯅꯣꯏꯁꯤꯗꯤꯅꯦ, ꯀꯔꯤꯅꯣ, ꯅꯨꯄꯤꯗꯣ ꯄꯨꯔꯒ ꯑꯥꯗ ꯊꯝꯈ꯭ꯔꯒ ꯊꯝꯈ꯭ꯔꯦ꯫ ꯑꯗꯨ ꯅꯠꯇꯕ ꯁꯥꯁꯤꯗꯤ ꯃꯤ ꯅꯥꯈ꯭ꯔꯦꯍꯦ꯫ ꯇꯥꯏꯕꯨꯟꯆꯥ, ꯆꯨꯝꯃꯦꯕ꯫ ꯑꯗꯣ, ꯇꯥꯏꯕꯨꯟꯆꯥ, ꯑꯩ ꯊꯣꯛꯂꯛꯄꯗꯅꯦ, ꯁꯣꯏꯗꯅ ꯑꯩ ꯕꯇꯜ ꯑꯃ ꯑꯗꯨꯝ ꯌꯥꯎꯔꯛꯀꯅꯤ꯫ ꯁꯤ, ꯇꯥꯏꯕꯨꯟꯆꯥ, ꯌꯨꯝꯗ ꯑꯝꯇ ꯆꯠꯄꯤꯌꯣꯕ꯫ ꯁꯤ, ꯑꯗꯨ, ꯅꯆꯟꯅꯨꯄꯤꯗꯨ ꯐꯣꯟ ꯁꯨꯡꯄꯥꯏ ꯄꯥꯏꯗ꯭ꯔꯦꯕ꯫ ꯑꯗꯨꯒꯅꯦ, ꯑꯀꯣꯟꯕꯗ ꯑꯩꯅ ꯐꯣꯟ ꯇꯧꯕ ꯃꯇꯝꯗꯅꯦ, ꯁ꯭ꯋꯤꯆ ꯑꯣꯐ ꯂꯩꯊꯣꯛꯈ꯭ꯔꯤ ꯋꯥꯅꯤ ꯀꯩꯅꯣ꯫ ꯑꯃꯨꯛꯇ ꯌꯨꯝꯗ ꯆꯠꯂꯒꯅꯦ, ꯐꯣꯟꯗꯣ ꯑꯃꯨꯛꯇ ꯑꯣꯟ ꯇꯧꯅ ꯃꯗꯨ ꯈꯛꯇ ꯍꯥꯏꯕꯤꯌꯣꯕ꯫ ꯏꯁ, ꯉꯝꯖꯗ꯭ꯔꯦꯗꯀꯣ, ꯉꯝꯖꯗ꯭ꯔꯦꯗꯀꯣ, ꯃꯁꯤ ꯅꯨꯄꯥꯁꯦ꯫ ꯃꯁꯤ ꯍꯤꯡꯆꯥꯕꯣ, ꯍꯤꯡꯆꯥꯕꯣ, ꯄꯣꯠꯀꯥꯁꯦ ꯑꯝꯇ ꯌꯣꯟꯐꯝ ꯈꯪꯗꯦꯃꯤ ꯇꯧꯔꯤꯁꯦ꯫ ꯇꯥꯏꯕꯨꯟꯆꯥ, ꯑꯩ ꯊꯣꯛꯂꯒ ꯑꯩ ꯕꯇꯜ ꯑꯃ ꯁꯣꯏ ꯌꯥꯎꯔꯛꯀꯅꯤ꯫ ꯍꯦ, ꯅꯪꯒꯤ ꯕꯇꯜꯗꯨꯒꯤ ꯋꯥ ꯅꯠꯇꯦ, ꯊꯕꯛꯁꯤꯅ꯫ ꯑꯩ ꯉꯥꯏꯈꯣꯍꯦ, ꯏꯕꯨꯡꯉꯣ, ꯅꯣꯏꯅ ꯃꯔꯣꯜ ꯑꯃ ꯉꯥꯏꯍꯥꯛꯇ ꯂꯩꯌꯨꯍꯦ꯫ ꯇꯥꯟꯖꯥꯁꯤꯗ ꯃꯥꯅ ꯐꯣꯟ ꯇꯧꯁꯜꯂꯛꯄꯒꯤꯅꯦ꯫ ꯑꯩ ꯑꯝꯇ ꯆꯠꯂꯨꯒꯦ꯫ ꯍꯦ, ꯅꯣꯏ ꯑꯗꯨꯝ ꯐꯝꯃꯝꯃꯨ꯫ ꯍꯦ, ꯕꯤꯅꯥꯎ, ꯕꯤꯅꯥꯎ꯫ ꯀꯩꯅꯣ ꯏꯆꯦ? ꯑꯩ ꯑꯗꯨꯝ ꯇꯧꯔꯝꯒꯦ, ꯐꯝꯃꯝꯒꯦ, ꯌꯥꯅꯤ, ꯀꯩꯗꯧꯔꯒꯦ? ꯉꯥꯏꯍꯥꯛꯇꯪ ꯀꯣꯛ ꯆꯠꯂꯨꯔꯒ ꯌꯥꯕꯗꯨꯕꯨ꯫ ꯍꯦ, ꯑꯗꯨꯏ ꯋꯥ ꯅꯠꯇꯦ꯫ ꯁꯦꯟꯗꯣ ꯂꯧꯗ꯭ꯔꯤꯕꯅꯤꯅꯦ꯫ ꯁꯤ ꯄꯣꯠ ꯂꯧꯈ꯭ꯔꯒ ꯁꯦꯟ ꯂꯧꯍꯧꯗ꯭ꯔꯤꯗꯣ꯫ ꯅꯍꯥꯟꯁꯨꯅꯦ, ꯄꯣꯠꯅ ꯄꯪꯂꯣꯏꯗ ꯂꯣꯏꯁꯤꯜꯂꯤ꯫ ꯁꯦꯟ ꯑꯃꯠꯇ ꯌꯥꯎꯔꯝꯗꯦ ꯍꯥꯏꯔꯤꯕꯁꯤꯅꯤꯀꯣ꯫ ꯍꯣꯔꯦꯟꯅꯦ, ꯍꯣꯔꯦꯟ ꯀꯥꯔꯒ ꯇꯣꯛꯆꯅꯤ ꯍꯥꯏꯔꯤꯁꯤꯅꯤ꯫ ꯇꯥꯏꯕꯨꯟꯆꯥ, ꯐꯣꯟꯗꯣ ꯑꯗꯨꯝ ꯊꯝꯕꯤꯒꯅꯣꯕ, ꯑꯩ ꯑꯗꯨꯝ ꯄꯥꯏꯒꯦꯕ꯫ ꯏꯁ, ꯅꯨꯡꯁꯤꯈ꯭ꯔꯕꯣꯏꯗꯀꯣ ꯏꯕꯨꯡꯉꯣ, ꯅꯨꯡꯁꯤꯈ꯭ꯔꯕꯣꯏꯗ꯫ ꯑꯗꯨꯒꯤ ꯋꯥ ꯅꯠꯇꯦꯕ꯫ ꯉꯔꯥꯡꯗꯒꯤ ꯐꯣꯟꯗꯣ ꯔꯤꯡ ꯆꯠꯂꯒ ꯁꯨꯡꯄꯥꯏ ꯄꯥꯏꯗꯕꯗꯨꯗ ꯀꯔꯤ ꯇꯧꯔꯕꯅꯣ ꯈꯪꯗꯦ, ꯑꯩꯉꯣꯟꯗ ꯁꯥꯎꯔꯕ꯭ꯔꯥ ꯈꯪꯗꯦꯕ꯫ ꯑꯣ, ꯀꯦꯅꯔꯤꯔꯣ? ꯍꯥ, ꯀꯦꯅꯔꯤꯔꯣꯕ? ꯅꯈꯣꯏ ꯁꯤꯐꯥꯏ ꯊꯅꯥꯁꯤꯡꯁꯦ ꯅꯨꯡꯕꯨ ꯅꯨꯡꯁꯤꯅꯦ꯫ ꯆꯍꯤ ꯑꯃꯒꯤ ꯃꯅꯨꯡꯗꯅꯦ ꯅꯨꯃꯤꯠ 30ꯅꯤ ꯈꯛꯇꯪ ꯁꯨꯇꯤ ꯊꯣꯛꯂꯛꯄꯅꯤꯗꯣ꯫ ꯑꯗꯨꯅꯗꯤ ꯂꯩꯕ ꯉꯝꯕ ꯅꯠꯇꯦꯅꯦ, ꯀꯦꯅꯔꯤꯕꯅꯤꯅꯦ꯫ ꯑꯣꯟꯊꯣꯛꯄꯅꯤꯗꯀꯣ꯫ ꯇꯥꯏꯕꯪꯁꯥ, ꯑꯩ ꯁꯣꯏꯗꯅ ꯊꯣꯛꯂꯛꯄꯗꯅꯦ ꯑꯩ ꯕꯇꯜ ꯑꯃ ꯌꯥꯎꯔꯛꯀꯅꯤ꯫ ꯌꯥꯔꯦꯍꯦ, ꯃꯁꯤꯗ ꯍꯥꯏ ꯂꯩ, ꯃꯤꯃꯥꯡ ꯇꯨꯃꯥꯡꯗ꯫ ꯀꯔꯤꯅꯣ ꯃꯌꯥꯡ ꯃꯆꯥꯁꯤꯡꯗꯨꯅ ꯇꯥꯔꯒ, ꯀꯔꯤꯅꯣꯅꯦꯍꯦ, ꯃꯣꯏ ꯏꯆꯦ ꯏꯕꯣꯝꯆꯥꯁꯦ ꯀꯩꯅꯣ ꯌꯥꯝꯅ ꯊꯛꯄ ꯆꯥꯕ꯭ꯔꯥꯅ ꯈꯟꯕ ꯇꯥꯔꯦ꯫ ꯌꯥꯔꯦ, ꯌꯥꯔꯦ꯫ ꯇꯥꯏꯕꯪꯁꯥ, ꯑꯗꯣ ꯆꯠꯇ꯭ꯔꯤꯕ꯭ꯔꯣ? ꯍꯩ, ꯆꯠꯂꯕꯅꯤ ꯀꯔꯤꯅꯣꯅꯦ? ꯅꯪꯅꯅꯦ ꯃꯤꯃꯥꯡ ꯇꯨꯃꯥꯡ ꯅꯥꯏꯗꯅ ꯇꯥꯏꯕꯣꯝꯆꯥ, ꯇꯥꯏꯕꯣꯝꯆꯥꯅ꯫ ꯃꯁꯤꯗꯩꯗ ꯑꯩꯈꯣꯏꯅ ꯅꯨꯄꯤꯅꯦ ꯈꯟꯅ ꯂꯩꯖꯔꯤꯕꯅꯤꯅꯦ꯫ ꯅꯪꯅ ꯃꯁꯤꯗꯩꯗꯁꯨ ꯏꯆꯦꯗꯁꯨ ꯀꯧꯔꯣ꯫ ꯃꯁꯤꯗ ꯇꯥꯏꯕꯣꯝꯆꯥ, ꯇꯥꯏꯕꯣꯝꯆꯥ꯫ ꯏꯖꯠꯁꯦ ꯍꯔꯥꯝ ꯑꯣꯏꯗꯅ ꯂꯣꯏꯔꯦꯍꯦ꯫ ꯅꯪ ꯃꯍꯥꯆꯟꯗꯥꯟꯁꯤꯗꯤ ꯃꯁꯤꯗꯤ, ꯀꯔꯤꯅꯣ ꯈꯪꯗꯦꯅꯦ꯫ ꯍꯣꯏ, ꯍꯣꯏ, ꯍꯣꯏ꯫ ꯃꯊꯪꯗꯒꯤꯗꯤ ꯀꯧꯔꯒꯦꯁꯦ꯫ ꯑꯗꯣ ꯇꯉꯥꯏ ꯐꯗꯕꯅꯤ꯫ ꯏꯁ, ꯚꯥꯔꯥ ꯂꯧꯗꯅ ꯂꯩꯔꯦꯁꯦ, ꯐꯣꯟ ꯑꯝꯇ ꯇꯧꯄꯣꯟꯇꯦꯅꯦ꯫ ꯅꯪꯅ ꯅꯆꯦ ꯑꯩꯒꯤ ꯐꯣꯟ ꯈꯛꯇꯅꯤ ꯅꯪꯅ ꯈꯪꯉꯤꯁꯦ꯫ ꯑꯉꯛꯄꯅꯤꯀꯣ꯫ ꯅꯣꯏ ꯁꯤꯐꯥꯏ ꯊꯅꯥꯒꯤ ꯅꯇꯥꯁꯤꯃꯅꯦ꯫ ꯌꯨꯝꯗꯅꯅꯦ, ꯅꯨꯄꯤ ꯃꯁꯛ ꯐꯖꯕ ꯑꯃꯃꯝ ꯂꯧꯁꯜꯂꯒ ꯊꯝꯃꯝꯃꯦꯗꯣ꯫ ꯂꯝꯗꯅ ꯑꯩꯈꯣꯏꯅ ꯂꯩꯔꯤꯕ ꯃꯑꯣꯡꯗꯣ ꯂꯣꯏꯅ ꯈꯪꯉꯤꯗ꯫ ꯁꯤꯐꯥꯏ ꯊꯅꯥ ꯅꯈꯣꯏꯁꯦ ꯊꯥꯖꯕ ꯌꯥꯕ ꯅꯠꯇꯦꯀꯣ꯫ ꯍꯣꯏ, ꯌꯥꯔꯦ, ꯀꯩꯗꯧꯔꯒꯦ, ꯇꯥꯏꯕꯣꯝꯆꯥ? ꯑꯁ, ꯇꯧꯔꯛꯑꯗꯧꯅꯤ꯫ ꯑꯃꯨꯛ ꯇꯥꯏꯕꯣꯝꯆꯥꯅ ꯇꯧꯔꯛꯑꯗꯧꯅꯤ꯫ ꯑꯣ, ꯍꯣꯏ, ꯌꯥꯔꯦ, ꯀꯩꯗꯧꯔꯒꯦ? ꯌꯨꯝ ꯌꯧꯗ꯭ꯔꯤꯕ꯭ꯔꯕ? ꯌꯧꯔꯦ, ꯌꯧꯔꯦ꯫ ꯊꯣꯡꯒꯥꯟꯗꯣ ꯍꯦꯛ ꯌꯧꯔꯦꯁꯦ꯫ ꯏꯃꯥ ꯏꯄꯦꯝꯃ, ꯀꯔꯤꯅꯣ? ꯒꯦꯠꯀꯗꯤ ꯍꯥꯡꯉꯝꯃꯤꯅꯦꯍꯦ꯫ ꯍꯥ? ꯒꯦꯠ ꯍꯥꯡꯉꯝꯃꯦ ꯍꯥꯏꯕ? ꯍꯣꯏꯅꯦ, ꯒꯦꯠ ꯍꯥꯡꯉꯝꯃꯤꯅꯦ꯫ ꯑꯦ, ꯀꯔꯤꯅꯣꯅꯦ? ꯍꯩ, ꯀꯩꯗꯧꯔꯒꯦ? ꯃꯁꯤꯗꯤ, ꯍꯩ, ꯄꯤꯀꯦ, ꯀꯔꯤꯅꯣꯅꯦ? ꯀꯩꯗꯧꯔꯒꯦꯕ? ꯅꯣꯏ ꯃꯥꯡꯒꯣꯟꯁꯤꯕꯨ ꯍꯥ? ꯏꯒ ꯌꯥꯝ ꯇꯥꯏꯗ꯫ ꯀꯩꯅꯣꯅꯦ ꯍꯥꯏꯁꯤꯕꯣ? ꯃꯥ, ꯅꯣꯏ ꯍꯨꯏꯒ ꯂꯣꯏꯕ꯭ꯔꯅꯦ ꯅꯣꯏꯕꯣ? ꯇꯥꯏꯕꯣꯝꯆꯥ, ꯑꯩꯈꯣꯏꯗꯤ ꯍꯨꯏ ꯂꯩꯇꯕꯅꯤ꯫ ꯀꯩꯅꯣ, ꯇꯥꯏꯕꯣꯝꯆꯥ, ꯏ ꯇꯥꯏ ꯍꯥꯏꯔꯤꯕꯗꯨꯕꯨ? ꯍꯩ, ꯅꯈꯣꯏꯒꯤꯁꯤ ꯃꯥꯡꯒꯣꯟꯗꯗ ꯅꯠꯇꯦꯅꯦꯍꯦ꯫ ꯀꯔꯤꯅꯣ? ꯌꯦꯅꯈꯥ ꯁꯣꯝꯗꯁꯨ ꯏꯒ ꯌꯥꯝꯅ ꯇꯥꯏꯅꯦ꯫ ꯇꯥꯏꯕꯣꯝꯆꯥ, ꯀꯩꯅꯣ? ꯑꯃꯨꯛꯇ ꯆꯪꯉꯒ ꯑꯃꯨꯛꯇ ꯁꯨꯔꯕ꯭ꯂꯥꯗꯣ ꯑꯃꯨꯛꯇ ꯀꯧꯋꯣꯕ꯫ ꯀꯔꯤꯅꯣ ꯃꯥ ꯂꯩꯇꯕ꯭ꯔꯣ ꯇꯧꯔꯤꯗꯨꯕꯣ? ꯍꯩ, ꯃꯤꯁꯨ ꯂꯩꯕ ꯃꯥꯟꯗꯦꯅꯦ ꯇꯧꯔꯤꯁꯦ꯫ ꯑꯗꯨꯒ ꯊꯣꯡꯁꯦ ꯑꯩ ꯍꯥꯡꯉꯒ ꯑꯝꯇ ꯌꯦꯡꯒꯦꯀꯣ꯫ ꯍꯩꯃꯥ, ꯍꯩ, ꯅꯣꯏ ꯊꯣꯡꯁꯤꯁꯨ ꯍꯥꯡꯉꯝꯃꯤꯅꯦ ꯇꯧꯔꯤꯁꯦ꯫ ꯀꯩꯅꯣ ꯇꯥꯏꯕꯣꯝꯆꯥ, ꯊꯣꯡꯁꯦ ꯍꯥꯡꯉꯦ ꯍꯥꯏꯕ? ꯍꯣꯏꯅꯦ, ꯊꯣꯡꯁꯦ ꯍꯥꯡꯉꯤꯅꯦ꯫ ꯏꯃꯥ, ꯌꯨꯝꯌꯥꯏꯁꯤꯁꯨ ꯏꯒꯤ ꯏ ꯉꯥꯛꯇ ꯇꯥꯏꯌꯦ꯫ ꯀꯔꯤꯅꯣ ꯇꯧꯔꯤꯁꯤꯕꯣ? ꯑꯁ! ꯇꯥꯏꯕꯣꯝꯆꯥ, ꯑꯝꯇ ꯁꯨꯔꯕ꯭ꯂꯥꯗꯣ ꯑꯝꯇ ꯀꯧꯋꯣ꯫ ꯁꯨꯔꯕ꯭ꯂꯥꯗꯣ ꯑꯃꯨꯛꯇ ꯀꯧꯋꯣ꯫ ꯍꯥꯏ, ꯁꯨꯔꯕꯂꯥ! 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 ꯅꯪꯕꯨ ꯇꯥꯕ꯭ꯔꯅꯦ? ꯁꯨꯔꯕꯂꯥ! ꯈꯨꯝꯗꯦꯅꯦ ꯀꯩꯅꯣ ꯇꯧꯔꯤꯁꯤꯕꯣ? ꯁꯤꯗ ꯂꯩꯁꯤꯅ? ꯍꯩꯃꯥ! ꯑꯩ, ꯁꯤꯗꯤ ꯕꯤꯀꯦꯟ, ꯕꯤꯀꯦꯟ, ꯁꯤꯗꯤ ꯅꯣꯏꯒꯤ ꯁꯨꯔꯕꯂꯥꯅꯤꯅꯦ꯫ ꯁꯨꯔꯕꯂꯥꯁꯦ ꯏꯒꯤ ꯏ ꯉꯥꯛꯇ ꯉꯥꯏꯔꯦꯅꯦ꯫ ꯀꯔꯤꯅꯣ, ꯃꯥꯗꯤ ꯂꯩꯃꯥꯏꯗ ꯁꯤꯗ ꯇꯥꯗꯅ ꯂꯩꯔꯦꯅꯦ꯫ ꯀꯩꯅꯣ ꯇꯥꯏꯕꯝꯆꯥ, ꯇꯥꯏꯕꯝꯆꯥ, ꯀꯔꯤꯅꯣ ꯍꯥꯏꯔꯤꯗꯨꯕꯣ? ꯍꯩ, ꯁꯤꯗꯩꯗ ꯁꯨꯔꯕꯂꯥꯗꯣ ꯏꯒꯤ ꯏ ꯉꯥꯛꯇ ꯇꯧꯔꯒ ꯇꯥꯗꯅ ꯂꯩꯔꯦꯅꯦ꯫ ꯀꯔꯤꯅꯣ ꯇꯧꯁꯤ? ꯇꯥꯏꯕꯝꯆꯥ, ꯂꯩꯀꯥꯏꯒꯤ ꯃꯤ ꯀꯧꯁꯟꯕꯤꯌꯨ, ꯄꯨꯂꯤꯁꯇ ꯄꯥꯎ ꯑꯝꯇ ꯄꯤꯌꯨ꯫ ꯀꯔꯤꯅꯣ ꯇꯧꯔꯤꯁꯤꯕꯣ ꯑꯩꯕꯣ? ꯀꯔꯤꯅꯣꯅꯦ? ꯑꯣꯏꯃꯥ, ꯑꯣꯏꯃꯥ, ꯁꯤꯔꯦ! ꯀꯔꯤꯅꯣ ꯇꯧꯔꯤꯁꯤꯕꯣ? ꯀꯔꯤꯅꯣ ꯁꯥꯔ? ꯁꯤꯗꯗꯤ ꯃꯤ ꯃꯌꯥꯝ ꯑꯣꯝꯁꯟꯗꯨꯅ ꯂꯩꯔꯦꯅꯦ꯫ ꯅꯣꯡꯃꯩ, ꯃꯌꯥꯝꯁꯦ ꯈꯔ ꯈꯔ ꯍꯟꯇꯣꯛꯂꯣ꯫ ꯃꯌꯥꯝ ꯈꯔ ꯈꯔ ꯍꯟꯇꯣꯛꯁꯦ, ꯈꯔ ꯈꯔ ꯍꯟꯇꯣꯛꯁꯦ꯫ ꯀꯔꯤꯅꯣ ꯃꯌꯥꯝ ꯄꯨꯝꯅꯃꯛꯁꯦ ꯂꯣꯏꯅ ꯑꯣꯝꯁꯤꯟꯗꯨꯅ ꯂꯩꯕꯁꯤꯅꯅꯦ ꯀꯔꯤꯅꯣ? ꯃꯤ ꯑꯃꯗ ꯁꯤꯕ ꯅꯥꯕ ꯀꯔꯤ ꯇꯧꯕꯁꯤ ꯌꯥꯕ ꯅꯠꯇꯦꯗꯣ ꯇꯧꯔꯤꯁꯦ꯫ ꯃꯌꯥꯝ ꯈꯔ ꯈꯔ ꯍꯟꯇꯣꯛꯁꯦ, ꯈꯔ ꯈꯔ ꯍꯟꯇꯣꯛꯁꯦ꯫ ꯑꯣ, ꯑꯉꯥꯡꯁꯦ, ꯑꯀꯣꯏꯕꯁꯦ ꯀꯔꯤ ꯀꯔꯤ ꯇꯥꯒꯦ ꯌꯦꯡꯉꯨ꯫ ꯑꯗꯨꯒ ꯆꯤꯡꯅꯕ ꯄꯣꯠꯂꯝꯁꯤꯡ꯫ ꯑꯁ, ꯁꯥꯔ, ꯁꯤꯗꯤ ꯊꯥꯡꯅ ꯊꯤꯟꯕꯒꯨꯝꯕ ꯃꯥꯜꯂꯤꯅꯦ ꯁꯥꯔ ꯃꯥꯒꯤꯁꯦ꯫ ꯑꯁ, ꯃꯕꯨꯛꯇꯁꯨ ꯊꯥꯡꯅ ꯊꯤꯟꯕ ꯃꯥꯜꯂꯦ, ꯃꯉꯛꯇꯁꯨ ꯊꯤꯟꯕ ꯃꯥꯜꯂꯦ ꯇꯧꯔꯤꯁꯦ꯫ ꯑꯁ, ꯁꯥꯔ, ꯏꯒꯤ ꯏ ꯉꯥꯛꯇꯅꯤꯅꯦ ꯁꯥꯔ꯫ ꯑꯉꯥꯡꯁꯥ, ꯑꯇꯩ ꯀꯔꯤ ꯀꯔꯤ ꯂꯩꯒꯦꯗꯣ ꯑꯝꯇ ꯌꯦꯡꯉꯨ꯫ ꯐꯅꯤ ꯁꯥꯔ꯫ ꯃꯌꯥꯝ ꯄꯨꯝꯅꯃꯛ, ꯉꯁꯥꯏ ꯑꯩꯈꯣꯏꯗ ꯀꯣꯜ ꯇꯧꯔꯛꯄꯗꯨ꯫ ꯁꯥꯔ, ꯑꯩꯅꯅꯦ ꯁꯥꯔ꯫ ꯑꯦ, ꯀꯔꯤꯅꯣꯗ ꯁꯥꯔ? ꯁꯤꯗꯤ ꯃꯥꯗꯤ ꯊꯦꯛꯀꯣꯏ ꯅꯥꯀꯣꯏ ꯇꯧꯋꯦ ꯁꯥꯔ꯫ ꯌꯥꯅꯤ ꯉꯥꯎꯋꯦ꯫ ꯁꯣꯝꯅ ꯏꯍꯥꯟ ꯍꯥꯟꯅ, ꯃꯥꯅꯦ꯫ ꯑꯩ ꯁꯤꯗꯩꯗ ꯗꯨꯀꯥꯟ ꯐꯝꯖꯕꯅꯦ꯫ ꯑꯩꯒꯤ ꯃꯤꯡꯅ ꯏꯕꯣꯝꯆꯥ ꯀꯧꯖꯕꯅꯦ꯫ ꯃꯥꯒꯤ ꯃꯄꯨꯔꯣꯏꯕꯗꯣ ꯑꯩꯉꯣꯟꯗ ꯐꯣꯟ ꯇꯧꯔꯛꯄ꯫ ꯐꯣꯟ ꯇꯧꯔꯛꯄ ꯍꯥꯏꯕꯗꯤ? ꯃꯥꯒꯤ ꯅꯨꯄꯤꯗꯣ ꯉꯔꯥꯡ ꯅꯍꯥꯟꯗꯒꯤ ꯐꯣꯟ ꯄꯥꯏꯗꯦ ꯍꯥꯏꯕ꯫ ꯑꯗꯩꯗ ꯐꯣꯟꯗꯣ ꯑꯍꯥꯟꯕꯗꯗꯤ ꯔꯤꯡ ꯆꯠꯂꯝꯃꯤ, ꯀꯣꯟꯅꯗꯤ ꯁ꯭ꯋꯤꯆ ꯑꯣꯐ ꯇꯥꯈ꯭ꯔꯦꯅ ꯍꯥꯏꯕ꯫ ꯑꯗ ꯁ꯭ꯋꯤꯆ ꯑꯣꯐ ꯇꯥꯈꯤꯕꯗꯨꯗ ꯑꯩꯉꯣꯟꯗ, ꯑꯁ, ꯑꯩꯗꯤ ꯀ꯭ꯋꯥ ꯌꯣꯟꯗꯅ ꯂꯩꯖꯕꯅꯤ, ꯑꯩꯈꯣꯏ ꯁꯤꯒꯤ ꯂꯩꯁꯤ ꯚꯔꯥ ꯉꯥꯛꯇꯅꯤ꯫ ꯃꯆꯤꯟꯁꯤꯗ ꯑꯩꯅ ꯀ꯭ꯋꯥ ꯌꯣꯜꯂꯒ ꯂꯩꯖꯕ꯫ ꯑꯗ ꯑꯃꯨꯛꯇꯪ ꯌꯨꯝꯗ ꯆꯠꯂꯒ ꯄꯥꯎ ꯄꯤꯕꯤꯌꯣꯅ ꯑꯩꯗꯤ ꯃꯥꯗꯣ ꯐꯣꯟꯗ ꯋꯥꯔꯤ ꯁꯥꯟꯅ ꯁꯥꯟꯅꯔꯒ ꯁꯨꯝ ꯆꯪꯉꯛꯄꯅꯤ꯫ ꯒꯦꯠꯁꯨ ꯍꯥꯡꯇꯣꯛꯑꯒ ꯂꯩꯔꯝꯃꯤ ꯁꯥꯔ꯫ ꯑꯗꯨꯒꯅꯦ, ꯒꯦꯠꯇꯨꯗꯒꯤ ꯍꯦꯛ ꯊꯣꯡ ꯀꯥꯟꯁꯤꯜꯂꯛꯄꯒ ꯁꯨꯃꯥꯡ ꯃꯆꯤꯗ ꯏ ꯈꯔ ꯇꯥꯔꯝꯃꯦ꯫ ꯃꯗꯨꯗꯒꯤꯗꯤ ꯃꯥꯡꯒꯣꯟꯗ ꯑꯃꯨꯛ ꯏ ꯈꯔ ꯇꯥꯔꯝꯃꯦ꯫ ꯑꯗꯒꯤꯗꯤ ꯃꯥꯅ ꯍꯥꯏꯕꯒꯤ ꯃꯇꯨꯡ ꯏꯟꯅ ꯊꯣꯡꯗꯣ ꯑꯩꯅ ꯅꯝꯃꯒ ꯌꯦꯡꯉꯒ ꯊꯣꯡꯁꯨ ꯏꯍꯥꯡ ꯍꯥꯡꯉꯒ ꯂꯩꯔꯝꯃꯤ꯫ ꯌꯨꯝꯌꯥꯏꯗꯁꯨ ꯏ ꯑꯃꯨꯛ ꯇꯥꯔꯝꯕ꯫ ꯑꯗꯨꯗꯒꯤ ꯏꯁꯥꯁꯦ ꯊꯣꯠꯆꯅꯧꯖꯕꯅꯤꯅ, ꯑꯩꯈꯣꯏꯗꯤ ꯂꯥꯟꯖꯗꯕꯤꯅꯤꯅ, ꯏ ꯎꯕꯗꯗꯤ ꯀꯌꯥ ꯅꯨꯡꯉꯥꯏꯇ꯭ꯔꯕꯅꯦꯕ꯫ ꯑꯗꯣ ꯕꯤꯀꯦꯅ ꯀꯣꯏꯀꯧ ꯀꯧꯗꯅꯅꯦ, ꯑꯩ ꯁꯨꯔꯕꯂꯥ ꯀꯧ ꯍꯥꯏꯕꯗ ꯑꯩꯁꯦ ꯀꯧꯖꯔꯕꯅꯦꯕ꯫ ꯕꯤꯀꯦꯟ ꯍꯥꯏꯕꯗꯤ ꯁꯨꯔꯕꯂꯥꯒꯤ ꯅꯨꯄꯥ꯫ ꯁꯨꯔꯕꯂꯥ ꯍꯥꯏꯕꯅ ꯁꯤꯗꯩꯗ, ꯃꯥꯅꯤ, ꯁꯤꯗꯩꯗ ꯂꯩꯇ꯭ꯔꯤꯁꯦ ꯁꯨꯔꯕꯂꯥ ꯀꯧꯏ꯫ ꯑꯣ, ꯑꯗꯨꯗꯤ ꯃꯍꯥꯛꯀꯤ ꯃꯄꯨꯔꯣꯏꯕ ꯁꯤꯐꯥꯏ ꯑꯣꯏ ꯍꯥꯏꯕ? ꯃꯥꯅꯤ, ꯃꯥꯅꯤ, ꯑꯥꯔꯃꯤ ꯑꯣꯏꯕꯅꯤ꯫ ꯍꯟꯗꯛ ꯃꯇꯝ ꯈꯔꯒꯤ ꯃꯃꯥꯡꯗ ꯃꯍꯥꯛ ꯁꯤꯗ ꯊꯣꯛꯂꯛꯑꯝꯕꯅꯤ꯫ ꯑꯣ, ꯑꯗꯨꯗꯤ ꯁꯨꯇꯤ ꯆꯪꯈ꯭ꯔꯕ? ꯃꯥꯅꯦ ꯁꯥꯔ, ꯃꯥ ꯁꯨꯇꯤ ꯆꯪꯈ꯭ꯔꯕꯅꯤ꯫ ꯑꯁ, ꯃꯕꯨꯛ ꯃꯄꯥꯎ ꯐꯈ꯭ꯔꯖꯥꯠꯅꯤ꯫ ꯃꯥꯅꯒꯁꯦ ꯌꯨꯝꯗ ꯊꯣꯛꯂꯛꯄꯗꯅꯦ, ꯃꯥꯒꯤ ꯕꯦꯒ ꯃꯅꯨꯡꯗꯨꯗ ꯃꯣꯏ ꯁꯤꯐꯥꯏꯒꯤ ꯌꯨꯗꯣ, ꯑꯣꯜ ꯃꯣꯡ ꯀꯥꯏꯗꯣ, ꯑꯁ, ꯄꯨꯔꯒ ꯌꯨ ꯑꯍꯥꯎ ꯑꯍꯥꯎꯕꯒꯥꯏꯁꯦ ꯂꯣꯏ ꯄꯨꯔ ꯂꯥꯛꯑꯦ꯫ ꯃꯕꯨꯛ ꯌꯥꯝꯅ ꯐꯩ꯫ ꯃꯤ ꯈꯨꯗꯤꯡꯒꯤ ꯁꯤꯗ ꯂꯥꯛꯑꯒ ꯌꯨꯒꯥꯏꯁꯦ ꯂꯣꯏꯅ ꯌꯦꯟꯕꯅꯤ꯫ ꯃꯥꯗꯤꯅꯦ, ꯌꯥꯝꯅ ꯐꯕ꯫ ꯑꯗꯨꯒ ꯃꯥꯒꯤ ꯅꯨꯄꯤ, ꯃꯥꯒꯤ ꯅꯨꯄꯤꯁꯤꯅ ꯀꯔꯤ ꯇꯧꯕ? ꯃꯥꯒꯤ ꯅꯨꯄꯤꯁꯨ ꯐꯩꯌꯦ꯫ ꯃꯥꯁꯨ ꯔꯤꯜꯁ ꯈꯔ ꯈꯔ ꯅꯝꯖꯔꯒꯅꯦ, ꯏꯃꯨꯡꯁꯤꯗ ꯑꯗꯨꯝ ꯂꯩꯕꯅꯤ꯫ ꯑꯩꯈꯣꯏ ꯗꯨꯀꯥꯟꯐꯧꯗꯪꯒ ꯊꯣꯛꯂꯒ ꯑꯆꯥꯄꯣꯠ ꯆꯥꯕ꯫ ꯑꯗꯨꯒ ꯂꯥꯡꯐꯥꯡ ꯀꯥꯇꯨ ꯀꯥꯔꯟꯒ ꯇꯧꯖꯕ ꯃꯤ ꯑꯝꯇ ꯅꯠꯇꯦꯗ꯫ ꯁꯥꯔ, ꯏꯆꯝ ꯆꯝꯅ ꯑꯗꯨꯃꯛ ꯂꯩꯕꯅꯦꯕ꯫ ꯑꯁ, ꯌꯥꯝ ꯅꯨꯡꯉꯥꯏꯇ꯭ꯔꯦ ꯕꯤꯀꯦꯟꯗꯣ꯫ ꯑꯩꯅ ꯄꯥꯎꯁꯤ ꯇꯝꯕꯗꯒꯤ ꯄꯨꯂꯤꯁꯇ ꯄꯥꯎ ꯄꯤꯌꯨꯅ, ꯁꯥꯔ, ꯑꯩ ꯐꯣꯟꯁꯤ ꯇꯧꯖꯔꯛꯄꯅꯤ꯫ ꯑꯗꯨꯗꯤ ꯕꯤꯀꯦꯟꯗꯤ? ꯁꯥꯔ, ꯃꯥ ꯊꯣꯛꯂꯛꯇꯧ ꯃꯥꯜꯂꯦ꯫ ꯃꯥꯒꯤ ꯅꯨꯄꯤꯗꯨ ꯂꯩꯃꯥꯏꯗ ꯇꯥꯗꯅ ꯂꯩꯔꯦ ꯍꯥꯏꯕꯗꯨꯗꯤ ꯄꯥꯎꯗꯨ ꯇꯥꯈ꯭ꯔꯕꯅꯤꯅ, ꯃꯥ ꯀꯨꯏꯅꯗꯤ ꯂꯩꯗꯧ ꯃꯥꯟꯗ꯭ꯔꯦ꯫ ꯃꯥ ꯌꯥꯡꯅ ꯊꯣꯛꯂꯛꯄ ꯌꯥꯏ꯫ ꯑꯗꯨꯗꯤ ꯃꯥꯒꯤ ꯅꯝꯕꯔꯁꯨ ꯑꯩꯈꯣꯏꯗ ꯑꯝꯇ ꯄꯤꯕꯤꯌꯨ꯫ ꯐꯅꯤ, ꯐꯅꯤ꯫ ꯁꯟꯇꯣꯁ꯫ ꯐꯅꯤ, ꯁꯥꯔ꯫ ꯀꯔꯤ ꯀꯔꯤ ꯂꯩ? ꯁꯥꯔ, ꯃꯐꯝꯁꯦ ꯆꯤꯡꯅꯕ ꯑꯇꯩ ꯂꯩꯇꯦ꯫ ꯊꯥꯡꯒꯨꯝꯕ ꯑꯃꯗꯤ ꯁꯤꯖꯤꯟꯅꯕ ꯃꯥꯜꯂꯦ, ꯑꯗꯨꯕꯨ ꯁꯥꯔ, ꯊꯥꯡꯁꯨ ꯃꯐꯝ ꯑꯁꯤꯗ ꯂꯩꯔꯝꯗꯦ꯫ ꯊꯥꯡꯁꯨ ꯂꯩꯔꯝꯗꯦ꯫ ꯑꯗꯨꯗꯤ ꯕꯤꯃꯣ, ꯔꯥꯍꯨꯜ꯫ ꯁꯥꯔ, ꯃꯅꯨꯡꯁꯤ ꯄꯣꯠ ꯆꯩ ꯂꯨꯠꯄꯥꯠ ꯇꯧꯕꯒꯗꯤ ꯃꯔꯤ ꯂꯩꯅꯗꯕ ꯃꯥꯜꯂꯦ꯫ ꯂꯨꯠꯄꯥꯠꯀ ꯃꯔꯤ ꯂꯩꯅꯗꯕ? ꯑꯗꯨ ꯑꯣꯏꯔꯕꯗꯤ ꯅꯨꯄꯤꯁꯤꯒ ꯅꯨꯄꯥꯁꯤꯒ ꯈꯪꯅ ꯆꯥꯟꯅꯕ ꯃꯔꯨꯞ ꯃꯄꯥꯡ ꯑꯣꯏꯔꯝꯕ ꯌꯥꯏ꯫ ꯑꯦꯅꯤꯋꯦ, ꯃꯥꯒꯤ ꯃꯁꯥꯗꯁꯨ ꯅꯥꯅꯞꯄꯤ ꯁꯅꯥ ꯌꯥꯎꯔꯤ, ꯃꯉꯛꯁꯝꯗꯁꯨ ꯂꯤꯛ ꯌꯥꯎꯔꯤ꯫ ꯅꯨꯄꯤꯁꯦ ꯍꯥꯠꯂꯤꯕ ꯅꯨꯄꯥꯁꯤꯅ ꯁꯅꯥ ꯂꯨꯄꯥ, ꯁꯦꯜ ꯊꯨꯝꯕꯨꯗꯤ ꯃꯤꯍꯧꯗꯕ ꯃꯤ ꯑꯃꯗꯤ ꯁꯣꯏ ꯑꯣꯏꯔꯅꯤ꯫ ꯑꯗꯨꯗꯤ ꯌꯨꯝ ꯑꯁꯤꯗ ꯑꯇꯣꯞꯄ ꯃꯤ ꯆꯪꯉꯛꯈꯤꯕ ꯎꯍꯧꯕ? ꯁꯥꯔ, ꯑꯩꯈꯣꯏꯅ ꯗꯨꯀꯥꯟ ꯐꯝꯃꯤꯗꯨꯗꯤ, ꯑꯩꯈꯣꯏ ꯃꯃꯥꯏꯗꯨꯗꯤ ꯑꯁꯣꯝꯗ ꯑꯋꯥꯡ ꯑꯣꯜꯂꯤ꯫ ꯁꯤꯗꯤ ꯃꯣꯏꯒꯤ ꯊꯣꯡꯒꯥꯟꯁꯦ, ꯃꯌꯥꯝꯁꯤ ꯚꯔꯥꯒꯤꯅꯤ, ꯑꯣꯏ ꯁꯣꯝꯗꯩ ꯆꯪꯕꯁꯨ ꯌꯥꯏ, ꯑꯁꯣꯝ ꯌꯦꯠꯂꯣꯝ ꯆꯪꯕꯁꯨ ꯌꯥꯏ꯫" "ꯑꯗꯨꯗꯤ ꯃꯐꯝ ꯑꯁꯤꯗ CCTVꯒꯨꯝꯕ?" "ꯁꯥꯔ, CCTVꯕꯨꯗꯤ ꯉꯁꯥꯏꯒꯤ ꯌꯨꯝ ꯑꯃꯅꯤꯗꯤ ꯄꯥꯜꯂꯤ꯫ ꯃꯣꯏꯒꯤ ꯁꯤꯒꯤ ꯃꯅꯨꯡ ꯆꯪꯕꯒꯤ ꯁ꯭ꯋꯥꯏꯁꯤꯗꯤ CCTVꯕꯨ ꯑꯃꯠꯇ ꯂꯩꯇꯕ ꯃꯥꯜꯂꯤ꯫ ꯄꯥꯟꯕ꯭ꯔꯗꯤ ꯈꯪꯗ꯭ꯔꯦꯀꯣ, ꯁꯥꯔ꯫" "ꯁꯥꯔ, CCTVꯗꯤ ꯑꯃꯠꯇ ꯂꯩꯇꯦ꯫" "ꯀꯔꯤ ꯍꯥꯏꯕ? ꯑꯁꯨꯛ ꯆꯥꯎꯕ ꯃꯐꯝꯁꯤꯗ CCTV ꯑꯃꯠꯇ ꯂꯩꯇꯕ?" "ꯁꯥꯔ, ꯆꯪꯐꯝ ꯑꯁꯣꯝ ꯅꯥꯀꯟꯗꯗꯤ ꯂꯩ, ꯁꯥꯔ꯫ ꯑꯗꯨꯒ ꯑꯩ ꯁꯤꯒꯤ ꯃꯐꯝꯁꯤ ꯆꯪꯉ ꯌꯦꯡꯖꯔꯦ꯫ ꯌꯨꯝ ꯑꯁꯤꯗ ꯃꯤ ꯆꯪꯈꯤ ꯅꯠꯇ꯭ꯔꯒ ꯊꯣꯛꯈꯤ ꯍꯥꯏꯕꯗꯤ CCTVꯗꯗꯤ ꯀꯔꯤꯝꯇ ꯎꯔꯔꯣꯏ꯫" "ꯐꯔꯦ, ꯑꯗꯨꯕꯨ ꯁꯤꯗꯒꯤ ꯊꯣꯛꯈ꯭ꯔꯒ CCTV ꯂꯩꯔꯤꯕꯁꯤꯡ ꯑꯁꯤꯗ ꯑꯩꯈꯣꯏ ꯃꯐꯝ ꯑꯁꯤꯗ ꯆꯪꯈꯤꯕ ꯃꯤ ꯀꯅꯥ ꯀꯅꯥ ꯂꯩꯕꯒꯦ ꯍꯥꯏꯕꯗꯨ ꯎꯕ ꯉꯝꯕ꯭ꯔꯥ ꯌꯦꯡꯁꯤ꯫ ꯑꯗꯨꯒ ꯁꯣꯝꯒꯤ ꯃꯤꯡꯗꯨ?" "ꯁꯥꯔ, ꯑꯩ ꯃꯤꯡ ꯏꯕꯣꯝꯆꯥ ꯍꯥꯏꯕ, ꯁꯥꯔ꯫" "ꯏꯕꯣꯝꯆꯥ꯫" "ꯁꯥꯔ꯫" "ꯃꯐꯝ ꯑꯁꯤꯗ ꯀꯩꯔꯣꯜ ꯂꯩꯀꯥꯏꯒꯤ ꯁꯣꯝꯒꯤ ꯌꯨꯝꯊꯪꯅꯕꯒꯤ ꯃꯤ?" "ꯁꯥꯔ, ꯁꯤꯗꯁꯨ ꯏꯃꯥ ꯔꯥꯙꯤꯀꯥꯅ ꯑꯃ ꯂꯩ, ꯑꯗꯨꯒ ꯁꯣꯝ ꯅꯥꯀꯟꯗꯁꯨ ꯑꯍꯟ ꯑꯃ ꯂꯩ꯫" "ꯃꯈꯣꯏꯒꯤꯗꯤ ꯃꯆꯥ ꯃꯁꯨ?" "ꯃꯈꯣꯏꯒꯤ ꯃꯆꯥ ꯃꯁꯨꯁꯨ ꯊꯕꯛ ꯇꯧꯕ, ꯑꯌꯥꯝꯕꯅ ꯁꯤꯐꯥꯏ ꯑꯣꯏꯕꯒꯨꯝꯕ꯫" "ꯑꯣ, ꯑꯗꯨꯗꯤ ꯃꯐꯝꯁꯤ ꯃꯌꯥꯝꯅꯅꯦ, ꯁꯤꯁꯦ ꯁꯤꯐꯥꯏ ꯀꯣꯂꯣꯅꯤ, ꯁꯤꯐꯥꯏ ꯀꯣꯂꯣꯅꯤꯅꯁꯨ ꯇꯧꯏ꯫ ꯑꯌꯥꯝꯕ ꯅꯨꯄꯥ ꯅꯨꯄꯥꯁꯤꯡꯁꯦ ꯃꯄꯨꯔꯣꯏꯕꯒꯨꯝꯕ ꯁꯤꯐꯥꯏ ꯆꯪꯕ, ꯃꯆꯥꯅꯨꯄꯥ ꯁꯤꯐꯥꯏ ꯆꯪꯕ, ꯁꯨꯃꯥꯏꯅ ꯑꯌꯥꯝꯕ ꯂꯣꯏꯅ ꯇꯧꯏ꯫ ꯑꯉꯥꯡ ꯃꯆꯥ ꯃꯆꯥ, ꯅꯨꯄꯥ ꯂꯩꯕ, ꯅꯨꯄꯤ ꯂꯩꯕ ꯂꯣꯏꯅ ꯌꯥꯎꯏ꯫" "ꯑꯗꯨꯗꯤ ꯌꯨꯝ ꯑꯁꯤꯒꯤꯗꯤ ꯃꯆꯥ?" "ꯁꯥꯔ, ꯃꯈꯣꯏꯒꯤꯗꯤ ꯃꯆꯥ ꯄꯣꯛꯇꯦ꯫" "ꯀꯔꯤ ꯍꯥꯏꯕ?" "ꯃꯥꯅꯤ ꯁꯥꯔ, ꯃꯣꯏꯒꯤ ꯃꯆꯥ ꯄꯣꯛꯇꯦ꯫" "ꯌꯨꯝ ꯄꯥꯟꯕꯗꯤ ꯀꯌꯥꯝ ꯀꯨꯏꯔꯖꯥꯠꯅꯣ?" "ꯁꯥꯔ, ꯃꯣꯏꯅ ꯂꯩꯔꯛꯏꯁꯦ ꯑꯩꯈꯣꯏ ꯁꯤꯗꯩꯗ ꯆꯍꯤ 5, 6ꯀꯨꯝꯕ ꯁꯨꯔꯝꯕ ꯌꯥꯏ꯫" "ꯆꯍꯤ 5-6 ꯁꯨꯔꯕ ꯃꯌꯨꯝ ꯄꯥꯟꯕ ꯅꯨꯄꯥ ꯅꯨꯄꯤ ꯃꯆꯥ ꯌꯥꯎꯗꯕ?" "ꯃꯥꯅꯤ ꯁꯥꯔ, ꯃꯆꯥ ꯌꯥꯎꯗꯕ꯫ ꯗꯣꯛꯇꯔꯒꯥꯏꯗꯤ ꯌꯥꯝꯅ ꯌꯦꯡꯕꯅꯤ꯫ ꯍꯟꯗꯛꯇꯤ ꯃꯆꯥ ꯌꯥꯎꯔꯅꯤ ꯀꯥꯏꯅ꯫ ꯑꯩꯈꯣꯏꯅꯁꯨ ꯑꯁ, ꯏꯄꯥꯟꯗ ꯑꯩꯈꯣꯏ ꯀꯦꯁꯦꯠ ꯗꯥꯟꯁ ꯇꯧꯗꯣꯏꯅꯤ, ꯑꯩꯈꯣꯏ ꯇ꯭ꯔꯥꯟꯁꯖꯦꯟꯗꯔ ꯈꯔ ꯁꯤꯗꯩꯗ ꯂꯥꯡꯗꯣꯏꯅꯤ ꯀꯥꯏꯅ ꯈꯟꯗꯅ ꯂꯩꯖꯔꯤꯅꯦꯕ꯫" "ꯏꯕꯣꯝꯆꯥ, ꯑꯗꯨꯗꯤ ꯃꯐꯝ ꯑꯁꯤꯗ ꯑꯇꯣꯞꯄ ꯅꯨꯄꯥ ꯂꯥꯛꯄ, ꯍꯥꯏꯕꯗꯤ ꯁꯨꯔꯕꯂꯥꯒ ꯈꯪꯅ ꯆꯥꯟꯅꯕ ꯃꯤ ꯂꯥꯛꯄ ꯈꯣꯠꯄ?" "ꯁꯥꯔ, ꯃꯥꯗꯤ ꯑꯗꯨꯒꯨꯝꯕ ꯑꯃꯠꯇ ꯑꯩꯈꯣꯏ ꯎꯗꯕ꯫ ꯃꯥꯒꯤ ꯍꯥꯏꯕꯕꯨ ꯔꯤꯜꯁ ꯅꯝꯕ ꯑꯗꯨ ꯈꯛꯇꯅꯤ꯫ ꯁꯤꯒꯤ ꯃꯐꯝꯗꯗꯤ ꯑꯇꯣꯞꯄ ꯃꯣꯏ ꯃꯔꯤ ꯃꯇꯥ?" "ꯃꯔꯤ ꯃꯇꯥ ꯍꯥꯏꯕꯗꯤ ꯃꯥꯒꯤ ꯃꯃꯥ ꯃꯄꯥ, ꯍꯥꯏꯕꯗꯤ ꯅꯨꯄꯥꯁꯤꯒꯤ ꯃꯃꯥ ꯃꯄꯥ, ꯃꯈꯣꯏꯒꯤ ꯑꯦꯗ꯭ꯔꯦꯁ?" "ꯁꯥꯔ, ꯑꯗꯨꯗꯤ ꯊꯣꯏꯅꯗꯤ ꯈꯪꯗ꯭ꯔꯦ, ꯁꯥꯔ꯫ ꯁꯥꯔ, ꯕꯤꯀꯦꯟꯂꯥꯗꯤ ꯂꯣꯏꯅ ꯈꯪꯗꯧ ꯃꯥꯜꯂꯤ, ꯁꯥꯔ꯫" "ꯐꯔꯦ, ꯏꯕꯣꯝꯆꯥ꯫ ꯑꯗꯨꯒ ꯅꯪꯒꯤ ꯅꯝꯕꯔꯗꯨꯗꯁꯨ ꯑꯩꯈꯣꯏ ꯈꯪꯗꯕꯁꯤꯡ ꯍꯪꯉꯛꯀꯦ꯫ ꯌꯥꯅꯤꯌꯦ ꯁꯥꯔ, ꯑꯗꯨꯝ ꯍꯪꯕꯤꯔꯛꯑꯣ ꯁꯥꯔ꯫ ꯑꯗꯨꯒ ꯃꯐꯝ ꯑꯁꯤꯗ ꯃꯤ ꯑꯃ ꯍꯥꯠꯂꯝꯂꯤꯕꯅꯤ꯫ ꯃꯤ ꯑꯃ ꯍꯥꯠꯄ ꯍꯥꯏꯕꯁꯤ ꯃꯐꯝ ꯑꯁꯤꯗ ꯁꯛꯈꯪꯗꯕ ꯑꯃ ꯁꯣꯏꯗꯅ ꯂꯥꯛꯑꯝꯒꯗꯧꯔꯤꯕꯅꯤ꯫ ꯁꯛꯈꯪꯗꯕ ꯑꯃ ꯂꯥꯛꯄ ꯍꯥꯏꯕꯁꯤ ꯀꯅꯥꯒꯨꯝꯕ ꯈꯔꯗꯤ ꯁꯣꯏꯗꯅ ꯎꯔꯝꯒꯅꯤ꯫ ꯑꯗꯨꯕꯨ ꯃꯌꯥꯝꯅ ꯅꯤꯡꯁꯤꯡꯗꯕꯒꯤ ꯑꯣꯏꯔꯝꯒꯅꯤ꯫ ꯀꯩꯔꯣꯜ ꯂꯩꯀꯥꯏꯁꯤꯗ ꯂꯩꯕꯤꯔꯤꯕ ꯃꯌꯥꯝ ꯄꯨꯝꯅꯃꯛꯅ ꯅꯨꯃꯤꯠ ꯑꯁꯤꯗ, ꯉꯁꯤ ꯅꯣꯡꯃ ꯅꯤꯅꯤꯁꯤꯗ ꯁꯨꯔꯕꯂꯥꯒꯤ ꯌꯨꯝꯗ ꯆꯪꯈꯤꯕ ꯃꯤ, ꯑꯗꯨꯒ ꯀꯅꯥ ꯀꯅꯥ ꯂꯩꯕꯒꯦ ꯍꯥꯏꯕꯗꯨ ꯑꯩꯈꯣꯏꯗ ꯈꯪꯕ ꯂꯩꯔꯕꯗꯤ ꯍꯥꯏꯕꯤꯌꯨ꯫ ꯁꯥꯔ, ꯃꯣꯏꯒꯤꯁꯤ ꯁꯤꯗꯗꯤ ꯊꯣꯏꯅꯗꯤ ꯃꯤꯗꯤ ꯆꯪꯕꯗꯤ ꯂꯩꯇꯕꯅꯤ꯫ ꯃꯤ ꯆꯪꯕ ꯂꯩꯇ꯭ꯔꯒ ꯃꯁꯥ ꯃꯊꯟꯇ ꯊꯥꯡ ꯊꯤꯜꯂꯒ ꯁꯤꯖꯕ ꯑꯣꯏꯔꯕꯗꯤ ꯊꯥꯡꯁꯨ ꯃꯐꯝꯗ ꯂꯩꯐꯝ ꯊꯣꯛꯏ꯫ ꯑꯗꯨꯒ ꯀꯔꯤꯒꯤꯗꯃꯛꯇ ꯃꯥ ꯃꯁꯥ ꯃꯊꯟꯇ ꯊꯥꯡꯅꯗꯤ ꯊꯤꯜꯂꯒ ꯁꯤꯒꯅꯤ? ꯃꯤ ꯃꯊꯟꯇ ꯊꯥꯡꯅ ꯊꯤꯟꯕ ꯍꯥꯏꯁꯦ ꯄꯨꯛꯇ ꯑꯃꯨꯛꯈꯛ ꯊꯤꯟꯕ ꯌꯥꯏ꯫ ꯑꯗꯨꯕꯨ ꯑꯁꯨꯛ ꯊꯤꯅ ꯐꯤꯕꯝ ꯑꯁꯤ ꯁꯣꯛꯂꯤꯕꯁꯤꯅꯗꯤ ꯃꯁꯥꯅ ꯊꯤꯟꯕ ꯑꯣꯏꯔꯣꯏ, ꯃꯤꯅ ꯊꯤꯟꯕ ꯑꯣꯏꯒꯗꯧꯔꯤꯕꯅꯤ꯫ ꯑꯗꯨꯅ ꯃꯌꯥꯝꯅ ꯈꯪꯕ ꯋꯥꯐꯝꯁꯤꯡ ꯑꯩꯈꯣꯏꯗ ꯁꯤꯌꯔ ꯇꯧꯕꯤꯌꯨ꯫ ꯃꯥꯒꯤ ꯃꯄꯨꯔꯣꯏꯕꯁꯨ ꯃꯐꯝꯁꯤ ꯂꯥꯛꯑ ꯑꯩꯈꯣꯏ ꯎꯅꯖꯒꯦ꯫ ꯑꯗꯨꯒ ꯃꯐꯝ ꯑꯁꯤꯗꯒꯤ ꯍꯛꯆꯥꯡ ꯑꯁꯤ ꯄꯨꯔꯒ ꯑꯩꯈꯣꯏ ꯄꯣꯁꯃꯣꯔꯇꯦꯝ ꯇꯧꯔ ꯃꯇꯨꯡꯗ ꯏꯃꯨꯡ ꯃꯅꯨꯡꯗ ꯑꯃꯨꯛ ꯁꯤꯟꯅꯖꯒꯦ꯫ ꯋꯥꯔꯤ ꯑꯁꯤꯒꯤ ꯃꯈꯥ ꯍꯌꯦꯡ ꯑꯃꯨꯛ ꯇꯥꯕꯤꯔꯁꯤ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯍꯨꯠꯊꯅꯕ꯫ ꯀꯟꯕꯤꯅꯕ꯫ Thank you, sir. Welcome. ꯍꯨꯠꯊꯅꯕ, ꯀꯟꯕꯤꯅꯕ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯍꯟꯅ ꯍꯟꯅ ꯊꯥꯒꯠꯆꯔꯤ꯫ ꯉꯁꯤꯒꯤ ꯏꯟꯁꯄꯦꯛꯇꯔ ꯇꯌꯥꯏ 1266ꯁꯨꯕ ꯇꯥꯡꯀꯛꯇ ꯈꯣꯡꯊꯥꯡ ꯑꯃ꯫ ꯑꯍꯥꯟꯕ ꯇꯥꯡꯀꯛ ꯇꯥꯕꯤꯔꯦ꯫ ꯉꯁꯤꯒꯤ ꯇꯥꯡꯀꯛ ꯀꯝꯗꯧꯕꯤꯕꯒꯦ? ꯇꯥꯕꯤꯔꯤꯕꯁꯤꯡꯅ ꯄꯤꯕꯤꯔꯛꯄ ꯀꯣꯃꯦꯟ ꯃꯆꯥ ꯑꯃꯅꯤꯗꯪ ꯄꯥꯖꯒꯦ꯫ ꯁꯟꯗꯣꯛꯆꯔꯤꯕ ꯊꯧꯔꯝ 90.0 ꯋꯥꯍꯣꯡ ꯔꯦꯗꯤꯑꯣ, ꯃꯅꯤꯄꯨꯔꯗ ꯏꯅꯧ ꯅꯧꯅ ꯁꯥꯐꯣꯡꯂꯛꯂꯤꯕ ꯑꯁꯤꯒꯨꯝꯕ ꯔꯦꯗꯤꯑꯣ ꯆꯦꯅꯦꯜꯁꯤꯗ ꯁꯟꯗꯣꯛꯆꯕ ꯊꯧꯔꯝꯅꯤ꯫ ꯂꯣꯏꯅꯅ ꯉꯁꯤꯒꯤ ꯃꯤꯌꯥꯝꯅ ꯄꯤꯕꯤꯔꯛꯄ ꯐꯤꯗꯕꯦꯛ ꯀꯣꯃꯦꯟ ꯃꯆꯥ ꯑꯃꯅꯤ ꯄꯥꯖꯒꯦ꯫ ꯍꯟꯅ ꯍꯟꯅ ꯊꯥꯒꯠꯆꯔꯤ ꯊꯧꯔꯝꯁꯤꯗ ꯌꯥꯎꯕꯤꯔꯤꯕ ꯄꯨꯝꯅꯃꯛ ꯇꯥꯕꯤꯔꯤꯕꯁꯤꯡ, ꯑꯥꯏꯁꯀꯣꯝꯗ ꯌꯦꯡꯕꯤꯔꯤꯕ, ꯇꯣꯉꯥꯟ ꯇꯣꯉꯥꯟꯕ ꯄ꯭ꯂꯦꯠꯐꯣꯝꯁꯤꯡꯗ ꯇꯥꯕꯤꯔꯤꯕꯁꯤꯡ ꯄꯨꯝꯅꯃꯛ꯫ ꯁꯕꯤꯔ ꯃꯥꯏꯕꯝ ꯊꯥꯒꯠꯆꯔꯤ ꯍꯟꯅ ꯍꯟꯅ꯫ ꯏꯃꯥ ꯕꯦꯃꯣꯂꯥ ꯀꯣꯟꯁꯝ ꯊꯥꯒꯠꯆꯔꯤ, ꯋꯥꯔꯤ ꯐꯖꯩꯅ ꯇꯥꯛꯄꯤꯔꯛꯄ꯫ ꯁꯔ ꯖꯌꯟꯇ ꯀꯨꯃꯥꯔ ꯊꯥꯒꯠꯆꯔꯤ, ꯇꯥꯅ ꯇꯥꯅ ꯂꯣꯏꯈ꯭ꯔꯦ ꯇꯥꯛꯄꯤꯔꯦ꯫ ꯊꯥꯒꯠꯆꯔꯤ ꯔꯣꯍꯤꯌꯥ ꯁꯔꯃ, ꯌꯥꯝ ꯅꯨꯡꯉꯥꯏꯈ꯭ꯔꯦꯅ ꯇꯥꯛꯄꯤꯔꯦ, thank you so much꯫ ꯂꯥꯏꯁ꯭ꯔꯝ ꯗꯌꯥꯅꯤꯙꯤ, ꯏꯃꯥ ꯗꯌꯥꯅꯤꯙꯤ ꯊꯥꯒꯠꯆꯔꯤ꯫ ꯏꯆꯥꯅ ꯄꯨꯊꯣꯔꯛꯄ ꯋꯥꯔꯤ ꯌꯥꯝꯅ ꯐꯖꯩꯅ ꯇꯥꯛꯄꯤꯔꯛꯄ ꯊꯥꯒꯠꯆꯔꯤ꯫ ꯇ꯭ꯔꯤꯂꯣꯛꯆꯥꯟ ꯊꯥꯒꯠꯆꯔꯤ꯫ ꯊꯨꯛ ꯂꯥꯎꯕ꯭ꯔꯥ ꯍꯥꯏꯕꯗꯨꯅꯤ꯫ ꯊꯥꯒꯠꯆꯔꯤ ꯍꯟꯅ ꯍꯟꯅ꯫ ꯁꯣꯔꯣꯛꯈꯥꯏꯕꯝ ꯁꯨꯃꯤꯂꯥ ꯂꯩꯃ, ꯋꯥꯔꯤ ꯌꯥꯝꯅ ꯅꯨꯡꯉꯥꯏ, ꯃꯈꯥ ꯈꯧꯔꯥꯡꯅ ꯉꯥꯏꯖꯔꯝꯃꯤ, ꯉꯥꯏꯖꯔꯝꯒꯦꯅ ꯇꯥꯛꯄꯤꯔꯦ, ꯊꯥꯒꯠꯆꯔꯤ꯫ ꯏꯟꯗꯣ ꯑꯣꯏꯅꯥꯝ ꯊꯥꯒꯠꯆꯔꯤ, ꯂꯨꯁꯤ ꯑꯆꯣꯝ ꯊꯥꯒꯠꯆꯔꯤ, ꯏꯃꯥ ꯕꯤꯃꯂꯥ ꯀꯣꯟꯁꯝ, ꯀꯥꯡꯖꯝ ꯊꯣꯏꯕ ꯊꯥꯒꯠꯆꯔꯤ ꯁꯥꯔ, ꯂꯥꯏꯚ ꯌꯥꯎꯕꯤꯔꯝꯕ, thank you so much꯫ ꯕ꯭ꯔꯖꯦꯁꯣꯔꯤ ꯇꯈꯦꯜ ꯆꯪꯕꯝ ꯊꯥꯒꯠꯆꯔꯤ, ꯋꯥꯔꯤꯁꯤ ꯌꯥꯝꯅ ꯐꯖꯩꯅ ꯇꯥꯛꯄꯤꯔꯛꯄ꯫ ꯏꯕꯦꯝꯃ ꯅꯤꯡꯊꯧꯈꯣꯡ ꯊꯥꯒꯠꯆꯔꯤ, ꯑꯁꯤꯒꯤ ꯋꯥꯔꯤ ꯑꯁꯤꯒꯤꯗꯃꯛ ꯀꯣꯃꯦꯟ ꯄꯤꯕꯤꯔꯛꯄ꯫ ꯍꯦꯂꯦꯟ ꯌꯨꯝꯈꯥꯏꯕꯝ ꯃꯣꯏꯔꯥꯡ ꯈꯨꯅꯧ ꯊꯥꯒꯠꯆꯔꯤ, ꯑꯁꯤꯒꯤ ꯏꯄꯤꯁꯣꯗ ꯋꯥꯔꯤ ꯇꯥꯡꯀꯛ ꯌꯥꯝꯅ ꯐꯖꯩꯅ ꯇꯥꯛꯄꯤꯔꯦ, thank you so much꯫ ꯊꯥꯒꯠꯄꯤꯔꯕꯅꯤ, ꯍꯔꯥꯎꯖꯔꯦ꯫ ꯁꯒꯣꯜꯁꯦꯝ ꯕꯤꯒ꯭ꯌꯥꯔꯥꯅꯤ ꯊꯥꯒꯠꯆꯔꯤ, ꯋꯥꯔꯤ ꯌꯥꯝ ꯅꯨꯡꯉꯥꯏ, ꯍꯌꯦꯡ ꯉꯥꯏꯖꯔꯝꯒꯦꯅ ꯇꯥꯛꯄꯤꯔꯦ, ꯊꯥꯒꯠꯆꯔꯤ꯫ ꯁꯕꯤꯔ ꯊꯥꯒꯠꯆꯔꯤ, ꯂꯨꯝꯃꯒ ꯇꯥꯕ ꯊꯣꯛꯄꯤꯔꯣꯅ ꯀꯧꯔꯤ꯫ ꯁꯥꯔ ꯖꯌꯟꯇ, ꯑꯩꯗꯤ ꯁꯤꯅꯦꯃꯥꯗꯧꯅ ꯁꯨꯝ ꯎꯔꯛꯑꯦꯅ꯫ ꯃꯤꯠꯇ ꯎꯅꯅꯕ ꯁꯥꯟꯅꯕꯅꯤ, ꯏꯟꯁꯄꯦꯛꯇꯔ ꯇꯌꯥꯏꯗꯤ ꯐꯤꯂꯝꯗꯧꯅ ꯎꯕ ꯍꯥꯏꯕ ꯇꯥꯔꯦ, ꯃꯌꯥꯝꯒꯤ ꯃꯤꯠꯇ ꯎꯅꯅꯕ ꯍꯥꯏꯕ ꯇꯥꯔꯦ꯫ ꯊꯥꯒꯠꯆꯔꯤ ꯁꯣꯃꯣꯂꯥ ꯇꯤꯡꯉꯣꯝ, ꯁꯥꯔ ꯊꯥꯒꯠꯆꯔꯤ, ꯋꯥꯔꯤ ꯃꯈꯥ ꯍꯌꯦꯡ ꯉꯥꯏꯖꯔꯤꯅ꯫ ꯍꯣꯏ, ꯋꯥꯔꯤ ꯌꯥꯝꯅ ꯁꯥꯡꯕ ꯋꯥꯔꯤ ꯇꯥꯡꯀꯛ ꯑꯃꯗꯤ ꯅꯠꯇꯦ, ꯑꯗꯨꯒ ꯌꯦꯡꯃꯤꯟꯅꯁꯤ꯫ ꯊꯥꯒꯠꯆꯔꯤ ꯈꯨꯔꯥꯏꯖꯝ ꯑꯦꯃꯤ, ꯚꯦꯔꯤ ꯅꯥꯏꯁ ꯁ꯭ꯇꯣꯔꯤꯅ ꯇꯥꯛꯄꯤꯔꯛꯄ꯫ ꯏꯆꯝ ꯆꯝꯕ ꯏꯃꯨꯡ ꯃꯅꯨꯡꯒꯤ ꯋꯥꯔꯤ ꯑꯃꯗꯒꯤ ꯊꯣꯛꯄꯅꯤ, ꯑꯗꯣ ꯋꯥꯔꯤꯁꯦ ꯑꯁꯦꯡꯕ ꯊꯧꯗꯣꯛꯅꯤ꯫ ꯑꯗꯨꯒ ꯊꯥꯒꯠꯆꯔꯤ ꯕꯁꯟꯇ ꯂꯥꯏꯁ꯭ꯔꯝ, ꯋꯥꯔꯤꯁꯦ ꯃꯀꯣꯛꯇꯒꯤ ꯇꯥꯍꯧꯗ꯭ꯔꯦ꯫ ꯍꯣꯏ, ꯃꯀꯣꯛ ꯇꯥꯕꯤꯔꯒꯗꯤ ꯑꯃꯨꯛ ꯍꯦꯟꯅ ꯅꯨꯡꯉꯥꯏꯅꯤ꯫ ꯏꯃꯥ ꯃꯅꯤꯇꯣꯝꯕꯤ ꯑꯁꯦꯝ, ꯊꯥꯒꯠꯆꯔꯤ꯫ ꯃꯈꯥ ꯉꯥꯏꯖꯔꯤꯅ ꯇꯥꯛꯄꯤꯔꯛꯄ꯫ ꯃꯦꯗꯥꯝ ꯕꯤꯅꯣꯗꯤꯅꯤ, ꯑꯁꯤꯒꯤ ꯑꯅꯧꯕ ꯋꯥꯔꯤ ꯈꯣꯡꯊꯥꯡ ꯑꯃ ꯂꯥꯏꯚ ꯌꯥꯎꯖꯔꯤ, ꯌꯥꯝ ꯅꯨꯡꯉꯥꯏꯖꯩꯅ ꯇꯥꯛꯄꯤꯔꯛꯄ꯫ ꯂꯥꯏꯁ꯭ꯔꯝ ꯔꯥꯙꯥ, ꯊꯥꯒꯠꯆꯔꯤ, ꯌꯥꯝꯅ ꯅꯨꯡꯉꯥꯏꯇꯦ ꯁꯨꯔꯕꯂꯥ, ꯀꯅꯥꯅ ꯍꯥꯠꯄ ꯑꯣꯏꯗꯣꯏꯅꯣ? ꯃꯈꯥ ꯉꯥꯏꯖꯔꯤꯅ ꯇꯥꯛꯄꯤꯔꯛꯏ꯫ ꯌꯥꯝꯅ ꯐꯖꯩ ꯋꯥꯔꯤꯁꯤ꯫ ꯋꯥꯔꯤꯁꯤꯗꯒꯤ ꯑꯩꯈꯣꯏ ꯄꯔꯥ ꯑꯃ ꯇꯝꯕ ꯌꯥꯏ, ꯑꯗꯨꯅ ꯋꯥꯔꯤꯁꯤ ꯍꯧꯖꯤꯛꯐꯥꯎꯗꯤ ꯂꯣꯏꯗ꯭ꯔꯤꯕꯅꯤꯅ ꯍꯧꯖꯤꯛ ꯍꯥꯏꯗꯣꯛꯄ ꯌꯥꯗ꯭ꯔꯤ꯫ ꯄꯔꯥ ꯑꯃꯗꯤ ꯃꯦꯁꯦꯖ ꯑꯃꯗꯤ ꯑꯣꯏꯗꯣꯏꯅꯤ, ꯏꯃꯨꯡ ꯃꯅꯨꯡꯗ ꯊꯣꯛꯄ ꯑꯁꯦꯡꯕ ꯋꯥꯔꯤꯅꯤ꯫ ꯑꯗꯨꯅ thank you so much, Abir. Lalita ꯅꯥꯎꯃꯩꯔꯥꯛꯄꯝ, ꯁꯥꯔ ꯖꯦꯝꯁ, ꯉꯁꯤ ꯋꯥꯔꯤ ꯌꯥꯝꯅ ꯐꯖꯩ, ꯈꯧꯔꯥꯡꯅ ꯉꯥꯏꯖꯔꯤ ꯃꯈꯥ꯫ ꯗꯥꯏꯂꯣꯛ ꯐꯖꯩꯅ ꯇꯥꯛꯄꯤꯔꯛꯏ, ꯊꯥꯒꯠꯆꯔꯤ꯫ Thank you so much. Indo Oinam, ꯁꯥꯔ ꯖꯌꯟꯇ, ꯁꯟꯖꯣꯏ ꯄꯥꯡꯉꯝꯕꯝ, ꯕꯤꯃꯣꯂꯥ ꯀꯣꯟꯁꯝ, ꯅꯥꯝꯆꯤꯂꯤꯌꯨ ꯒꯣꯟꯃꯩ, ꯁꯤꯒꯤ ꯋꯥꯔꯤ ꯇꯥꯡꯀꯛ ꯌꯥꯝꯅ ꯐꯖꯩ, ꯑꯗꯨꯕꯨ ꯀꯤꯕ ꯑꯃꯗꯤ ꯐꯥꯎꯏ, ꯁꯥꯔ꯫ ꯃꯇꯝ ꯄꯨꯝꯅꯃꯛꯇ ꯑꯅꯥ ꯑꯌꯦꯛ ꯌꯥꯎꯗꯕ ꯑꯣꯏꯕꯤꯌꯨ꯫ ꯍꯣꯏ, ꯋꯥꯔꯤꯁꯤꯒꯤ ꯇꯥꯡꯀꯛ ꯃꯇꯥꯡꯗꯨꯅꯅꯤ ꯍꯥꯏꯇꯥꯔꯦ꯫ ꯅꯨꯄꯤ ꯑꯃꯅ ꯊꯕꯛ ꯏꯪꯈꯥꯡ ꯇꯧꯗꯨꯅ ꯌꯨꯝꯗ ꯂꯩꯖꯕ, ꯃꯄꯨꯔꯣꯏꯕꯅ ꯁꯤꯐꯥꯏ ꯑꯣꯏꯕ ꯆꯠꯈꯤꯕ, ꯑꯁꯤ ꯃꯌꯥꯝ ꯌꯥꯎꯔꯤꯕꯅꯦꯕ꯫ ꯑꯩꯈꯣꯏ ꯁꯤꯗꯒꯤꯁꯨ ꯁꯤꯐꯥꯏ ꯑꯣꯏꯕ ꯃꯌꯥꯝ ꯑꯃ, ꯁꯤꯐꯥꯏ ꯊꯅꯥ ꯍꯥꯏꯇꯥꯔꯦ, ꯁꯤꯐꯥꯏ ꯍꯥꯏꯁꯤꯅꯤ ꯂꯣꯟꯁꯦ, ꯊꯅꯥ ꯑꯥꯔꯃꯤ ꯑꯣꯏꯕ ꯑꯗꯨꯝ ꯌꯥꯎꯏ, ꯌꯨꯝ ꯊꯥꯗꯣꯛꯑꯝꯃꯒ ꯆꯠꯈꯤꯕ꯫ ꯑꯗꯨꯒ ꯌꯨꯝꯗ ꯂꯩꯍꯧꯔꯤꯕꯁꯤꯡꯗꯨꯗ ꯈꯨꯗꯣꯡꯊꯤꯕ ꯊꯣꯛꯄ ꯊꯧꯗꯣꯛ ꯃꯆꯥ ꯑꯃ ꯍꯥꯏꯇꯥꯔꯦ꯫ ꯑꯗꯨ ꯂꯣꯏꯅꯃꯛ ꯁꯤꯐꯥꯏ ꯑꯣꯏꯕꯒꯤ ꯅꯨꯄꯤꯁꯤꯡ ꯂꯩꯍꯧꯔꯤꯁꯤꯡꯗꯣ ꯑꯗꯨꯃꯥꯏꯅ ꯇꯧꯏ ꯍꯥꯏꯖꯕꯗꯤ ꯅꯠꯇꯦ, ꯋꯥꯔꯤꯗ ꯊꯣꯛꯄꯒꯤ ꯋꯥꯔꯤꯅꯤ꯫ ꯑꯗꯨꯅ ꯊꯥꯒꯠꯆꯔꯤ ꯁꯥꯔ ꯖꯌꯟꯇ, ꯍꯟꯅ ꯍꯟꯅ ꯊꯥꯒꯠꯆꯔꯤ꯫ Thank you so much. ꯑꯗꯨꯒ ꯐꯦꯁꯕꯨꯛ ꯂꯥꯏꯚꯇ ꯂꯩꯕꯤꯔꯤꯕꯁꯤꯡꯕꯨꯁꯨ ꯍꯟꯅ ꯍꯟꯅ ꯊꯥꯒꯠꯆꯔꯤ꯫ ꯁꯤꯒꯤ ꯇꯥꯡꯀꯛꯇ ꯌꯥꯎꯕꯤꯔꯤꯕꯁꯤꯡ, thank you so much. ꯑꯗꯨꯒ ꯁꯟꯗꯣꯛꯆꯔꯤꯕ ꯊꯧꯔꯝ 90.0 ꯋꯥꯍꯣꯡ ꯔꯦꯗꯤꯑꯣꯒꯤ ꯊꯧꯔꯝ ꯃꯇꯥꯡ ꯑꯁꯤꯗ ꯂꯣꯏꯁꯤꯟꯖꯕꯒꯤ ꯄꯨꯡꯐꯝ ꯄꯨꯡꯖꯥꯗꯨ ꯌꯧꯁꯤꯜꯂꯛꯂꯦ꯫ ꯂꯣꯏꯅꯅ ꯉꯁꯤꯒꯤ ꯊꯧꯔꯝ ꯑꯁꯤꯒꯤ ꯇꯥꯡꯀꯛ ꯑꯁꯤꯗ ꯌꯥꯎꯕꯤꯔꯤꯕ ꯄꯨꯝꯅꯃꯛꯄꯨ ꯍꯟꯅ ꯍꯟꯅ ꯊꯥꯒꯠꯆꯔꯤ꯫ ꯍꯌꯦꯡ ꯋꯥꯔꯤ ꯑꯁꯤꯒꯤ ꯑꯅꯤꯁꯨꯕ ꯁꯔꯨꯛ ꯑꯃꯨꯛ ꯄꯨꯗꯨꯅ ꯂꯥꯛꯆꯒꯦ꯫ ꯍꯟꯅ ꯍꯟꯅ ꯊꯥꯒꯠꯆꯔꯤ꯫ ꯍꯤꯖꯝ ꯁꯔꯣꯖꯥ, ꯁꯀꯨꯟꯇꯂꯥ ꯃꯥꯏꯕꯝ, ꯊꯥꯒꯠꯆꯔꯤ꯫ ꯌꯥꯎꯕꯤꯔꯤꯕ ꯏꯕꯦꯝꯍꯟ ꯗꯦꯕꯤ ꯅꯤꯡꯊꯧꯈꯣꯡ, ꯁꯥꯔ ꯖꯌꯟꯇ, ꯃꯤꯡ ꯄꯟꯕꯗ ꯆꯤꯊꯖꯕ ꯌꯥꯎꯔꯁꯨ ꯉꯥꯛꯄꯤꯒꯅꯤ꯫ ꯐꯕ ꯌꯥꯏꯐꯕ ꯑꯣꯏꯃꯤꯟꯅꯁꯤ꯫ ꯋꯥꯔꯤꯁꯤꯒꯤ ꯃꯈꯥ ꯑꯃꯨꯛ ꯍꯟꯅ ꯍꯌꯦꯡ ꯄꯨꯗꯨꯅ ꯂꯥꯛꯆꯒꯦ꯫ ꯉꯁꯤꯒꯤꯗꯤ ꯃꯇꯥꯡ ꯑꯁꯤꯗ ꯂꯣꯏꯁꯤꯟꯖꯕꯒꯤ ꯇꯥꯟꯖꯥꯗꯨ ꯂꯧꯖꯔꯤ꯫ 90.0 ꯋꯥꯍꯨꯡ ꯔꯦꯗꯤꯑꯣꯒꯤ ꯊꯧꯔꯝꯗꯤ ꯄꯨꯡꯐꯝ ꯑꯁꯤꯗꯒꯤ ꯂꯣꯏꯁꯤꯟꯖꯔꯒ ꯍꯌꯦꯡ ꯑꯃꯨꯛ ꯑꯌꯨꯛꯀꯤ ꯄꯨꯡ 8:30ꯗꯒꯤ ꯑꯃꯨꯛ ꯂꯥꯟꯊꯣꯛꯆꯕ ꯍꯧꯖꯒꯅꯤ꯫ ꯑꯗꯨꯕꯨ ꯁꯟꯗꯣꯛꯆꯔꯤꯕ ꯑꯥꯏꯁꯀꯣꯝꯗ ꯌꯥꯎꯔꯤꯕ ꯗꯥꯏꯃꯟ ꯇꯤꯚꯤ ꯃꯈꯥ ꯇꯥꯅ ꯑꯗꯨꯃꯛ ꯊꯧꯔꯝ ꯁꯟꯗꯣꯛꯆꯈꯤꯒꯅꯤ ꯂꯦꯞꯄ ꯂꯩꯇꯅ꯫ ꯑꯐꯕ ꯌꯥꯏꯐꯕ ꯑꯣꯏꯃꯤꯟꯅꯔꯁꯤ꯫ ꯁꯅꯥ ꯂꯩꯄꯥꯛ, ꯏꯔꯩꯄꯥꯛ, ꯀꯪꯂꯩꯄꯥꯛ ꯃꯇꯝ ꯄꯨꯝꯅꯃꯛꯇ ꯌꯥꯏꯐꯕ ꯑꯐꯕ ꯑꯣꯏꯔꯁꯅꯨ꯫ ꯏꯃꯥ ꯂꯩꯄꯥꯛ ꯀꯪꯂꯩꯄꯥꯛꯅ ꯌꯥꯏꯐꯔꯦ, ꯌꯥꯏꯐꯔꯦ, ꯃꯇꯝ ꯄꯨꯝꯅꯃꯛꯇ ꯌꯥꯏꯐꯔꯦ꯫ ꯈꯨꯔꯨꯝꯖꯔꯤ꯫